ꯆꯠꯂꯒꯨꯝꯁꯦ꯫ ꯑꯁꯤꯁꯨ ꯏꯇꯩꯃ, ꯑꯗꯨꯃꯥꯏ ꯈꯟꯕꯤꯅꯨ꯫ ꯀꯅꯥꯒꯤ ꯏꯇꯩꯃ? ꯂꯤꯁꯤꯡ, ꯌꯥꯏꯅꯨꯗꯤ, ꯌꯥꯏꯅꯨꯗꯤ, ꯈꯨꯝꯃꯣ, ꯈꯨꯝꯃꯣ! ꯌꯥꯏꯅꯨꯗꯤ! ꯌꯥꯏꯅꯨ! ꯑꯍꯥꯟꯕꯃꯛꯇꯗ ꯗꯥꯏꯃꯟ ꯔꯦꯗꯤꯑꯣꯒꯤ ꯆꯦꯅꯦꯜ ꯑꯁꯤꯒꯤ ꯌꯥꯝꯅ ꯑꯈꯟꯅꯕ ꯊꯧꯔꯝ ꯑꯃꯈꯛꯅꯤ꯫ ꯉꯁꯤꯒꯤ ꯊꯧꯔꯝ ꯑꯁꯤꯗ ꯃꯤꯠꯌꯦꯡ ꯇꯥꯕꯤꯔꯤꯕ ꯂꯣꯏꯅꯅ ꯇꯥꯕꯤꯔꯤꯕ ꯈꯨꯗꯤꯡꯃꯛ ꯖꯦꯝꯁ ꯁꯥꯏꯈ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯒꯤ ꯊꯧꯔꯝ ꯑꯁꯤ ꯐꯤꯜꯝ ꯑꯩꯈꯣꯏꯒꯤ ꯃꯤꯌꯥꯝꯅ ꯍꯦꯟꯅ ꯃꯇꯝ ꯀꯌꯥꯗꯒꯤ ꯉꯥꯏꯅꯗꯨꯅ ꯂꯥꯛꯂꯕ ꯐꯤꯜꯝ ꯑꯃꯈꯛꯅꯤ, ꯍꯤꯌꯥꯏꯅꯨ꯫ ꯐꯤꯜꯝ ꯑꯁꯤꯒꯤ ꯑꯈꯟꯅꯕ ꯑꯩꯈꯣꯏꯒꯤ ꯃꯇꯥꯡꯗ ꯑꯩꯈꯣꯏꯒꯤ ꯄ꯭ꯔꯤꯃꯤꯌꯔ ꯁꯣ ꯑꯁꯤ ꯂꯥꯛꯂꯤꯕ ꯅꯣꯕꯦꯝꯕꯔꯒꯤ ꯇꯥꯡ 28ꯗ MSFDSꯇ ꯊꯧꯔꯝ ꯑꯁꯤ ꯑꯩꯈꯣꯏꯒꯤ ꯄ꯭ꯔꯤꯃꯤꯌꯔ ꯁꯣ ꯑꯃ ꯄꯥꯡꯊꯣꯛꯀꯗꯧꯔꯦ꯫ ꯅꯣꯡꯃꯥꯏꯖꯤꯡ ꯅꯨꯃꯤꯠꯅꯤ꯫ ꯃꯤꯌꯥꯝꯅ ꯍꯥꯏꯔꯤꯕꯁꯤ ꯄꯨꯡ 11:30 ꯑꯗꯨꯒ ꯄꯨꯡ 4:30ꯗ ꯌꯦꯡꯕꯒꯤ ꯈꯨꯗꯣꯡꯆꯥꯕꯁꯨ ꯂꯩ꯫ ꯀꯣꯔꯣꯅꯥꯒꯤ ꯋꯥꯅꯔꯕ ꯃꯇꯝꯁꯤꯗ ꯑꯩꯈꯣꯏꯒꯤ ꯐꯤꯜꯝꯁꯤ ꯃꯤꯌꯥꯝꯗꯒꯤ ꯇꯥꯟꯊꯣꯛꯂꯕ ꯃꯇꯝꯗ ꯀꯔꯝꯕ ꯃꯇꯝꯗ ꯍꯣꯜꯗ ꯁꯤꯅꯦꯃꯥ ꯑꯁꯤ ꯌꯦꯡꯒꯗꯒꯦ ꯍꯥꯏꯕꯒꯤ ꯃꯤꯌꯥꯝꯅ ꯂꯥꯡꯇꯛꯅꯔꯤꯉꯩ ꯃꯔꯛ ꯑꯁꯤꯗ ꯍꯥꯏꯔꯤꯕ ꯍꯤꯌꯥꯏꯅꯨ ꯍꯥꯏꯔꯤꯕ ꯐꯤꯜꯝ ꯑꯁꯤ ꯑꯩꯈꯣꯏꯒꯤ ꯄ꯭ꯔꯤꯃꯤꯌꯔ ꯇꯧꯒꯗꯧꯔꯦ꯫ ꯂꯣꯏꯅꯅ ꯑꯩꯈꯣꯏꯒꯤ ꯉꯁꯤꯒꯤ ꯗꯥꯏꯃꯟ ꯔꯦꯗꯤꯑꯣꯒꯤ ꯁ꯭ꯇꯨꯗꯤꯑꯣꯗ ꯂꯦꯡꯁꯤꯟꯕꯤꯗꯨꯅ ꯗꯤꯔꯦꯛꯇꯔ ꯑꯩꯈꯣꯏꯒꯤ ꯊꯣꯏꯗꯣꯛ ꯍꯦꯟꯗꯣꯛꯅ ꯃꯤꯌꯥꯝꯅ ꯃꯁꯛ ꯈꯪꯅꯔꯕ ꯂꯝꯗꯝ ꯑꯁꯤꯒꯤ ꯗꯤꯔꯦꯛꯇꯔ ꯑꯣꯏꯕꯤꯔꯤꯕ ꯐꯤꯜꯝ ꯑꯁꯤꯒꯤꯁꯨ, ꯑꯗꯨꯒ ꯇꯣꯉꯥꯟ ꯇꯣꯉꯥꯟꯕ ꯃꯤꯌꯥꯝꯅ ꯎꯕꯤꯔꯛꯂꯕ ꯃꯤꯡ ꯄꯟꯖꯕꯗ ꯍꯦꯛ ꯈꯪꯂꯒꯗꯕ ꯑꯩꯈꯣꯏꯒꯤ ꯒ꯭ꯌꯥꯅꯟ ꯂꯦꯡꯁꯤꯟꯕꯤꯗꯨꯅ ꯂꯩꯔꯦ꯫ ꯑꯗꯨꯒ ꯒ꯭ꯌꯥꯅꯟ, thank you so much ꯉꯁꯤꯒꯤ ꯁꯣ ꯑꯁꯤꯗ ꯂꯦꯡꯁꯤꯟꯕꯤꯕ ꯑꯁꯤꯒꯤꯗꯃꯛ꯫ ꯑꯗꯨꯒ ꯒ꯭ꯌꯥꯅꯟꯒꯤ ꯍꯦꯛ ꯅꯥꯀꯟꯗ ꯊꯪꯅꯕꯗ ꯑꯩꯈꯣꯏꯒꯤ ꯐꯝꯕꯤꯔꯦ ꯖꯦꯛꯁꯟ, ꯖꯦꯛꯁꯟ ꯇꯔꯥꯝꯅ ꯑꯣꯛꯆꯔꯤ꯫ ꯂꯣꯏꯅꯅ ꯃꯁꯤꯒꯤ ꯃꯊꯪꯗ ꯑꯩꯈꯣꯏꯒꯤ ꯕꯤꯟꯗꯤꯌꯥ ꯃꯣꯏꯔꯥꯡꯊꯦꯝ ꯂꯦꯡꯁꯤꯟꯕꯤꯗꯨꯅ ꯂꯩꯔꯦ꯫ ꯃꯁꯤꯒꯤ ꯃꯊꯪꯗ ꯑꯩꯈꯣꯏꯒꯤ ꯄꯥꯏꯂꯣꯠ, ꯑꯗꯨꯒ ꯃꯌꯥꯝꯅ ꯍꯦꯟꯅ ꯈꯪꯅꯕꯤꯔꯕ, ꯑꯗꯨꯒ ꯑꯩꯈꯣꯏꯒꯤ ꯖꯦꯅꯦꯚꯤꯌꯥꯗꯤ ꯉꯁꯤꯒꯤ ꯊꯧꯔꯝꯁꯤꯗ ꯀꯩꯅꯣꯗꯤ ꯉꯝꯈꯤꯗ꯭ꯔꯦ, ꯑꯗꯨꯕꯨ ꯃꯁꯤꯒꯤ ꯃꯊꯪꯗ ꯑꯩꯈꯣꯏ ꯄ꯭ꯔꯣꯗ꯭ꯌꯨꯁꯔ ꯑꯣꯏꯕꯤꯔꯤꯕ ꯌꯨꯊ ꯑꯦꯛꯁꯄ꯭ꯂꯣꯔ TVꯒꯤ ꯅꯨꯡꯁꯤꯔꯕ ꯑꯩꯈꯣꯏꯒꯤ ꯏꯅꯥꯎ ꯁꯟꯇꯣꯁ ꯁꯔꯃꯁꯨ ꯂꯦꯡꯁꯤꯟꯕꯤꯗꯨꯅ ꯂꯩꯔꯦ꯫ So, thank you so much. ꯉꯁꯤꯒꯤ ꯌꯥꯝꯅ ꯅꯨꯡꯉꯥꯏꯔꯕ, ꯃꯤꯌꯥꯝꯅ ꯉꯁꯤꯗꯒꯤ ꯃꯇꯝ ꯈꯔꯒꯤ ꯃꯃꯥꯡꯗ ꯑꯩꯈꯣꯏ ꯇꯤꯖꯔꯁꯤ ꯎꯈ꯭ꯔꯕꯅꯤ, ꯑꯩꯈꯣꯏ ꯇ꯭ꯔꯦꯂꯔ ꯇꯣꯉꯥꯟ ꯇꯣꯉꯥꯟꯕ ꯀꯌꯥ꯫ ꯐꯤꯜꯝꯁꯤ ꯍꯣꯔꯔ ꯑꯣꯏꯒꯗ꯭ꯔꯥ, ꯀꯔꯤ ꯑꯣꯏꯗꯣꯏꯅꯣ ꯃꯌꯥꯝꯁꯦ ꯈꯪꯕ ꯉꯝꯗꯕ, ꯑꯗꯣ ꯑꯔꯤꯕ ꯃꯇꯝꯒꯤ ꯑꯣꯏꯒꯗ꯭ꯔꯥ ꯍꯥꯏꯕꯒꯤ ꯆꯤꯡꯅꯕ ꯑꯃꯁꯨ ꯃꯌꯥꯝꯅꯁꯨ ꯍꯦꯛ ꯂꯩꯈꯤꯕ꯫ ꯑꯗꯨꯕꯨ ꯐꯤꯜꯝ ꯍꯥꯏꯁꯤ ꯁꯁꯄꯦꯟꯁ ꯁꯨꯃꯥꯏꯅ ꯂꯩꯔꯀꯥꯟꯗ ꯌꯦꯡꯉꯀꯥꯟꯗ ꯑꯣꯏꯔꯝꯕꯗꯨꯒꯤ ꯃꯍꯥꯎꯅꯤ ꯃꯁꯤꯒꯤ ꯅꯨꯡꯉꯥꯏꯕꯁꯦ꯫ ꯑꯗꯨꯅ ꯑꯩꯈꯣꯏꯒꯤ ꯒ꯭ꯌꯥꯅꯟ ꯏꯍꯥꯟ ꯍꯥꯟꯅ ꯂꯥꯛꯆꯒꯦ꯫ ꯒ꯭ꯌꯥꯅꯟ, ꯐꯤꯜꯝꯁꯦ ꯑꯩꯈꯣꯏꯅ ꯍꯥꯏꯐꯦꯠ ꯌꯦꯡꯖꯕ ꯃꯇꯝꯗ ꯑꯔꯤꯕꯁꯨ ꯍꯥꯏꯐꯦꯠ ꯃꯥꯟꯒꯨꯝ ꯇꯧ, ꯊ꯭ꯔꯤꯂꯤꯡꯁꯨ ꯈꯔ ꯌꯥꯎꯒꯨꯝ ꯇꯧꯏ, ꯔꯣꯃꯥꯟꯁꯁꯨ ꯌꯥꯎꯒꯨꯝ ꯇꯧꯏ, ꯐꯥꯏꯠ ꯁꯤꯟꯁꯨ ꯌꯥꯎꯒꯨꯝ ꯇꯧꯏ꯫ ꯀꯔꯤꯅꯣ, ꯀꯩꯅꯣ ꯑꯣꯏꯔꯛꯀꯗꯧꯔꯤꯕ ꯐꯤꯂꯝꯁꯤ ꯀꯔꯤꯅꯣ? ꯐꯤꯂꯝꯁꯤ ꯃꯌꯥꯝꯗ ꯈꯤꯇꯪ ꯍꯥꯏꯕꯤꯁꯤ꯫ ꯊꯥꯒꯠꯆꯔꯤ ꯗꯥ ꯖꯦꯝꯁ ꯑꯃꯗꯤ ꯗꯥꯏꯃꯟ ꯔꯦꯗꯤꯑꯣꯕꯨ꯫ ꯐꯤꯂꯝꯁꯤ ꯂꯣꯏ ꯁꯨꯔꯦ꯫ ꯁꯨꯔꯦ ꯍꯥꯏꯕꯗꯤ ꯑꯩꯈꯣꯏ ꯃꯅꯤꯄꯨꯔꯗ ꯍꯥꯟꯅ ꯂꯩꯔꯝꯕ ꯐꯤꯂꯝ ꯇ꯭ꯔꯦꯟꯁꯤꯡꯁꯤꯗꯒꯤ ꯍꯥꯏꯗꯤ ꯇꯣꯉꯥꯟꯕ ꯃꯍꯥꯎ ꯑꯃ ꯄꯤꯕ ꯉꯝꯒꯗ꯭ꯔꯥ ꯍꯥꯏꯕꯒꯤ ꯍꯣꯞ ꯑꯃꯗ ꯁꯨꯝ, ꯍꯥꯏꯗꯤ ꯐꯦꯃꯤꯂꯤ ꯄ꯭ꯂꯦꯗꯪ ꯌꯦꯡꯉꯒꯁꯨ ꯍꯦꯛ ꯑꯗꯨꯝ ꯍꯥꯟꯅꯗꯧꯅ ꯑꯗꯨꯝ ꯆꯠꯄꯗꯧꯅ ꯇꯧꯕ꯫ ꯑꯗꯒꯤ ꯑꯦꯛꯁꯟꯗꯪ ꯌꯦꯡꯉꯒꯁꯨ ꯍꯥꯟꯅ ꯎꯕ ꯐꯪꯗ꯭ꯔꯤꯕ꯫ ꯑꯗꯩ ꯑꯃꯨꯛ ꯍꯧꯖꯤꯛ ꯑꯩꯈꯣꯏ ꯃꯅꯤꯄꯨꯔꯗ ꯑꯩꯈꯣꯏꯒꯤ ꯐꯦꯁꯤꯂꯤꯇꯤ ꯋꯥꯠꯄ ꯍꯥꯏꯒꯗ꯭ꯔꯥ, ꯅꯠꯇ꯭ꯔꯒ ꯑꯩꯈꯣꯏꯒꯤ ꯑꯁꯣꯟꯕ ꯍꯥꯏꯒꯗ꯭ꯔꯥ, ꯍꯥꯏꯗꯤ ꯑꯦꯛꯁꯟ ꯃꯨꯚꯤꯒꯨꯝꯕꯁꯦ ꯀꯌꯥ ꯑꯩꯈꯣꯏꯗ ꯑꯗꯨꯝ ꯍꯥꯏꯗꯤ ꯇ꯭ꯔꯥꯏ ꯇꯧꯕ ꯉꯝꯗꯕ꯫ ꯑꯗꯒꯤ ꯉꯁꯥꯏ ꯎꯠꯇꯤ ꯎꯠꯅꯤꯡꯕ ꯑꯩꯈꯣꯏꯗ꯫ ꯑꯗꯨꯅ ꯑꯗꯨꯒꯨꯝꯕ ꯃꯌꯥꯝꯗꯣ ꯁꯨꯝ ꯄꯨꯟꯁꯤꯜꯂꯀꯥꯟꯗ ꯑꯩꯈꯣꯏꯅ ꯐꯤꯂꯝꯁꯤꯃꯗ, ꯐꯤꯂꯝ ꯍꯥꯏꯕꯁꯤꯃꯛꯇꯕꯨ ꯀꯞꯄ, ꯅꯣꯛꯄ, ꯍꯔꯥꯎꯕ, ꯅꯨꯡꯉꯥꯏꯕ ꯃꯌꯥꯝ ꯌꯥꯎꯔꯒꯗꯤ ꯅꯨꯡꯉꯥꯏ ꯍꯥꯏꯅꯩ꯫ ꯑꯗꯨꯅ ꯉꯁꯥꯏ ꯑꯗꯨꯒꯨꯝꯕ ꯐꯣꯀꯁꯇꯨꯁꯨ ꯇꯧꯔꯒ ꯃꯌꯥꯝꯗ ꯈꯔꯁꯨ ꯎꯠꯅꯤꯡꯕ꯫ ꯑꯗꯨꯅ ꯄꯣꯠꯁꯤ ꯑꯗꯨꯃꯥꯏꯅ ꯇꯧꯔꯒ ꯉꯁꯥꯏ ꯀꯩꯅꯣꯁꯦ, ꯁ꯭ꯀ꯭ꯔꯤꯞꯁꯤꯗ ꯂꯩꯔꯝꯕ ꯄꯣꯠꯇꯨꯗ ꯑꯩꯈꯣꯏꯅ ꯑꯅꯧꯕ ꯇꯦꯁ ꯑꯃ ꯑꯣꯏꯒꯗ꯭ꯔꯥ ꯈꯜꯂꯒ ꯁꯨꯃꯥꯏꯅ ꯃꯤꯛꯁ ꯇꯧꯈꯤꯕꯅꯤ ꯇꯥꯃꯣ꯫ ꯏꯃꯥ! ꯀꯩꯗꯧꯔꯒꯦꯅꯦ? ꯏꯆꯦ, ꯇꯨꯁꯟꯒꯦ ꯇꯧꯅꯦ, ꯀꯩꯁꯨ ꯇꯧꯗꯤꯌꯦ꯫ ꯁꯅꯥꯇꯣꯝꯕꯤꯅ ꯋꯥ ꯍꯥꯏꯔꯛꯇ꯭ꯔꯣ? ꯑꯗꯨ ꯌꯥꯕꯤꯗ ꯌꯥꯗꯦꯀꯣ꯫ ꯑꯩ ꯈꯜꯂꯛꯈꯤꯒꯦ꯫ ꯑꯩ ꯆꯪꯈ꯭ꯔꯒꯦ꯫ ꯁꯣꯏꯕꯤꯕ ꯌꯥꯗꯦꯀꯣ꯫ ꯑꯩ ꯈꯪꯗꯦ꯫ ꯌꯥꯝ ꯅꯨꯡꯉꯥꯏ꯫ ꯑꯗꯨꯒ ꯐꯤꯂꯝꯁꯤꯗ ꯑꯩꯈꯣꯏꯒꯤ ꯃꯌꯥꯝꯅ ꯍꯦꯛ ꯑꯍꯥꯟꯕ ꯑꯩꯈꯣꯏꯒꯤ ꯇꯤꯖꯔꯁꯦ ꯍꯥꯏꯐꯦꯠ ꯎꯀꯥꯟꯗꯀꯣ, ꯍꯣꯔꯔꯒꯤ ꯇꯥꯏꯞꯇ ꯑꯃꯁꯨ ꯇꯧꯕ ꯍꯥꯏꯇꯥꯔꯦ꯫ ꯑꯗꯨ ꯍꯣꯔꯔꯁꯨ ꯅꯠꯇꯕ, ꯑꯗꯨꯒ ꯑꯩꯈꯣꯏꯒꯤ ꯀꯔꯤ ꯍꯥꯏꯇꯥꯔꯦ, ꯊ꯭ꯔꯤꯂꯤꯡ ꯍꯥꯏꯇꯥꯔꯦ, ꯃꯁꯤꯁꯨ ꯃꯈꯜ ꯀꯌꯥ ꯑꯃꯁꯨ ꯎꯕ ꯐꯪꯉꯦ꯫ ꯑꯗꯨ ꯃꯁꯤꯒꯤ ꯐꯤꯂꯝꯁꯤ ꯑꯣꯏꯔꯛꯅꯕ ꯍꯣꯠꯅꯕꯗ ꯍꯥꯏꯇꯥꯔꯦ, ꯂꯣꯀꯦꯁꯟꯅꯆꯤꯡꯕ ꯃꯁꯤ ꯀꯣꯛꯇꯤ ꯈꯔ ꯊꯥꯗꯕꯤꯔꯝꯒꯗꯕ ꯃꯥꯜꯂꯤ꯫ ꯑꯗꯣ ꯀꯃꯥꯏ ꯀꯃꯥꯏ ꯇꯧꯗꯅ ꯃꯁꯤ ꯁꯤꯖꯤꯟꯅꯕꯤ, ꯀꯃꯥꯏ ꯇꯧꯏ ꯒ꯭ꯌꯥꯅꯟ? ꯃꯁꯤ, ꯇꯥꯃꯣ, ꯋꯥꯔꯤꯗꯤ ꯈꯔ ꯁꯥꯡꯈ꯭ꯔꯦ꯫ ꯑꯗꯨꯕꯨ ꯑꯩ ꯑꯗꯨꯝ ꯃꯌꯥꯝꯗ ꯈꯔ ꯁꯤꯌꯔ ꯇꯧꯖꯒꯦ, ꯍꯥꯏꯗꯤ ꯐꯤꯂꯝꯁꯦ ꯀꯃꯥꯏꯅ ꯇꯧꯔꯛꯄꯅꯣ, ꯀꯃꯥꯏꯅ ꯅꯝꯈꯤꯒꯦ ꯍꯥꯏꯕꯁꯦ꯫ ꯐꯤꯂꯝꯁꯦ ꯉꯁꯥꯏ ꯑꯩꯅ ꯑꯩꯒꯤ ꯖꯔꯅꯤꯗ ꯍꯥꯏꯇꯥꯔꯦ, ꯑꯅꯧ ꯑꯅꯧꯕ ꯇꯦꯁ ꯃꯈꯜ ꯃꯈꯜꯗꯤ ꯁꯨꯝ ꯇꯧꯅꯤꯡꯕ꯫ ꯑꯗꯨꯒ ꯍꯥꯏꯗꯤ ꯐꯥꯏꯅꯥꯟꯁꯤꯌꯦꯜꯒꯤ ꯑꯣꯔ ꯅꯠꯇ꯭ꯔꯒ ꯃꯣꯔꯦꯜꯂꯤ ꯁꯞꯄꯣꯔꯠ, ꯁꯞꯄꯣꯔꯠꯄꯨꯗꯤ ꯃꯌꯥꯝ ꯂꯩꯔꯦ, ꯑꯗꯨ ꯑꯣꯏꯔꯒꯁꯨ ꯉꯁꯥꯏ ꯑꯩꯈꯣꯏꯗ ꯈꯨꯗꯣꯡꯆꯥꯕ ꯋꯥꯠꯄꯒꯨꯝꯕ ꯑꯗꯨꯝ ꯊꯦꯡꯅꯩ꯫ ꯑꯗꯨꯗ ꯇꯥꯏꯃꯤꯡꯁꯦ ꯑꯩꯈꯣꯏꯒꯤ ꯀꯣꯔꯣꯅꯥꯒꯤ ꯄꯦꯟꯗꯦꯃꯤꯛ ꯃꯇꯝ, ꯐꯥꯔꯁ ꯋꯦꯕ ꯂꯥꯛꯄꯗꯣ, ꯑꯗꯨꯗ ꯌꯨꯝꯗ ꯂꯩꯕꯁꯦ ꯌꯥꯝ, ꯍꯥꯏꯗꯤ, ꯋꯥꯕ, ꯑꯗꯒꯤ ꯕꯣꯔꯤꯡ ꯆꯥꯕ, ꯃꯌꯥꯝꯁꯦ ꯌꯥꯝꯅ ꯋꯥꯅꯕ ꯃꯇꯝꯅꯤ꯫ ꯑꯗꯨꯕꯨ ꯃꯌꯥꯝꯅ ꯇꯥꯔꯒꯗꯤ ꯑꯗꯔꯋꯥꯏꯁ ꯈꯟꯕꯁꯨ ꯌꯥꯏ, ꯑꯗꯨꯒ ꯒ꯭ꯌꯥꯅꯟ ꯑꯩꯒꯤ ꯑꯣꯏꯅꯗꯤ ꯂꯥꯏꯕꯛ ꯌꯥꯝ ꯐꯕ ꯍꯥꯏꯒꯗ꯭ꯔꯥ, ꯅꯠꯇ꯭ꯔꯒ ꯅꯨꯡꯉꯥꯏꯕ ꯍꯥꯏꯒꯗ꯭ꯔꯥ꯫ ꯍꯣꯏ, ꯃꯌꯥꯝꯅ ꯑꯋꯥꯕꯗꯨꯕꯨꯗꯤ ꯑꯩꯁꯨ ꯑꯗꯨꯝ ꯌꯥꯎꯏ꯫ ꯑꯗꯨꯗ ꯉꯁꯥꯏ ꯑꯩꯒꯤ ꯑꯣꯏꯅꯗꯤ ꯑꯩꯁꯤ ꯀ꯭ꯂꯥꯁ 10, 12 ꯑꯗꯨꯋꯥꯏꯗꯒꯤ ꯌꯨꯝꯒ ꯑꯗꯨꯝ ꯄꯨꯜꯂꯛꯄ ꯁꯪꯗꯕ, ꯑꯗꯒꯤ ꯑꯩꯒꯤ ꯊꯕꯛꯅ ꯑꯗꯨꯝ ꯉꯝꯈꯤꯕꯒꯤ ꯒꯦꯞ ꯂꯩꯅꯕ꯫ ꯑꯗꯨꯒ ꯍꯥꯏꯔꯤꯕ ꯄꯦꯟꯗꯦꯃꯤꯛ ꯃꯇꯝꯁꯤꯗꯗꯤ ꯑꯩꯁꯤ ꯌꯨꯝꯗ ꯂꯩꯔꯒ ꯐꯦꯃꯤꯂꯤꯒ ꯑꯗꯨꯝ ꯄꯨꯟꯕ ꯈꯣꯠꯄ, ꯑꯗꯒꯤ ꯑꯩꯒꯤ ꯂꯣꯀꯦꯂꯤꯇꯤ ꯆꯠꯊꯣꯛꯄ ꯌꯥꯗ꯭ꯔꯒꯁꯨ ꯑꯩꯒꯤ ꯀꯩꯔꯣꯜ ꯂꯩꯀꯥꯏ ꯑꯣꯏꯔꯣ ꯀꯩ ꯑꯣꯏꯔꯣ ꯑꯩꯉꯣꯟꯗ ꯑꯗꯨꯝ ꯅꯛꯁꯟꯅꯕꯒꯤ ꯑꯩꯉꯣꯟꯗ ꯇꯣꯉꯥꯟꯕ ꯁꯦꯟꯁ ꯑꯃ ꯐꯥꯎꯕ, ꯑꯗꯩ ꯀꯨꯏꯅ ꯂꯥꯞꯅꯔꯨꯕꯒꯤ ꯁꯨꯝ ꯑꯩꯒꯤ ꯏꯔꯝꯁꯤ ꯁꯨꯝ ꯅꯨꯡꯁꯤꯕ ꯑꯃ ꯐꯥꯎꯕꯗꯣ, ꯑꯩꯒꯤ ꯀꯛꯆꯤꯡꯗꯣ꯫ ꯑꯗꯨꯃꯥꯏꯅ ꯇꯧꯋꯤ꯫ ꯑꯗꯣ ꯇꯥꯏꯃꯤꯡꯁꯤꯗ ꯑꯩꯒꯤ ꯏꯅꯥꯎꯅꯨꯄꯥ ꯍꯧꯖꯤꯛ ꯌꯨꯊ ꯑꯦꯛꯁꯄ꯭ꯂꯣꯔ TVꯒꯤ ꯀꯩꯅꯣ ꯊꯧ ꯄꯨꯔꯒ ꯂꯩꯔꯤꯕ ꯑꯩꯒꯤ ꯏꯅꯥꯎ ꯁꯟꯇꯣꯁ, ꯑꯗꯒꯤ ꯗꯤꯂꯤꯞ, ꯑꯗꯒꯤ ꯀꯨꯃꯥꯔꯖꯤꯠ, ꯃꯣꯏ ꯌꯥꯝ ꯅꯨꯡꯁꯤ꯫ ꯑꯦꯕ꯭ꯔꯤ ꯃꯨꯃꯦꯟ, ꯑꯦꯕ꯭ꯔꯤ ꯇꯥꯏꯝ ꯑꯩꯉꯣꯟꯗ ꯑꯗꯨꯝ ꯃꯌꯥꯝꯕ ꯑꯃ ꯑꯣꯏꯅ ꯌꯥꯝ ꯅꯨꯡꯁꯤꯅ ꯐꯦꯃꯤꯂꯤꯗꯧꯅ ꯏꯟꯀꯔꯦꯖ ꯇꯧꯋꯤ꯫ ꯑꯗꯣ ꯃꯣꯏꯁꯤꯒꯁꯨ ꯑꯩꯒ ꯍꯥꯟꯅ ꯄꯨꯟꯕ꯫ ꯑꯗꯨꯗ ꯑꯩꯈꯣꯏꯁꯤ ꯁꯨꯃꯥꯏꯅ, ꯍꯥꯏꯗꯤ ꯀꯩꯝ ꯆꯠꯊꯣꯛꯇꯅ ꯂꯩꯔꯛꯄ ꯃꯇꯝꯁꯦ ꯐꯣꯟꯗ ꯑꯗꯨꯝ ꯐꯥꯎꯅꯕ, ꯀꯩꯅꯣꯝꯗꯤ ꯇꯧꯁꯤꯅꯦ, ꯐꯤꯂꯝꯂ ꯀꯩꯅꯣꯝ ꯇꯧꯁꯤ꯫ ꯑꯗꯩ ꯃꯌꯥꯝꯗ ꯑꯩꯈꯣꯏ ꯁ꯭ꯋꯥꯏꯁꯦ ꯄꯨꯟꯁꯤꯜꯂꯒ ꯑꯩꯈꯣꯏꯁꯦ ꯀꯃꯥꯏꯅ ꯇꯧ ꯌꯥꯒꯦ ꯍꯥꯏꯕꯁꯦ ꯁꯨꯝ ꯈꯟꯅꯩ꯫ ꯑꯗꯨꯗ ꯑꯗꯨꯃꯥꯏꯅ ꯋꯥꯔꯤꯁꯤ ꯀꯛ ꯀꯛꯇꯤ ꯑꯗꯨꯝ ꯁꯥꯟꯅꯔꯒ ꯀꯩꯝꯗꯤ ꯇꯧꯕ ꯉꯝꯗꯕ꯫ ꯑꯗꯣ ꯉꯁꯥꯏ ꯑꯩꯗꯤ ꯌꯨꯝꯗ ꯂꯩꯔꯛꯄꯁꯤꯗ ꯑꯩꯈꯣꯏ ꯑꯗꯨꯋꯥꯏꯒꯤ ꯑꯗꯨꯝ, ꯍꯥꯏꯗꯤ, ꯁꯔꯥꯎꯟꯗꯤꯡ ꯂꯩꯔꯤꯕ ꯈꯣꯠꯂꯤꯕ, ꯑꯗꯒꯤ ꯂꯣꯀꯦꯁꯟ ꯀꯩꯀꯥꯗ, ꯍꯥꯏꯗꯤ, ꯀꯣꯚꯤꯗꯁꯤ ꯆꯠꯊꯣꯛꯄ ꯌꯥꯗ꯭ꯔꯒꯁꯨ ꯑꯗꯨꯝ ꯋꯥꯀꯤꯡꯒꯨꯝꯕꯗꯤ ꯉꯥꯏꯍꯥꯛ ꯆꯠꯄꯒꯨꯝꯕ ꯀꯩꯒꯨꯝꯕ ꯇꯧꯕꯗ ꯁꯨꯝ ꯎꯕ ꯂꯣꯀꯦꯁꯟꯁꯤꯡꯁꯦ꯫ ꯑꯗꯨꯃꯥꯏꯅ ꯇꯧꯔꯛꯄꯗꯒꯤ ꯑꯩꯅ ꯃꯣꯏꯒ ꯋꯥꯔꯤ ꯁꯥꯟꯅꯔꯦ꯫ ꯑꯗꯨꯒ ꯀꯩꯅꯣꯁꯦ, ꯑꯩꯈꯣꯏꯒꯤ ꯀꯣꯚꯤꯗꯀꯤ ꯃꯇꯝꯁꯦ ꯈꯤꯇꯪ ꯔꯤꯂꯦꯛꯁ ꯇꯧꯊꯣꯔꯛꯄ ꯃꯇꯝ, ꯈꯔ ꯈꯔꯁꯨ ꯊꯥꯗꯣꯔꯛꯄ ꯃꯇꯝꯗ ꯑꯩꯅ, "ꯑꯦ, ꯁꯨꯃꯥꯏꯅ ꯇꯧꯔꯁꯤ ꯈꯣꯠꯂꯁꯤ, ꯅꯣꯏꯁꯨ ꯂꯥꯛꯑꯣ, ꯌꯥꯕ꯭ꯔꯥ ꯌꯦꯡꯉꯁꯤ" ꯀꯥꯏ꯫ ꯃꯣꯏꯁꯤ ꯆꯦꯜꯂꯛꯑꯦ ꯀꯛꯆꯤꯡꯗ꯫ ꯑꯗꯨꯒ ꯂꯣꯀꯦꯁꯟꯁꯤ ꯊꯤꯕ ꯈꯣꯠꯄ ꯀꯩꯝ ꯇꯧꯗꯦ ꯌꯥꯝ ꯍꯦꯟꯅ꯫ ꯑꯗꯨꯝ ꯑꯩꯉꯣꯟꯗ ꯑꯗꯨꯝ ꯑꯩꯒꯤ ꯂꯣꯀꯦꯂꯤꯇꯤꯗ ꯂꯩꯕꯒꯤ ꯁꯦꯟꯁꯇꯨꯗꯤ ꯑꯗꯨꯝ ꯂꯩꯕ꯫ ꯑꯗꯨꯅ ꯉꯁꯥꯏ ꯍꯧꯖꯤꯛꯀꯤ ꯕ꯭ꯔꯦꯛ ꯇꯥꯏꯃꯤꯡꯁꯤꯗ ꯑꯩꯒꯤ ꯁ꯭ꯇꯨꯗꯦꯟ ꯀꯩꯅꯣꯗꯒꯤ ꯑꯩꯈꯣꯏ ꯀꯛꯆꯤꯡꯒ ꯅꯛꯅꯕ ꯍꯦꯛ ꯇꯥꯏꯅꯕ ꯏꯔꯦꯡꯕꯟ ꯍꯥꯏꯔ ꯈꯨꯜ ꯑꯃ ꯂꯩꯕꯁꯤꯗ ꯑꯩꯒꯤ ꯁꯥꯇ꯭ꯔ ꯁ꯭ꯇꯨꯗꯦꯟ ꯑꯃ ꯌꯥꯎꯋꯦ꯫ ꯑꯗꯣ ꯅꯣꯡꯃ ꯍꯧꯖꯤꯛꯀꯤ ꯀꯣꯚꯤꯗꯀꯤ ꯈꯤꯇꯪ ꯍꯥꯡꯉꯛꯄꯁꯤꯗ, ꯀꯩꯅꯣ, "ꯁꯥꯔ, ꯑꯩꯈꯣꯏꯗ ꯉꯥꯒꯤ ꯐꯥꯔꯝ ꯂꯩ, ꯀꯩꯅꯣꯝ ꯆꯥꯁꯤ ꯈꯣꯠꯁꯦꯗ ꯍꯥꯏ꯫ ꯑꯩꯁꯦ ꯑꯁꯨꯝ ꯕꯣꯔꯤꯡ ꯆꯥꯔꯛꯄꯒꯤ ꯋꯥꯕꯗ ꯅꯣꯡꯃ ꯆꯠꯂꯦ꯫ ꯆꯠꯄꯗꯨꯗ ꯄꯨꯔꯥ ꯉꯁꯥꯏ ꯐꯤꯂꯝ ꯇꯧꯁꯤ ꯈꯣꯠꯁꯤ ꯍꯥꯏꯔ ꯑꯩꯈꯣꯏꯅ ꯁ꯭ꯇꯣꯔꯤ ꯑꯃ ꯁꯨꯝ ꯁꯥꯒꯠꯄ ꯅꯠꯇ꯭ꯔꯒ ꯀꯩꯅꯣꯝ ꯇꯧꯁꯦ, ꯑꯩꯈꯣꯏ ꯀꯩꯅꯣ ꯂꯩꯀꯥꯏꯒꯤ ꯅꯠꯇ꯭ꯔꯒ ꯑꯩꯈꯣꯏꯒꯤ ꯀꯩꯅꯣ ꯏꯔꯝꯁꯤꯒꯤ ꯀꯩ ꯎꯠꯄ ꯌꯥꯏꯒꯦ ꯁꯨꯝ, ꯍꯥꯏꯗꯤ ꯈꯔ ꯅꯛꯁꯟꯅꯕ ꯄꯣꯠ ꯃꯥꯏꯟꯁꯤꯗ ꯂꯩꯔꯤꯉꯩ ꯃꯇꯝꯁꯤꯗ ꯃꯐꯝꯗꯨ ꯆꯠꯀꯥꯟꯗ ꯑꯩꯉꯣꯟꯗ ꯄꯨꯔꯥ ꯇꯣꯉꯥꯟꯕ ꯐꯤꯜ ꯑꯃ ꯐꯪꯕ꯫ ꯃꯣꯏꯒꯤ ꯀꯩꯅꯣ, ꯍꯧꯖꯤꯛ ꯏꯔꯦꯡꯕꯟ ꯍꯥꯏꯕ ꯂꯝꯁꯦ ꯎꯕꯗ ꯅꯍꯥꯟꯋꯥꯏꯒꯤ ꯃꯇꯝ ꯑꯃꯒꯤ ꯀꯃꯥꯏꯅ ꯍꯤꯡꯉꯝꯒꯅꯤ, ꯑꯗꯩ ꯃꯣꯏꯒꯤ ꯌꯨꯝꯂꯩ ꯀꯩꯔꯩ, ꯍꯥꯏꯗꯤ ꯄꯥꯛꯅ ꯍꯣꯡꯉꯝꯗꯕ, ꯃꯣꯏꯒꯤ ꯂꯤꯕꯤꯡ ꯁ꯭ꯇꯥꯏꯜꯗꯣ ꯑꯩꯅ ꯄꯥꯝꯃꯤꯕꯗꯨꯒ ꯃꯤꯠꯇ ꯑꯗꯨꯝ ꯊꯣꯛꯄꯗꯣ꯫ ꯑꯗꯩꯗꯤ ꯑꯩꯅ ꯁ꯭ꯇꯨꯗꯦꯟꯗꯨꯗ ꯍꯥꯏꯔꯦ, "ꯑꯦ, ꯅꯪ ꯁꯤꯗ ꯑꯩ ꯐꯤꯂꯝ ꯑꯃ ꯅꯝꯒꯦ, ꯁꯨꯃꯥꯏ ꯁꯨꯃꯥꯏꯅ ꯇꯧꯒꯦ ꯈꯣꯠꯀꯦꯗ" ꯍꯥꯏꯔꯦ꯫ ꯑꯗꯩ ꯑꯩꯈꯣꯏꯒꯤ ꯁꯟꯇꯣꯁ ꯈꯣꯏ, ꯗꯤꯂꯤꯞ ꯈꯣꯏ ꯂꯥꯛꯑꯦ, ꯑꯗꯨꯃꯥꯏꯅ ꯇꯧꯔ ꯄꯨꯟꯁꯤꯜꯂꯀꯥꯟꯗ ꯀꯃꯥꯏꯅ ꯇꯧꯁꯤꯒꯦ, ꯁ꯭ꯀ꯭ꯔꯤꯞꯁꯤ ꯑꯗꯨꯝ ꯁ꯭ꯇꯣꯔꯤꯗꯤ ꯂꯩꯔꯒ, ꯁ꯭ꯇꯣꯔꯤ ꯀꯩꯅꯣ, ꯁ꯭ꯇꯣꯔꯤꯁꯤꯗꯤ ꯂꯩꯔꯒ ꯑꯩꯈꯣꯏ ꯁ꯭ꯀ꯭ꯔꯤꯟ ꯄ꯭ꯂꯦ ꯇꯧꯕ ꯇꯧꯗꯕ ꯑꯩꯈꯣꯏ ꯃꯁꯦꯟꯁꯦ ꯑꯗꯨꯝ ꯇꯥꯟꯅꯔꯒ ꯈꯨꯗꯛꯇ ꯌꯥꯝ ꯊꯨꯅ ꯅꯝꯃꯦ꯫ ꯑꯩꯈꯣꯏꯁꯦ 25, 26 ꯗꯦꯖ ꯁꯨꯃꯥꯏꯅ ꯆꯪꯉꯝꯒꯗ꯭ꯔꯥ ꯍꯥꯏꯅ ꯈꯜꯂꯦ꯫ ꯑꯗꯨꯒ ꯑꯩꯈꯣꯏ ꯃꯁꯦꯟꯁꯤ ꯑꯇꯣꯞꯄꯗꯤ ꯉꯁꯥꯏ ꯀꯣꯚꯤꯗꯀꯤ ꯂꯩꯕꯅꯤꯅ ꯑꯩꯈꯣꯏꯁꯤ ꯂꯝ ꯂꯝꯗꯒꯤ ꯑꯇꯣꯞꯄ ꯁ꯭ꯇꯨꯗꯦꯟ ꯃꯌꯥꯝ ꯂꯩꯔꯁꯨ ꯍꯥꯏꯗ꯭ꯔꯦ꯫ ꯁꯝꯅ ꯍꯥꯏꯔꯕꯗ ꯑꯩꯈꯣꯏꯒꯤ ꯍꯧꯖꯤꯛ ꯀꯥꯁ ꯇꯧꯔꯤꯁꯤ ꯊꯧꯕꯥꯜꯗꯒꯤ, ꯋꯥꯡꯖꯤꯡꯗꯒꯤ, ꯑꯗꯒꯤ ꯏꯆꯟꯅꯨꯄꯤ ꯍꯩꯔꯣꯛꯇꯒꯤ, ꯑꯗꯩ ꯑꯃ ꯍꯧꯖꯤꯛ ꯍꯤꯌꯥꯏꯅꯨ ꯁꯥꯏꯁꯤꯅ ꯀꯛꯆꯤꯡꯗꯒꯤ, ꯑꯗꯩ ꯑꯩꯈꯣꯏ ꯁꯟꯇꯣꯁ ꯈꯣꯏꯁꯨ ꯀꯩꯅꯣ, ꯊꯧꯕꯥꯜ ꯁꯣꯝ ꯁꯥꯏꯠꯇꯒꯤ, ꯑꯗꯒꯤ ꯁꯤ ꯂꯣꯏꯅ ꯅꯛꯅꯅ ꯂꯩꯔꯕꯅꯤꯅ ꯑꯩꯈꯣꯏ ꯃꯁꯦꯟꯁꯤ ꯆꯨꯡꯁꯟꯅꯔꯒ, ꯍꯥꯏꯗꯤ ꯀꯃꯥꯏꯅ ꯇꯧꯁꯤꯒꯦ, ꯃꯤꯅꯁꯨ ꯉꯥꯡꯍꯟꯗꯕꯗꯩ ꯑꯩꯈꯣꯏ SOP ꯉꯥꯛꯑꯒ ꯈꯔꯁꯨ ꯇꯧꯁꯦ꯫ ꯑꯗꯩ ꯑꯩꯈꯣꯏꯁꯤ ꯀ꯭ꯂꯕꯇꯨꯗ ꯆꯠꯂꯒ ꯄꯥꯔꯃꯤꯁꯟꯒ ꯐꯖꯅ ꯂꯧꯕꯤ꯫ ꯍꯧꯖꯤꯛ ꯑꯩꯒꯤ ꯁ꯭ꯇꯨꯗꯦꯟ ꯀꯩꯅꯣꯁꯤꯒꯤ, ꯉꯥꯟꯕꯁꯤꯒꯤ ꯃꯌꯥꯝꯕ ꯉꯝꯕ ꯍꯥꯏꯕ ꯑꯃ ꯂꯩ꯫ ꯃꯣꯏ ꯐꯦꯃꯤꯂꯤ, ꯃꯥꯗꯔ ꯐꯥꯗꯔ ꯄꯨꯂꯞ ꯄꯨꯜꯂꯒ ꯃꯣꯏꯅ ꯁꯞꯄꯣꯔꯠ ꯐꯖꯅ ꯇꯧꯋꯦ꯫ ꯍꯥꯏꯕꯗꯤ ꯂꯩꯀꯥꯏꯗꯨꯗ ꯊꯣꯛꯂꯛꯀꯗꯕ ꯔꯤꯛꯁ ꯑꯗꯩ ꯀꯩꯀꯥꯁꯤ ꯅꯪ ꯇꯧꯒꯦ ꯍꯥꯏꯔꯗꯤ ꯐꯖꯅ ꯇꯧꯔꯣꯒ ꯍꯥꯏꯔꯒ ꯑꯗꯨꯃꯥꯏꯅ ꯃꯣꯏꯅ ꯐꯨꯜ ꯁꯞꯄꯣꯔꯠ ꯇꯧꯔꯛꯄꯗꯒꯤ ꯉꯁꯤꯒꯤ ꯐꯤꯂꯝꯁꯤ ꯁ꯭ꯇꯦꯖꯁꯤ ꯌꯧꯕꯅꯤ ꯍꯥꯏꯅꯤꯡꯉꯦ꯫ ꯁꯤ ꯊꯝꯃꯦ꯫ ꯅꯣꯏ ꯅꯍꯥꯟ ꯑꯩꯈꯣꯏ ꯂꯨꯍꯣꯡꯕ ꯑꯃ ꯊꯦꯡꯅꯩꯗꯅ, ꯑꯗꯨꯗ ꯑꯩꯅ ꯌꯥꯝ ꯈꯪꯅꯤꯡꯕ ꯑꯃ ꯌꯥꯎꯕ ꯅꯣꯏ ꯃꯔꯛꯇ꯫ ꯁꯅꯥꯇꯣꯝꯕꯤ, ꯑꯩꯒꯤꯁꯦ ꯌꯥꯝ ꯇꯛꯁꯤꯟꯕꯗꯤ ꯅꯠꯇꯦ, ꯑꯗꯣ ꯅꯪꯅ ꯈꯔ ꯊꯦꯡꯅꯅꯕ ꯑꯃꯨꯛꯇ ꯁꯤꯜꯂꯨ꯫ ꯑꯗꯨꯏ ꯅꯨꯄꯤꯗꯣ ꯌꯥꯝ ꯁꯥꯊꯤꯕꯅꯤ꯫ ꯊꯝꯖꯒꯦ꯫ ꯌꯥꯝ ꯅꯨꯡꯉꯥꯏ, ꯒ꯭ꯌꯥꯅꯟ, ꯃꯁꯤꯒꯤ ꯃꯇꯥꯡꯁꯦ ꯍꯥꯏꯇꯥꯔꯦ꯫ ꯑꯗꯨꯒ ꯐꯤꯂꯝꯁꯤ ꯅꯤꯡꯈꯤꯕ ꯑꯗꯨꯃꯛ ꯊꯨꯡꯈꯤꯕ꯭ꯔꯥ? ꯑꯗꯨ ꯑꯣꯜꯃꯣꯁ ꯍꯧꯖꯤꯛꯇꯤ ꯐꯤꯂꯝ ꯑꯣꯏꯅ ꯑꯩꯈꯣꯏ ꯎꯕ ꯐꯪꯒꯗꯧꯔꯕꯅꯤꯅ, ꯑꯋꯥꯕ ꯅꯨꯡꯉꯥꯏꯕꯗꯤ ꯃꯌꯥꯝ ꯊꯦꯡꯅꯕꯤꯔꯝꯃꯅꯤ ꯍꯥꯏꯇꯥꯔꯦ꯫ ꯈ꯭ꯋꯥꯏꯗꯒꯤ ꯋꯥꯈꯤꯕ ꯍꯥꯏꯇꯥꯔꯦ, ꯃꯌꯥꯝꯗ ꯈꯤꯇꯪꯒ ꯁꯤꯌꯔ ꯇꯧꯕ ꯌꯥꯕ, ꯇꯦꯟꯇꯛꯅ ꯐꯤꯂꯝꯁꯤ ꯅꯝꯃꯀꯥꯟꯗ ꯈꯤꯇꯪ ꯋꯥꯈꯤꯕꯒꯤ ꯃꯇꯥꯡ ꯀꯔꯤ ꯂꯩ? ꯅꯨꯡꯉꯥꯏꯕ ꯑꯃꯒ ꯋꯥꯕ ꯑꯃꯒ ꯍꯥꯏꯐꯦꯠ ꯃꯌꯥꯝꯗ ꯇꯝꯁꯦ, ꯇꯦꯟꯇꯛꯅ꯫ ꯐꯤꯂꯝꯁꯤ ꯅꯝꯕ ꯃꯇꯝꯗ ꯑꯩꯉꯣꯟꯗ, ꯑꯩꯒꯤꯁꯨ ꯇꯣꯉꯥꯟꯕ ꯑꯦꯛꯁꯄꯦꯔꯤꯃꯦꯟ ꯑꯃ, ꯑꯗꯨꯒ ꯇꯣꯉꯥꯟꯕ ꯇꯦꯁ ꯑꯃ, ꯑꯗꯨꯒ ꯑꯩꯉꯣꯟꯗ ꯅ꯭ꯌꯨ ꯑꯦꯛꯁꯄꯤꯔꯤꯌꯦꯟꯁ ꯑꯃ ꯐꯖꯅ ꯐꯪꯈꯤ ꯐꯤꯂꯝꯁꯤꯗ꯫ ꯍꯥꯏꯕꯗꯤ ꯉꯁꯥꯏ ꯑꯩꯅ ꯍꯥꯏꯖꯕꯗꯣ, ꯑꯩꯁꯦ ꯑꯉꯥꯡ ꯑꯣꯏꯔꯤꯉꯩꯗ ꯑꯩꯒꯤ ꯂꯣꯀꯦꯂꯤꯇꯤꯗ ꯂꯩꯔꯝꯕꯒꯤ ꯐꯤꯂꯤꯡꯁꯨ ꯀꯨꯏꯅ ꯒꯦꯞ ꯂꯩꯈ꯭ꯔꯒ ꯑꯃꯨꯛ, ꯍꯥꯏꯗꯤ, 15 ꯌꯔꯁꯀꯤ, 20ꯒꯤ ꯃꯇꯨꯡꯗ ꯑꯃꯨꯛ ꯑꯩꯁꯦ ꯑꯃꯨꯛ ꯔꯤꯃꯥꯏꯟ ꯇꯧꯍꯟꯕꯗꯣ, ꯑꯗꯨꯝꯕꯒꯤ ꯌꯥꯝꯅ ꯑꯩꯉꯣꯟꯗ, ꯈꯪꯗꯦ ꯀꯔꯤ ꯍꯥꯏꯗꯣꯏꯅꯣ, ꯆꯦꯟꯖꯤꯡ ꯑꯃ ꯑꯃꯨꯛ ꯄꯤꯔꯦ꯫ ꯑꯗꯨꯗ ꯅꯠꯇꯅ ꯐꯤꯂꯝꯁꯦ ꯑꯗꯨꯝ ꯑꯩ ꯍꯧꯖꯤꯛꯀꯤ ꯑꯣꯏꯅꯗꯤ ꯃꯌꯥꯝꯗꯗꯤ ꯍꯥꯏꯕ ꯉꯝꯗ꯭ꯔꯤ꯫ ꯍꯣꯏ꯫ ꯑꯗꯨꯕꯨ ꯑꯩꯅ ꯕꯤꯂꯤꯐ ꯇꯧꯏ꯫ ꯀꯩꯒꯤꯅꯣ ꯍꯥꯏꯕ ꯃꯇꯝꯗ ꯑꯩꯅ ꯐꯤꯂꯝꯗꯨ ꯇꯧꯕ ꯃꯇꯝꯗ ꯌꯥꯝ ꯊꯃꯣꯏ ꯁꯦꯡꯅ ꯇꯧꯏ ꯑꯩ꯫ ꯀꯩꯒꯤꯅꯣ ꯍꯥꯏꯕꯗ ꯑꯩꯅ ꯉꯁꯤ ꯃꯌꯥꯝꯗ ꯎꯠꯅꯤꯡꯉꯤꯕ, ꯄꯤꯔꯤꯕ ꯄꯣꯠꯁꯤꯅ, ꯍꯥꯏꯗꯤ, ꯄꯕ꯭ꯂꯤꯛꯅ ꯑꯩꯒꯤ ꯄꯣꯠꯁꯤ ꯑꯦꯄ꯭ꯔꯤꯁꯤꯌꯦꯠ ꯇꯧꯕꯤꯒꯅꯤ, ꯑꯩꯅ ꯊꯃꯣꯏ ꯁꯦꯡꯅ ꯇꯧꯔꯗꯤ ꯍꯥꯏꯔꯒ ꯑꯩ ꯑꯣꯜꯋꯦꯁ ꯇꯥꯏꯝ ꯑꯩꯒꯤ ꯋꯔꯛ ꯇꯧꯕ ꯈꯨꯗꯤꯡꯃꯛꯇ ꯈꯜꯂꯤ꯫ ꯑꯗꯨꯅ ꯃꯔꯝ ꯑꯣꯏꯔꯒ ꯉꯁꯤꯃꯛ, ꯍꯧꯖꯤꯛ ꯍꯧꯖꯤꯛꯃꯛ ꯃꯃꯥꯡꯗ ꯑꯗꯒꯤ ꯀꯩꯗ, ꯑꯩꯒꯤ ꯄ꯭ꯔꯤꯃꯤꯌꯔ ꯁꯣ ꯇꯧꯕ ꯑꯩꯅ ꯇꯧꯈꯤꯕ ꯋꯔꯛꯁꯤꯡꯗꯁꯨ ꯚꯥꯕꯣꯛꯁꯤꯡꯅ ꯑꯗꯨꯝ ꯑꯦꯄ꯭ꯔꯤꯁꯤꯌꯦꯠ ꯇꯧꯕꯤ, ꯑꯩꯕꯨ ꯐꯖꯅ ꯏꯟꯀꯔꯦꯖ ꯇꯧꯏ꯫ ꯑꯗꯨꯅ ꯃꯔꯝ ꯑꯣꯏꯔꯀꯥꯟꯗ ꯑꯩ ꯕꯤꯂꯤꯐꯇꯤ ꯇꯧꯏ ꯁꯛꯁꯦꯁ ꯑꯣꯏꯒꯅꯤ ꯍꯥꯏꯕꯒꯤ꯫ ꯃꯔꯝꯗꯤ ꯑꯩꯈꯣꯏ ꯌꯥꯝꯅ ꯌꯨꯅꯤꯇꯤ ꯑꯣꯏꯈꯤ, ꯑꯗꯨꯒ ꯊꯕꯛ ꯇꯧꯕ ꯃꯇꯝꯗ ꯑꯃꯒ ꯑꯃꯒ ꯐꯖꯅ ꯀꯣꯑꯣꯄꯔꯦꯁꯟ ꯄꯤꯈꯤ, ꯑꯥꯔꯇꯤꯁꯁꯤꯡ ꯍꯥꯔꯗ ꯋꯥꯔꯛ ꯇꯧꯏ, ꯑꯗꯒꯤ ꯑꯩꯒꯤ ꯀ꯭ꯔꯤꯎꯁꯤꯡ, ꯑꯗꯒꯤ ꯁꯝꯅ ꯍꯥꯏꯔꯕꯗ ꯑꯩꯒꯤ ꯏꯅꯥꯎ ꯁꯟꯇꯣꯁ ꯈꯣꯏ, ꯗꯤꯂꯤꯞ ꯈꯣꯏ, ꯑꯗꯒꯤ ꯉꯁꯥꯏ ꯂꯣꯀꯦꯁꯟꯗꯨꯒꯤ ꯑꯩꯒꯤ ꯏꯃꯥꯟꯅꯕ ꯉꯥꯟꯕ ꯌꯨꯝ, ꯑꯗꯒꯤ ꯑꯦꯅꯤ ꯐꯤꯂꯝꯁꯤꯗ ꯌꯥꯎꯕ ꯑꯦꯕ꯭ꯔꯤ ꯄꯔꯁꯟ ꯈꯨꯗꯤꯡꯃꯛ ꯂꯣꯏꯅ ꯍꯥꯔꯗ ꯋꯥꯔꯛ ꯇꯧꯕꯗꯣ, ꯀꯣꯑꯣꯄꯔꯦꯁꯟ ꯄꯤꯅꯕꯗꯣ ꯇꯧꯈꯤ꯫ ꯑꯗꯨꯅ ꯃꯔꯝ ꯑꯣꯏꯔꯀꯥꯟꯗ ꯐꯤꯂꯝꯁꯦ ꯑꯩ ꯑꯗꯨꯝ ꯊꯥꯖꯩ꯫ ꯑꯗꯨꯕꯨ ꯃꯌꯥꯝꯒꯤ ꯋꯤꯁꯇꯒꯤꯁꯨ, ꯑꯗꯩ ꯃꯌꯥꯝꯅꯁꯨ ꯍꯌꯦꯡ ꯌꯦꯡꯉꯒꯁꯨ ꯑꯗꯨꯝ, ꯍꯥꯏꯗꯤ, ꯐꯖꯒꯅꯤ ꯍꯥꯏꯕꯒꯤ ꯕꯤꯂꯤꯐ ꯇꯧꯕꯗꯨꯗꯤ ꯑꯩꯉꯣꯟꯗ ꯂꯩ꯫ ꯑꯗꯨꯕꯨ ꯍꯧꯖꯤꯛ ꯆꯥꯗ꯭ꯔꯤꯕ ꯄꯣꯠ ꯑꯃ ꯑꯩꯅ ꯍꯥꯎꯒꯅꯤ ꯍꯥꯏꯕꯃꯛꯇꯤ ꯑꯩ ꯍꯥꯏꯕ ꯅꯨꯡꯉꯥꯏꯖꯗ꯭ꯔꯦ꯫ ꯑꯗꯨꯒ ꯉꯁꯥꯏ ꯑꯩꯁꯦ ꯁꯨꯃꯥꯏꯅ ꯇꯧꯒꯜꯂꯦ ꯇꯥꯃꯣ, ꯍꯣꯏ꯫ ꯑꯩꯒꯤ ꯑꯦꯅꯤ ꯐꯤꯂꯝ ꯃꯈꯩꯁꯦ ꯑꯩ ꯀꯩꯅꯣꯗ, ꯄꯣꯁ ꯄ꯭ꯔꯗꯛꯁꯟꯗ ꯂꯩꯕ ꯃꯇꯝꯗ ꯑꯩꯒꯤ ꯏꯅꯥꯎ ꯕꯤꯖꯨꯅꯁꯨ ꯑꯗꯨꯝ ꯍꯥꯏ, "ꯗꯗꯥ, ꯅꯪ ꯂꯣꯏꯔꯒ ꯑꯝꯇꯪꯗꯤ ꯐꯨꯜ ꯌꯦꯡꯉꯨ ꯈꯣꯠꯂꯣꯗꯤ" ꯍꯥꯏ꯫ ꯑꯗꯣ ꯉꯁꯥꯏ ꯑꯩꯅ ꯉꯁꯥꯏ ꯑꯦꯗꯤꯇꯔꯒꯤꯁꯨ ꯃꯥꯒꯤ ꯀꯩꯅꯣ, ꯀ꯭ꯔꯦꯗꯤꯠ ꯄꯥꯝꯕ ꯍꯥꯏꯇꯥꯔꯦ꯫ ꯌꯦꯁ꯫ ꯑꯩꯒꯤ ꯑꯦꯔꯤꯌꯥꯁꯦ ꯐꯖꯅ ꯌꯦꯡꯉꯝꯃꯅꯤ, ꯑꯩꯅ ꯊꯝꯃꯝꯃꯅꯤ, ꯑꯗꯨꯒ ꯍꯌꯦꯡ ꯑꯩꯅ ꯄ꯭ꯔꯤꯃꯤꯌꯔ ꯁꯣ ꯑꯣꯔ ꯅꯠꯇ꯭ꯔꯒ ꯁ꯭ꯀ꯭ꯔꯤꯟꯗ ꯑꯩꯈꯣꯏ ꯁ꯭ꯀ꯭ꯔꯤꯅꯤꯡ ꯇꯧꯕ ꯃꯇꯝꯗ ꯃꯣꯏꯅ ꯍꯥꯄꯛꯄꯒꯤ ꯇꯣꯉꯥꯟꯕ ꯑꯩꯉꯣꯟꯗ ꯍꯥꯏꯗꯤ ꯐꯤꯂꯤꯡꯁ ꯑꯃ ꯅꯠꯇ꯭ꯔꯒ ꯐꯤꯜ ꯑꯃ ꯐꯪꯕꯗꯣ ꯌꯥꯝ ꯅꯨꯡꯉꯥꯏꯖꯩꯕ ꯑꯩꯉꯣꯟꯗ꯫ ꯑꯗꯨꯅ ꯉꯁꯥꯏ ꯑꯩꯁꯦ ꯀꯅꯥꯒꯨꯝꯕꯅꯗꯤ ꯑꯗꯨꯝ ꯍꯥꯏ, ꯑꯗꯨꯝ ꯌꯦꯡꯉꯒ ꯅꯠꯇ꯭ꯔꯒ ꯍꯥꯟꯅ ꯇ꯭ꯔꯥꯏ ꯇꯧꯊꯣꯛꯄ ꯄꯣꯠꯁꯦ ꯁꯛꯁꯦꯁ ꯑꯣꯏꯕ ꯍꯦꯜꯂꯤ ꯀꯥꯏ, ꯕꯠ ꯑꯩꯒꯤ ꯑꯣꯏꯕ ꯑꯩꯒꯤ ꯄꯥꯝꯖꯕ ꯍꯥꯏꯇꯥꯔꯦ꯫ ꯑꯩꯒꯤꯗꯤ ꯉꯁꯥꯏ ꯃꯥꯒꯤꯁꯨ ꯑꯦꯔꯤꯌꯥ ꯀꯩꯅꯣꯗ, ꯕꯠ ꯑꯩꯅ ꯑꯣꯜꯋꯦꯁ ꯇꯥꯏꯝ ꯊꯕꯛ ꯇꯧꯕ ꯈꯨꯗꯤꯡꯃꯛꯁꯦ ꯑꯩꯒꯤ ꯏꯅꯥꯎ ꯕꯤꯖꯨꯗꯁꯨ ꯑꯗꯨꯝ ꯑꯣꯜꯋꯦꯁ ꯇꯥꯏꯝ ꯑꯩ ꯀꯣꯟꯐꯤꯗꯦꯟꯁ ꯂꯩ꯫ ꯑꯗꯨꯝ ꯉꯁꯤ ꯐꯥꯎꯕꯁꯨ ꯑꯗꯨꯝ ꯃꯥꯅ ꯋꯥꯕꯤꯕꯗꯒꯤ ꯑꯗꯨꯝ ꯁꯛꯁꯦꯁ ꯑꯣꯏ꯫ ꯑꯗꯨꯅ ꯊꯥꯖꯕꯗꯨ ꯂꯩꯕꯅꯦ꯫ ꯑꯩ ꯅꯣꯡꯃꯇ ꯍꯥꯏꯗꯤ ꯐꯨꯜꯗꯤ ꯌꯦꯡꯗ꯭ꯔꯤ, ꯕꯠ ꯑꯗꯨꯕꯨ ꯑꯩꯅ ꯅꯝꯕ ꯃꯇꯝꯗ, ꯑꯗꯒꯤ ꯑꯥꯔꯇꯤꯁꯁꯤꯡꯅ ꯋꯥꯔꯛ ꯇꯧꯔꯛꯄꯗ, ꯑꯗꯒꯤ ꯉꯁꯥꯏ ꯐꯨꯇꯦꯖ ꯑꯩꯅ ꯄꯨꯁꯤꯜꯂꯒ ꯁꯝꯕ ꯃꯇꯝꯗ, ꯑꯗꯨꯝ ꯍꯥꯏꯗꯤ ꯃꯃꯥꯡꯗ ꯐꯪꯗꯕ ꯐꯤꯜ ꯑꯩꯉꯣꯟꯗ ꯈꯔ ꯐꯪꯉꯤ꯫ ꯁꯤꯕꯨ ꯑꯩꯅ ꯁꯨꯃꯥꯏꯅ ꯗꯤꯔꯦꯛꯁꯟ ꯄꯤꯈꯤꯕ꯭ꯔꯅꯦ ꯒ ꯍꯥꯏꯕ ꯄꯣꯠꯁꯦ꯫ ꯑꯗꯨꯕꯨ ꯍꯌꯦꯡ ꯏꯁꯣꯔꯅ ꯆꯥꯟꯕꯤꯕ ꯑꯣꯏꯁꯅꯨ꯫ ꯍꯥꯏꯗꯤ ꯑꯩꯅ ꯊꯋꯥꯏ ꯌꯥꯎꯅ ꯍꯣꯠꯅꯔꯤꯕꯗꯨ ꯃꯌꯥꯝꯅ ꯊꯋꯥꯏ ꯇꯥꯅ ꯌꯦꯡꯕꯤꯔꯒꯗꯤ ꯒ꯭ꯌꯥꯅꯟ ꯑꯩꯅ ꯄꯦꯟꯗꯣꯏꯅꯤ꯫ ꯑꯗꯣ ꯇꯨꯡꯗꯁꯨ ꯑꯩ ꯍꯦꯟꯅ ꯋꯥꯔꯛ ꯇꯧꯅꯤꯡꯕ ꯄꯣꯛꯇꯣꯏꯅꯤ꯫ ꯑꯗꯨ ꯃꯌꯥꯝꯅꯁꯨ ꯍꯔꯥꯎꯅ ꯌꯦꯡꯕꯤꯌꯨ꯫ ꯁꯤ ꯊꯝꯖꯒꯦ꯫ ꯂꯩꯖꯤꯡꯅ ꯁꯝ ꯈꯥꯛꯄꯗꯣ ꯐꯖꯗꯦ ꯍꯥꯏꯕꯗꯤ ꯅꯠꯇꯦꯕ, ꯑꯗꯣ ꯈꯔ ꯇꯥꯁꯤꯟ ꯈꯣꯝꯖꯤꯜꯂꯒ ꯄꯨꯜꯂꯒ ꯂꯩꯕ ꯌꯥꯗ꯭ꯔꯕ? ꯏꯌꯥꯝꯕ, ꯏꯌꯥꯝꯕ, ꯏꯌꯥꯝꯕ꯫ ꯍꯥ? ꯏꯌꯥꯝꯕ, ꯏꯌꯥꯝꯕ꯫ ꯑꯦ, ꯅꯨꯄꯥ ꯑꯣꯏꯔꯒꯗꯤ ꯅꯨꯄꯥ ꯊꯣꯛꯀꯗꯕꯅꯤ꯫ ꯅꯨꯄꯥ ꯊꯣꯛꯀꯗꯕꯅꯤ꯫ ꯑꯄꯥꯝꯕ ꯅꯨꯄꯤꯗꯣ ꯂꯧꯒꯗꯕꯅꯤ꯫ ꯂꯧꯒꯗꯕꯅꯤ꯫ ꯐꯥꯒꯦꯔꯥ, ꯆꯤꯡꯒꯦꯔꯥ, ꯂꯧꯒꯗꯕꯅꯤ꯫ Thank you. ꯌꯥꯝ ꯅꯨꯡꯉꯥꯏꯖꯔꯦ꯫ ꯃꯁꯤ ꯑꯃ ꯃꯥꯏ ꯄꯥꯛꯄꯁꯨ ꯑꯣꯏꯖꯅꯨ꯫ ꯑꯗꯨꯒ ꯑꯩꯈꯣꯏꯒꯤ ꯊꯥꯖꯕ ꯂꯩ, ꯑꯩꯈꯣꯏ ꯒ꯭ꯌꯥꯅꯟꯗ ꯑꯩꯈꯣꯏꯅ ꯌꯥꯝꯅ ꯇꯣꯉꯥꯟ ꯇꯣꯉꯥꯟꯕ ꯍꯥꯏꯇꯥꯔꯦ, ꯑꯦꯜꯕꯝ ꯑꯣꯏꯔꯣ, ꯑꯗꯒꯤ ꯏꯁꯩ ꯑꯃꯇꯪ ꯄꯨꯊꯣꯔꯛꯄ ꯑꯣꯏꯔꯒꯁꯨ ꯍꯦꯛ ꯌꯦꯡꯅꯤꯡꯕ, ꯑꯗꯨꯒ ꯃꯌꯥꯝꯅ ꯍꯦꯟꯅ ꯈꯪꯕꯤꯔꯛꯄ ꯋꯥꯐꯝꯅꯤ꯫ ꯑꯗꯨꯒ ꯑꯩꯈꯣꯏꯒꯤ ꯏꯅꯥꯎ ꯒ꯭ꯌꯥꯅꯟꯒꯤ ꯌꯥꯝ ꯂꯩꯔꯤ꯫ ꯑꯗꯨꯒ ꯑꯩꯈꯣꯏꯅ ꯊꯥꯒꯠꯄꯗ ꯋꯥꯠꯂꯅꯤ ꯍꯥꯏꯇꯥꯔꯦ, ꯑꯗꯨꯕꯨ ꯃꯁꯥ ꯃꯃꯥꯡ ꯌꯥꯝ ꯊꯥꯒꯠꯆꯔꯔꯣꯏꯒꯦ꯫ ꯁꯣ, ꯍꯌꯦꯡ ꯊꯕꯛꯇꯨꯗ ꯑꯩꯈꯣꯏꯅ ꯌꯦꯡꯉꯒ ꯈꯪꯉꯁꯤ, ꯃꯔꯝꯗꯤ ꯑꯩꯈꯣꯏ ꯁꯥꯏꯠꯅꯤꯅ ꯑꯩꯈꯣꯏꯅ ꯊꯥꯒꯠꯄꯗ ꯃꯤꯅ ꯈꯔ ꯌꯥꯝ ꯊꯥꯒꯠꯂꯁꯅꯨ꯫ ꯑꯗꯨꯒ ꯍꯧꯖꯤꯛꯁꯤ ꯑꯩꯈꯣꯏꯒꯤ ꯅꯨꯡꯁꯤꯔꯕ ꯏꯅꯥꯎꯗ ꯑꯃꯨꯛ ꯂꯥꯛꯆꯒꯦ꯫ ꯏꯅꯥꯎ ꯖꯦꯛꯁꯟ, ꯐꯤꯂꯝꯁꯤꯒꯤ ꯑꯦꯛꯁꯄꯤꯔꯤꯌꯦꯟꯁ ꯍꯥꯏꯇꯥꯔꯦ, ꯃꯁꯤ ꯀꯔꯤ ꯀꯔꯤ ꯐꯪꯉꯤ? ꯑꯇꯩ ꯐꯤꯂꯝꯗꯒꯤꯗꯤ ꯃꯁꯤ ꯈꯔ ꯇꯣꯉꯥꯟꯕ ꯑꯃꯅꯤ꯫ ꯑꯗꯨꯒ ꯐꯤꯂꯝꯁꯤ ꯀꯨꯝꯃꯨꯕ ꯃꯇꯝꯗ, ꯁꯔꯨꯛ ꯌꯥꯔꯨꯕ ꯃꯇꯝꯗ ꯀꯔꯤ ꯀꯔꯤ ꯑꯦꯛꯁꯄꯤꯔꯤꯌꯦꯟꯁ ꯂꯩ, ꯃꯗꯨ ꯃꯌꯥꯝꯗꯨ ꯁꯤꯌꯔ ꯇꯧꯁꯦ꯫ ꯌꯥꯝ ꯅꯨꯡꯉꯥꯏꯖꯩ꯫ ꯗꯥꯏꯃꯟ ꯔꯦꯗꯤꯑꯣ ꯑꯃꯗꯤ ꯗꯥ ꯖꯦꯝꯁꯄꯨ ꯊꯥꯒꯠꯄ ꯐꯣꯡꯗꯣꯛꯆꯔꯤ꯫ ꯍꯤꯌꯥꯏꯅꯨ ꯍꯥꯏꯔꯤꯕ ꯐꯤꯂꯝꯁꯤ ꯑꯩꯅ ꯇꯧꯕ ꯃꯇꯝꯗ ꯑꯩꯉꯣꯟꯗ ꯅ꯭ꯌꯨ ꯑꯦꯛꯁꯄꯤꯔꯤꯌꯦꯟꯁ ꯃꯌꯥꯝ ꯐꯪꯉꯤ꯫ ꯑꯩꯒꯤ ꯌꯥꯝꯅ ꯆꯦꯂꯦꯟꯖꯤꯡ ꯑꯣꯏꯕ ꯐꯤꯂꯝ ꯑꯃꯈꯛꯅꯤ, ꯑꯩ ꯃꯌꯥꯝꯗ ꯊꯝꯖꯒꯦ꯫ ꯉꯁꯤ ꯉꯁꯤꯃꯛ ꯂꯥꯛꯈ꯭ꯔꯤꯕ ꯐꯤꯂꯝ ꯑꯇꯣꯞꯄꯁꯤꯡꯗꯒꯤ ꯇꯣꯉꯥꯟꯕ ꯃꯍꯥꯎ ꯑꯃꯈꯛ ꯑꯩꯉꯣꯟꯗ ꯐꯪꯉꯤ꯫ ꯍꯥꯏꯕꯗꯤ ꯑꯩꯅ ꯀꯩꯅꯣ, ꯍꯧꯖꯤꯛ ꯍꯧꯖꯤꯛ ꯂꯩꯔꯤꯕ ꯑꯩꯒꯤ ꯆꯍꯤ ꯃꯇꯥꯡꯁꯤꯗꯀꯣ, ꯑꯃꯨꯛ ꯑꯩꯅ ꯑꯔꯤꯕ ꯃꯇꯝꯒꯤ ꯁꯥꯟꯅꯕ ꯍꯣꯠꯅꯔꯛꯄ, ꯑꯗꯒꯤ ꯑꯩꯒꯤ ꯕꯣꯗꯤ ꯃꯦꯟꯇꯦꯟ ꯇꯧꯅꯕ ꯍꯣꯠꯅꯔꯛꯄꯗ ꯌꯥꯝꯅ ꯑꯋꯥꯕ, ꯍꯥꯏꯗꯤ ꯑꯗꯨꯝ ꯌꯥꯝꯅ ꯀꯟꯅ ꯑꯗꯨꯝ ꯑꯩꯒꯤ ꯕꯦꯁ ꯂꯦꯚꯦꯜꯗ ꯑꯗꯨꯝ ꯍꯣꯠꯅꯈꯤꯅ ꯑꯩ ꯊꯝꯖꯒꯦ꯫ ꯑꯗꯨꯒ ꯑꯩꯒꯤ ꯕꯣꯗꯤ ꯃꯦꯟꯇꯦꯟꯒꯤ ꯃꯇꯥꯡꯗ ꯌꯥꯝꯅ ꯑꯩꯒꯤ ꯏꯌꯥꯝꯕ ꯅꯨꯡꯁꯤꯔꯕ ꯏꯌꯥꯝꯕ ꯗꯥ ꯔꯥꯖꯤꯞꯅ ꯑꯩꯒꯤ ꯍꯤꯌꯥꯏꯅꯨ ꯅꯝꯃꯝꯗꯥꯏꯗ ꯍꯥꯏꯇꯥꯔꯦ, ꯐꯖꯅ ꯑꯩꯒꯤ ꯕꯣꯗꯤ ꯃꯦꯟꯇꯦꯟꯁꯦ ꯐꯖꯅ ꯃꯥꯅ ꯆꯦꯛꯁꯤꯟꯅ ꯍꯥꯏꯇꯥꯔꯦ, ꯁꯦꯟꯅꯕꯤꯔꯒ ꯑꯗꯨꯝ ꯍꯥꯏꯗꯤ ꯐꯖꯅ ꯇꯧꯕꯤꯈꯤ꯫ ꯗꯥ ꯔꯥꯖꯤꯞ ꯀꯛꯆꯤꯡꯗꯒꯤ ꯁꯉꯥꯏ ꯅ꯭ꯌꯨꯇ꯭ꯔꯤꯁꯟ ꯁꯦꯟꯇꯔꯅ ꯃꯥꯒꯤ ꯖꯤꯝ ꯑꯃꯈꯛ ꯍꯥꯡꯉꯦ꯫ ꯑꯗꯨꯗ ꯑꯩꯁꯦ ꯑꯗꯨꯃꯥꯏꯅ ꯇꯧꯔꯒ ꯃꯥꯅ ꯁꯥꯟꯅꯍꯟꯈꯤꯕꯅꯦ, ꯑꯣꯖꯥꯒ ꯇꯧꯔꯒ ꯈꯪꯅꯍꯜꯂꯀꯥꯟꯗ꯫ ꯑꯗꯨꯃꯥꯏꯅ ꯑꯣꯖꯥꯅ ꯁꯨꯃꯥꯏꯅ ꯗꯥ ꯔꯥꯖꯤꯞꯀꯤꯗ ꯁꯥꯟꯅꯔꯣ ꯈꯣꯠꯂꯣ, ꯗꯥ ꯔꯥꯖꯤꯞꯅ ꯅꯪꯒꯤ ꯍꯧꯖꯤꯛꯀꯤ ꯅꯪꯅ ꯄꯥꯝꯃꯤꯕ, ꯑꯣꯖꯥꯅ ꯄꯥꯝꯃꯤꯕ ꯕꯣꯗꯤ ꯁ꯭ꯇ꯭ꯔꯛꯆꯔꯁꯦ ꯑꯩꯈꯣꯏꯅ ꯗꯥ ꯔꯥꯖꯤꯞꯇ ꯍꯥꯏꯔ ꯃꯇꯨꯡꯗ, ꯗꯥ ꯔꯥꯖꯤꯞꯅ ꯑꯩꯉꯣꯟꯗ ꯌꯥꯝꯅ ꯐꯖꯅ ꯀꯣꯑꯣꯄꯔꯦꯠ ꯄꯤꯕꯤꯈꯤ꯫ ꯑꯗꯒꯤ ꯍꯥꯏꯗꯤ ꯃꯣꯇꯤꯚꯦꯠ ꯑꯣꯏꯕ ꯌꯥꯕ ꯋꯥꯍꯩ, ꯍꯥꯏꯗꯤ ꯁꯥꯟꯅꯕ ꯃꯇꯝꯗꯀꯣ ꯄꯥꯡꯒꯜ ꯊꯧꯅꯥ ꯂꯩꯅꯕ ꯑꯗꯨꯃꯥꯏꯅ ꯇꯧꯋꯦ꯫ ꯑꯗꯨꯒ ꯑꯩꯉꯣꯟꯗ ꯑꯅꯧꯕ ꯑꯦꯛꯁꯄꯤꯔꯤꯌꯦꯟꯁ ꯑꯃꯨꯛ ꯊꯝꯖꯒꯦ꯫ ꯉꯁꯥꯏꯒꯤ ꯐꯤꯂꯝꯁꯤꯡꯁꯦ ꯁꯨꯝ ꯑꯩꯅ ꯑꯃꯅꯤ ꯁꯨꯝ ꯊꯦꯡꯅꯖꯔꯛꯄ ꯃꯇꯝꯗ, ꯑꯩ ꯃꯃꯥꯡꯗ ꯀꯨꯝꯈꯤꯕ ꯐꯤꯂꯝ ꯑꯃꯅꯤꯗꯒꯤ ꯈꯦꯠꯅꯕ ꯍꯥꯏꯇꯥꯔꯒꯗꯤ, ꯑꯩꯅ ꯊꯥꯏꯅꯒꯤ ꯑꯔꯤꯕ ꯁꯥꯔꯛꯄ ꯃꯇꯝꯗ ꯑꯩꯅ ꯉꯥꯡꯉꯤꯕ ꯋꯥꯍꯩ ꯋꯥꯇꯥ ꯑꯗꯒꯤ ꯁꯤꯖꯤꯟꯅꯔꯤꯕ ꯋꯥꯍꯩ ꯋꯥꯇꯥꯁꯦ ꯑꯩꯉꯣꯟꯗ ꯌꯥꯝꯅ, ꯍꯥꯏꯗꯤ ꯍꯧꯖꯤꯛ ꯃꯇꯝ ꯑꯣꯏꯕꯅꯤꯅ ꯏꯁꯥꯗꯣ, ꯍꯥꯏꯗꯤ ꯃꯇꯝꯗꯨꯒꯤ ꯋꯥꯉꯥꯡ ꯁꯉꯥꯡ ꯑꯃ ꯈꯤꯇꯪ ꯆꯪꯅꯕ ꯍꯣꯠꯅꯔꯛꯄꯗ ꯌꯥꯝ ꯋꯥꯕ, ꯑꯗꯨꯒꯨꯝꯕ ꯑꯦꯛꯁꯄꯤꯔꯤꯌꯦꯟꯁ ꯃꯌꯥꯝ ꯑꯃ ꯊꯦꯡꯅꯩꯌꯦ꯫ ꯑꯗꯒꯤ ꯑꯩ ꯍꯥꯟꯅ ꯊꯥꯡ ꯇꯥꯒꯤ ꯃꯇꯥꯡꯗ ꯀꯩꯗꯧ ꯑꯩ ꯀꯩꯝ ꯅꯣꯂꯦꯖ ꯊꯣꯏꯅ ꯂꯩꯇꯦ꯫ ꯑꯗ ꯑꯩꯒꯤ ꯏꯇꯥꯎ ꯌꯥꯝ ꯅꯨꯡꯁꯤꯕ ꯄ꯭ꯔꯤꯊꯤꯂꯨꯅ ꯇꯧꯔꯒ ꯐꯤꯂꯝꯁꯤꯗ ꯃꯥꯔꯁꯦꯜ ꯑꯥꯔꯠꯀꯤ ꯃꯇꯦꯛ ꯑꯃꯈꯛ ꯑꯣꯖꯥꯅ ꯇꯧꯔꯒ ꯍꯥꯞꯄꯦ꯫ ꯑꯗꯨꯒꯤ ꯁꯤꯟ ꯃꯇꯥꯡꯗꯨꯗ ꯍꯥꯏꯗꯤ ꯌꯥꯝꯅ ꯅꯠꯇ꯭ꯔꯒꯁꯨ ꯊꯥꯡꯂꯣꯟ ꯈꯔꯈꯛ ꯑꯗꯨꯃꯥꯏꯅ ꯇꯥꯟꯅꯈꯤ ꯑꯇꯦꯟꯕ ꯃꯇꯝ ꯈꯔꯗ꯫ ꯑꯗꯨꯃꯥꯏꯅ ꯑꯅꯧꯕ ꯑꯦꯛꯁꯄꯤꯔꯤꯌꯦꯟꯁ ꯃꯌꯥꯝ ꯑꯃ ꯐꯪꯉꯦ ꯍꯥꯏꯇꯥꯔꯦ꯫ ꯏꯇꯩꯃ, ꯑꯗꯨꯃꯥꯏꯅ ꯈꯟꯕꯤꯅꯨ꯫ ꯀꯅꯥꯒꯤ ꯏꯇꯩꯃ? ꯂꯩꯁꯦꯝ, ꯂꯩꯁꯦꯝ, ꯌꯥꯏꯅꯨꯗꯤ, ꯌꯥꯏꯅꯨꯗꯤ, ꯈꯨꯝꯃꯣ, ꯈꯨꯝꯃꯣ, ꯌꯥꯏꯅꯨꯗꯤ! ꯌꯥꯝ ꯅꯨꯡꯉꯥꯏꯖꯔꯦ ꯃꯁꯤꯒꯤ ꯃꯇꯥꯡꯁꯦ꯫ ꯑꯗꯨꯒ ꯁꯣꯏꯗꯅꯃꯛꯀꯤ ꯃꯥꯏ ꯄꯥꯛꯄꯁꯨ ꯑꯣꯏꯁꯅꯨ꯫ ꯑꯩ ꯃꯊꯪꯒꯤ ꯔꯥꯎꯟꯗ ꯑꯃꯨꯛ ꯂꯥꯛꯆꯒꯦ꯫ ꯑꯗꯨꯒ ꯃꯊꯪꯁꯦ ꯑꯩꯈꯣꯏꯒꯤ ꯕꯤꯟꯗꯤꯌꯥꯗ ꯂꯥꯛꯆꯒꯦ꯫ ꯕꯤꯟꯗꯤꯌꯥ, ꯃꯁꯤ ꯐꯤꯂꯝꯁꯤ ꯌꯥꯎꯔꯨꯕꯗ ꯍꯥꯏꯇꯥꯔꯦ, ꯇꯣꯞ ꯇꯣꯞꯄ ꯑꯩꯈꯣꯏꯒꯤ ꯀꯟꯇꯦꯝꯄꯔꯦꯔꯤ ꯍꯥꯏꯇꯥꯔꯦ, ꯑꯗꯨꯒꯨꯝꯕ ꯀꯩꯅꯣꯃꯗꯤ ꯃꯁꯤ ꯈꯤꯇꯪ ꯊꯩꯗꯣꯛꯑꯒ ꯍꯥꯏꯇꯥꯔꯦ ꯑꯃꯁꯨ ꯂꯩꯔꯦ꯫ ꯑꯗꯨꯒꯤ ꯃꯊꯛꯇ ꯀꯔꯤ ꯀꯔꯤ ꯑꯦꯛꯁꯄꯤꯔꯤꯌꯦꯟꯁ, ꯍꯟꯗꯛꯀꯤ ꯐꯤꯂꯝꯁꯤꯒꯤ ꯃꯇꯥꯡꯗ ꯏꯆꯜꯅ ꯀꯔꯤ ꯀꯔꯤ ꯑꯦꯛꯁꯄꯤꯔꯤꯌꯦꯟꯁ ꯐꯪꯈꯤ? ꯊꯥꯒꯠꯆꯔꯤ ꯗꯥ ꯖꯦꯝꯁ꯫ ꯑꯗꯨꯒ ꯑꯍꯥꯟꯕꯗ ꯗꯥꯏꯃꯟ ꯔꯦꯗꯤꯑꯣꯕꯨ ꯇꯥꯕꯤꯔꯤꯕ ꯑꯃꯗꯤ ꯌꯦꯡꯕꯤꯔꯤꯕ ꯈꯨꯗꯤꯡꯃꯛꯄꯨ ꯏꯀꯣꯛ ꯅꯣꯟꯅ ꯈꯣꯏꯔꯝꯖꯔꯤ꯫ ꯍꯤꯌꯥꯏꯅꯨ ꯐꯤꯂꯝꯁꯦ ꯑꯩꯒꯤ ꯑꯣꯏꯅꯗꯤ ꯌꯥꯝꯅ ꯆꯦꯂꯦꯟꯖꯤꯡ ꯑꯣꯏꯕ ꯀꯦꯔꯦꯛꯇꯔꯅꯤ꯫ ꯑꯗꯨꯒ ꯑꯦꯛꯁꯄꯤꯔꯤꯌꯦꯟꯁꯁꯦ ꯑꯩꯅ ꯃꯃꯥꯡꯗ ꯇꯧꯈꯤꯕ ꯐꯤꯂꯝ, ꯍꯥꯏꯗꯤ ꯐꯤꯂꯝ ꯌꯥꯝꯅ ꯇꯧꯈꯤꯕꯗꯤ ꯅꯠꯇꯦ, ꯑꯗꯨꯁꯤꯡꯗꯨꯒ ꯍꯥꯏꯅꯔꯨꯔꯒꯗꯤ ꯑꯩꯉꯣꯟꯗ ꯑꯦꯛꯁꯄꯤꯔꯤꯌꯦꯟꯁ ꯌꯥꯝꯅ ꯐꯪꯉꯦ ꯍꯥꯏꯇꯥꯔꯦ꯫ ꯍꯥꯏꯗꯤ ꯁꯨꯇꯤꯡ ꯃꯐꯝꯗꯕꯨ ꯑꯣꯏꯔꯒꯁꯨ, ꯑꯗꯒꯤ ꯗꯕꯤꯡ ꯃꯐꯝꯗ ꯑꯣꯏꯔꯒꯁꯨ, ꯑꯩꯅ ꯍꯥꯟꯅ ꯋꯥ ꯉꯥꯡꯕꯃꯛꯇꯗ ꯑꯣꯏꯔꯝꯃꯁꯨ, ꯑꯩꯅ ꯍꯥꯟꯅ ꯉꯥꯡꯉꯝꯗꯕ ꯚꯣꯏꯁꯇ ꯑꯣꯏꯔꯒꯁꯨ, ꯍꯥꯏꯗꯤ ꯑꯗꯒꯤ ꯁꯨꯇꯤꯡ ꯃꯐꯝꯗ ꯑꯣꯏꯔꯒꯁꯨ, ꯁꯨꯇꯤꯡ ꯇꯧꯔꯤꯉꯩꯗ ꯂꯩꯗꯅ, ꯀꯦꯔꯦꯛꯇꯔꯗꯣ ꯈꯤꯇꯪ ꯍꯥꯟꯅ ꯑꯩꯅ ꯂꯩꯔꯝꯃꯤꯕ ꯃꯑꯣꯡꯗꯨꯒ ꯈꯤꯇꯪ ꯈꯦꯠꯅꯔꯛꯑꯕꯅꯤꯅ, ꯑꯗꯨꯒ ꯍꯧꯖꯤꯛ ꯖꯦꯛꯁꯟꯅ ꯍꯥꯏꯈꯤꯕ ꯑꯗꯨꯃꯥꯏꯅ ꯍꯥꯟꯅ ꯊꯥꯏꯅꯒꯤ ꯑꯣꯏꯕ ꯄꯣꯠ ꯑꯣꯏꯗꯣꯏꯅꯦꯕ꯫ ꯑꯗꯨꯅ ꯑꯩꯈꯣꯏꯗꯤ ꯑꯃꯨꯛ ꯍꯧꯖꯤꯛ ꯍꯧꯖꯤꯛꯀꯤ ꯇ꯭ꯔꯦꯟꯁꯤꯗ ꯂꯩꯕꯅꯤꯅ ꯊꯥꯏꯅꯒꯤ ꯄꯣꯠꯇꯣ, ꯑꯩꯈꯣꯏꯅ ꯊꯥꯏꯅꯒꯤ ꯃꯤꯁꯦ ꯀꯃꯥꯏꯅ ꯂꯩꯔꯝꯃꯤ, ꯑꯗꯒꯤ ꯗ꯭ꯔꯦꯁ ꯁꯦꯠꯄꯃꯛꯇꯗ ꯑꯣꯏꯔꯁꯨ, ꯅꯨꯄꯤ ꯑꯃꯅ ꯀꯃꯥꯏꯅ ꯐꯅꯦꯛ ꯁꯦꯠꯂꯤ, ꯀꯃꯥꯏꯅ ꯐꯤ ꯏꯜꯂꯤ, ꯑꯗꯨꯒꯨꯝꯕ ꯃꯌꯥꯝ ꯑꯃ ꯑꯩꯉꯣꯟꯗ ꯅꯧꯅ ꯑꯦꯛꯁꯄꯤꯔꯤꯌꯦꯟꯁ ꯃꯌꯥꯝ ꯐꯪꯉꯛꯄꯗꯣ, ꯑꯗꯒꯤ ꯗꯕꯤꯡꯗꯁꯨ ꯑꯗꯨꯝ ꯌꯥꯝ ꯐꯪꯉꯦ ꯍꯥꯏꯇꯥꯔꯦ꯫ ꯑꯣꯀꯦ꯫ ꯌꯥꯝ ꯅꯨꯡꯉꯥꯏ꯫ ꯍꯥꯏꯗꯣꯛꯄ ꯌꯥꯗ꯭ꯔꯦ꯫ ꯍꯣꯏ, ꯌꯥꯝꯅꯗꯤ ꯍꯥꯏꯗꯣꯛꯑꯔꯣꯏꯒꯦ꯫ ꯑꯩꯈꯣꯏꯒꯤ ꯑꯗꯨ ꯃꯔꯛꯁꯦ ꯑꯩ ꯒ꯭ꯌꯥꯅꯟꯗ ꯀꯩꯅꯣꯝ ꯐꯠ ꯂꯥꯛꯁꯜꯂꯒꯦ꯫ ꯑꯣ꯫ ꯍꯥꯏꯕꯤꯌꯨ, ꯍꯥꯏꯕꯤꯌꯨ, ꯕꯤꯟꯗꯤꯌꯥꯒꯤ ꯃꯇꯥꯡꯗ꯫ ꯃꯔꯛꯁꯦ ꯑꯝꯇ ꯊꯠꯆꯒꯦꯗꯤ, ꯑꯩꯈꯣꯏ ꯕꯤꯟꯗꯤꯌꯥꯁꯦ ꯃꯥꯏ ꯉꯁꯥꯏ ꯆꯦꯂꯦꯟꯖꯤꯡ ꯍꯥꯏꯕ ꯄꯣꯠꯇꯨꯗ ꯑꯩꯅ ꯁꯨꯝ ꯍꯥꯏꯗꯤ ꯃꯌꯥꯝꯗ ꯄꯟꯅꯤꯡꯕ ꯄꯣꯠ ꯑꯃ ꯌꯥꯎꯋꯦ꯫ ꯍꯥꯏꯕꯗꯤ ꯐꯤꯂꯝꯁꯤ ꯅꯝꯃꯝꯗꯥꯏꯗ ꯉꯁꯥꯏ ꯑꯩꯈꯣꯏꯅ, ꯉꯁꯥꯏ ꯇꯥꯃꯣꯅ ꯍꯥꯏꯖꯈꯤꯕꯗꯣ, ꯀꯩꯅꯣ, ꯍꯣꯔꯔꯔꯒ ꯍꯥꯏꯕꯒꯤ ꯑꯗꯨꯒꯨꯝꯕ, ꯑꯗꯣ ꯍꯣꯔꯔꯃꯛꯇꯤ ꯅꯠꯇꯦ, ꯖꯁ ꯊ꯭ꯔꯤꯂꯔ꯫ ꯑꯗꯣ ꯉꯁꯥꯏ ꯀꯩꯅꯣꯁꯦ, ꯕꯤꯟꯗꯤꯌꯥꯁꯦ ꯃꯥꯒꯤ ꯍꯥꯔꯗ ꯋꯥꯔꯛ ꯇꯧꯕꯁꯦ, ꯑꯗꯨꯒ ꯃꯥꯅ ꯆꯦꯂꯦꯟꯖꯤꯡ ꯑꯣꯏꯕꯁꯦ, ꯑꯩꯅꯁꯨ ꯉꯁꯥꯏ ꯁ꯭ꯇꯣꯔꯤꯁꯦ ꯃꯉꯣꯟꯗ ꯍꯥꯏꯕ ꯃꯇꯝꯗ ꯌꯥꯝ ꯁꯦꯔꯤꯌꯁꯂꯤ ꯑꯗꯨꯝ ꯋꯥꯔꯤ ꯇꯧꯕ꯫ ꯑꯩꯅ, "ꯏꯕꯦꯝꯃ, ꯁꯤꯗꯤ ꯍꯌꯦꯡ ꯃꯌꯥꯝꯅ ꯚꯨꯠ ꯑꯣꯏꯅ ꯎꯔꯁꯨ ꯅꯪꯗꯤ ꯚꯨꯠ ꯑꯣꯏꯔꯣꯏ, ꯅꯪꯉꯣꯟꯗ ꯁ꯭ꯄꯤꯔꯤꯠ ꯑꯃ ꯆꯪꯗꯣꯏꯅꯤ, ꯅꯪꯁꯦ ꯃꯤ ꯑꯅꯤ ꯑꯣꯏꯗꯣꯏꯅꯤ" ꯑꯗꯨꯝ ꯍꯥꯏꯕ꯫ ꯑꯗꯨ ꯉꯁꯥꯏ ꯃꯥꯁꯦ ꯌꯥꯝꯅ ꯃꯉꯣꯟꯗ ꯆꯨꯁꯟꯈꯤꯕ ꯍꯥꯏꯒꯗ꯭ꯔꯥ, ꯑꯗꯣ ꯉꯁꯥꯏ ꯇꯥꯃꯣꯅꯁꯨ ꯑꯋꯥꯕ ꯀꯔꯤ ꯊꯦꯡꯅꯒꯦ ꯀꯥꯏ ꯄꯟꯈꯤꯕꯗꯣ꯫ ꯍꯣꯏ, ꯍꯣꯏ꯫ ꯑꯗꯨ ꯃꯥꯁꯦ ꯉꯁꯥꯏ ꯍꯥꯔꯗ ꯋꯥꯔꯛꯁꯦ ꯐꯖꯅ ꯇꯧꯕ ꯃꯇꯝꯗ ꯍꯌꯦꯡ ꯃꯌꯥꯝꯅ ꯁ꯭ꯀ꯭ꯔꯤꯟꯁꯤ ꯌꯦꯡꯕꯗꯁꯨ ꯑꯗꯨꯝ ꯈꯪꯒꯅꯤ꯫ ꯑꯗꯨꯝ ꯑꯩꯈꯣꯏꯅ ꯆꯪꯍꯟꯅꯤꯡꯉꯤꯕ ꯉꯁꯥꯏ ꯁ꯭ꯄꯤꯔꯤꯠ ꯑꯃꯁꯦ ꯗꯥꯏꯔꯦꯛ ꯆꯪꯉꯛꯄ ꯌꯥꯎꯈꯤ, ꯏꯁꯦꯡ ꯁꯦꯡꯅ ꯍꯥꯏꯔꯕꯗ꯫ ꯑꯗꯣ ꯑꯩꯈꯣꯏꯁꯦ ꯑꯣꯟ ꯁ꯭ꯄꯣꯠꯇꯗꯤ ꯑꯗꯨꯝ ꯃꯉꯣꯟꯗꯗꯤ ꯑꯩꯈꯣꯏꯅ ꯇꯥꯛꯇ꯭ꯔꯦ꯫ ꯑꯗꯣ ꯃꯥꯁꯨ ꯉꯁꯥꯏ ꯁꯦꯔꯤꯌꯁꯂꯤ ꯇꯧꯕꯗꯣ꯫ ꯑꯗꯨꯅ ꯉꯁꯥꯏ ꯍꯌꯦꯡ ꯁꯤꯟꯁꯤ ꯎꯕ ꯃꯇꯝꯗ ꯑꯗꯨꯝ ꯍꯥꯏꯗꯤ ꯚ꯭ꯌꯨꯋꯔꯁꯤꯡꯅ ꯑꯗꯨꯝ ꯈꯪꯒꯅꯦꯕꯀꯣ, ꯄꯥꯔꯠ ꯃꯌꯥꯝꯅ ꯑꯗꯨꯝ꯫ ꯑꯗꯨꯒ ꯉꯁꯥꯏ ꯏꯗꯤꯇꯔꯁꯤꯁꯨ ꯅꯨꯃꯤꯠꯁꯦ ꯑꯩꯈꯣꯏ ꯁꯨꯇꯤꯡ ꯄꯨꯂꯞ ꯄꯨꯜꯂꯦ꯫ ꯏꯗꯤꯇꯔ ꯀꯩꯀꯩ ꯄꯨꯂꯞ ꯌꯥꯎꯔꯒ ꯁꯦꯔꯤꯌꯁ ꯋꯥꯔꯛ ꯇꯧꯕꯁꯤꯗ ꯉꯁꯥꯏ ꯑꯩꯅ ꯍꯥꯟꯅ ꯃꯥꯒꯤ ꯇꯧꯒꯗꯧꯔꯤꯕ ꯃꯨꯞꯃꯦꯟ, ꯃꯥꯒꯤ ꯒ꯭ꯔꯥꯐꯇꯨ ꯈꯤꯇꯪ ꯇꯧꯋꯦ꯫ ꯑꯗꯣ ꯑꯩꯉꯣꯟꯗ ꯅꯨꯃꯤꯠꯁꯦ ꯉꯁꯥꯏ ꯃꯐꯝꯗꯨꯗ ꯑꯩꯅ ꯐꯖꯩꯗ ꯄꯨꯁꯤꯜꯂꯤꯕ ꯃꯐꯝꯁꯦ ꯍꯥꯟꯅ ꯃꯣꯏꯒꯤ ꯈꯤꯇꯪ ꯑꯗꯨꯒꯨꯝꯕ ꯁꯥꯎꯟ ꯈꯔ ꯂꯩꯕ ꯃꯥꯜꯂꯦ꯫ ꯑꯗꯨꯅ ꯉꯁꯥꯏ ꯑꯩꯅꯗꯤ ꯈꯪꯗꯕ, ꯑꯩꯈꯣꯏꯅꯗꯤ ꯈꯪꯗꯕ꯫ ꯑꯗꯨꯒ ꯄꯨꯁꯜꯂꯒ ꯆꯪꯉꯒ ꯇꯧꯔꯛꯄ ꯃꯇꯝꯗ ꯑꯩꯉꯣꯟꯗ ꯐꯤꯜ ꯑꯃ ꯇꯣꯉꯥꯟꯅ ꯐꯥꯎꯕ, ꯏꯁꯥꯁꯦ ꯀꯩꯅꯣꯝꯃ ꯇꯧꯔꯛꯄ꯫ ꯑꯗꯩ ꯑꯩꯅ ꯃꯣꯏꯗ ꯍꯥꯏ, "ꯑꯦ, ꯁꯤ ꯃꯐꯝꯁꯦ ꯌꯥꯝ ꯍꯟꯅꯔꯔꯣꯏꯁꯦ, ꯑꯗꯨꯅ ꯋꯥꯟ ꯇꯥꯏꯝꯗ ꯑꯗꯨꯝ ꯂꯣꯏꯁꯤꯟꯅꯕ ꯇꯧꯁꯦ꯫" ꯑꯩꯉꯣꯟꯗ ꯀꯩꯅꯣ ꯍꯥꯏꯗꯤ ꯃꯣꯏꯗ ꯍꯥꯏꯔꯨꯔꯒꯗꯤ ꯍꯦꯟꯅ ꯀꯤꯗꯣꯏꯅꯤ꯫ ꯑꯗꯣ ꯐꯤꯂꯝꯁꯦ ꯅꯝꯕ ꯃꯇꯝꯗꯁꯨ ꯑꯩꯈꯣꯏ ꯁꯟꯇꯣꯁꯁꯨ ꯑꯩꯈꯣꯏꯁꯤ ꯂꯥꯏ ꯐꯖꯅ ꯈꯨꯔꯨꯝꯃꯤ꯫ ꯉꯁꯥꯏ ꯀꯩꯅꯣꯗ ꯑꯐ ꯐꯠꯇ ꯃꯌꯥꯝ ꯑꯩꯈꯣꯏꯒꯤꯗꯤ ꯏꯟꯗꯤꯖꯤꯅꯁ, ꯍꯥꯏꯗꯤ ꯁꯝꯅ ꯑꯩꯈꯣꯏꯗꯤ ꯑꯩꯈꯣꯏꯒꯤ ꯍꯧꯔꯛꯐꯝꯗꯒꯤ ꯅꯠꯇ꯭ꯔꯒ ꯑꯩꯈꯣꯏꯒꯤ ꯏꯔꯣꯏꯅꯔꯒ ꯂꯥꯛꯄ ꯑꯩꯈꯣꯏꯁꯦ ꯑꯗꯨꯝ ꯂꯥꯏ ꯇꯤꯟꯒ ꯁꯝꯅ ꯍꯥꯏꯗꯤ ꯑꯩꯈꯣꯏ ꯃꯩꯇꯩ ꯃꯆꯥꯁꯤ ꯀꯩꯅꯣ ꯇꯧꯏꯒ ꯍꯥꯏ꯫ ꯑꯗꯨꯅ ꯉꯁꯥꯏ ꯊꯕꯛꯁꯤ ꯇꯧꯕ ꯃꯇꯝꯗ ꯍꯌꯦꯡ ꯁꯣꯏꯕ ꯉꯥꯝꯕ ꯑꯗꯩ ꯑꯔꯥꯟꯕ ꯌꯥꯎꯔꯒꯗꯤ ꯑꯩꯈꯣꯏ ꯆꯦꯛꯁꯤꯟꯅ ꯑꯗꯨꯝ ꯁꯦꯟꯅꯩ꯫ ꯑꯗꯣ ꯅꯨꯃꯤꯠꯁꯤꯗꯤ ꯉꯥꯏꯍꯥꯛꯇꯪꯁꯦ ꯑꯩꯈꯣꯏ ꯁꯟꯇꯣꯁꯀ ꯑꯩꯈꯣꯏ ꯃꯩ ꯂꯥꯏ ꯈꯨꯔꯨꯝꯒꯗꯕꯁꯦ ꯃꯣꯏꯒ ꯑꯩꯈꯣꯏꯒ ꯁ꯭ꯄꯣꯠꯁꯤ ꯈꯤꯇꯪ ꯒꯦꯞ ꯂꯩꯅꯕ꯫ ꯑꯗꯣ ꯃꯥꯁꯦ ꯑꯦꯛꯇꯤꯡꯁꯤ ꯇꯧꯕ ꯍꯧꯔꯛꯄꯗ ꯑꯩꯅ ꯍꯥꯏ, "ꯕꯤꯟꯗꯤꯌꯥ, ꯅꯪ ꯍꯣꯔꯦꯟ ꯑꯩꯅ ꯀꯧꯔꯛꯄꯗ ꯅꯪ ꯈꯨꯝꯒꯗꯕꯅꯤ, ꯑꯗꯨꯗ ꯅꯪ ꯃꯤꯠꯇꯨ ꯄꯥꯡꯉꯛꯑꯣ" ꯍꯥꯏꯔꯦ꯫ ꯑꯗꯣ ꯉꯁꯥꯏ ꯃꯥꯁꯦ ꯀꯦꯃꯦꯔꯥꯁꯤ ꯊꯥꯕ ꯍꯧꯔꯛꯄꯗ ꯑꯩꯈꯣꯏꯁꯤ ꯆꯪꯁꯜꯂꯀꯥꯟꯗ ꯀꯧꯕꯁꯤ ꯁꯨꯛꯈꯨꯝ ꯈꯨꯝꯃꯛꯇ꯭ꯔꯦꯕ, ꯃꯐꯝꯁꯤꯗ ꯑꯗꯨꯝ ꯌꯨꯡꯉ ꯂꯩꯈ꯭ꯔꯦ꯫ ꯑꯗꯨꯒ ꯑꯩꯅ ꯐꯣꯔ ꯇꯥꯏꯝꯁꯂ ꯀꯧꯋꯦ꯫ ꯀꯧꯔꯛꯄꯁꯤꯗ ꯀꯦꯃꯦꯔꯥꯁꯤꯗꯤ ꯑꯩꯈꯣꯏ ꯑꯗꯨꯝ ꯑꯣꯟ ꯇꯧꯔꯦ꯫ ꯑꯗꯣ ꯐꯣꯔ ꯇꯥꯏꯝꯁꯂ ꯀꯧꯕꯁꯤ ꯃꯥꯁꯦ ꯃꯃꯤꯠ ꯄꯥꯡꯉꯦ꯫ ꯄꯥꯡꯉꯛꯄꯁꯤꯗꯗꯤ ꯑꯩꯈꯣꯏꯁꯨ ꯉꯁꯥꯏ ꯈꯧꯔꯞ ꯆꯥꯔꯦꯕ, ꯍꯥꯏꯗꯤ ꯃꯥꯒꯤ ꯐꯤꯕꯝ ꯑꯃꯗ ꯂꯩꯔꯝꯕꯗ꯫ ꯑꯗꯩ ꯃꯥꯁꯦ ꯄꯔꯞ ꯆꯠꯂ ꯃꯐꯝ ꯑꯃꯗ ꯑꯗꯨꯝ ꯕꯣꯞ ꯂꯥꯎ ꯇꯥꯁꯟꯈ꯭ꯔꯦꯕ꯫ ꯑꯗꯨꯃꯥꯏꯅ ꯇꯧꯕ ꯁꯤꯆꯨꯋꯦꯁꯟ꯫ ꯑꯗꯩ ꯃꯥꯁꯦ ꯃꯥꯒꯤ ꯃꯈꯣꯡ, ꯍꯥꯏꯗꯤ ꯈꯨꯎꯗ ꯀꯥꯏꯕ ꯈꯣꯠꯄ ꯃꯌꯥꯝ ꯇꯧꯔꯦ꯫ ꯉꯁꯥꯏ ꯀꯣꯟꯅ ꯒ꯭ꯌꯥꯟ ꯇꯥꯔꯀꯥꯟꯗ ꯀꯩꯅꯣ ꯇꯧꯔꯦ, ꯆꯦꯟꯕ ꯃꯇꯝꯗ ꯃꯉꯣꯟꯗ ꯇꯣꯉꯥꯟꯕ ꯁ꯭ꯄꯤꯔꯤꯠ ꯑꯃ ꯌꯥꯎꯕꯗꯧꯅ ꯇꯧꯕ꯫ ꯌꯥꯝꯅ ꯃꯥꯁꯦ ꯆꯦꯂꯦꯟꯖꯤꯡꯁꯨ ꯑꯣꯏ, ꯑꯗꯨꯒ ꯍꯥꯔꯗ ꯋꯥꯔꯛ ꯐꯖꯅ ꯇꯧꯋꯤ꯫ ꯑꯗꯨ ꯍꯌꯦꯡ ꯍꯥꯏꯗꯤ ꯃꯌꯥꯝꯅ ꯌꯦꯡꯕꯗꯁꯨ ꯑꯗꯨꯝ ꯈꯪꯒꯗ꯭ꯔꯥ ꯍꯥꯏꯅ ꯈꯜꯂꯦ꯫ ꯈꯨꯆꯨꯝꯅꯦ ꯇꯧꯔꯤꯁꯤꯗꯤ꯫ ꯍꯤꯌꯥꯏꯅꯨ ꯎꯅꯕ ꯂꯥꯛꯄ꯭ꯔꯥ ꯍꯥꯏꯕꯨ ꯈꯨꯆꯨꯝ ꯊꯛꯑꯍꯟꯕ ꯇꯥꯔꯕ꯫ ꯁꯣꯝꯗꯅ ꯏꯃꯥꯅ ꯀꯦꯡꯕꯒ ꯑꯩꯒ ꯂꯨꯍꯣꯡꯕꯒꯤ ꯋꯥ ꯂꯣꯏꯁꯤꯟꯅꯈ꯭ꯔꯦ꯫ ꯅꯪꯒꯤ ꯂꯩꯅꯥꯆꯣꯝꯗꯣ ꯅꯪ ꯆꯤꯜꯍꯧꯔꯣ, ꯑꯩ ꯆꯠꯂꯦ꯫ ꯂꯩꯅꯥ ꯀꯪꯂꯅꯥꯆꯣꯝꯁꯦ ꯑꯁꯤꯁꯨ꯫ ꯑꯩꯈꯣꯏꯅ ꯂꯤꯂꯥ ꯁꯥꯟꯅꯕꯗ ꯃꯥꯏꯕꯗꯣ, ꯃꯥꯏꯕꯤꯗꯣ, ꯃꯄꯨꯔꯣꯏꯕꯗꯣ ꯄꯔꯦꯡ ꯁꯥꯟꯅꯔꯛꯄꯗꯨꯗ ꯖꯤꯔꯤꯗ ꯆꯠꯂꯒꯀꯣ ꯑꯩꯈꯣꯏꯒꯤ ꯃꯥꯏꯕꯤ ꯁꯥꯔꯤꯉꯩꯁꯨ ꯂꯣꯏ ꯃꯥꯏꯕꯤ ꯆꯪꯁꯤꯜꯂꯛꯇꯅ ꯇꯧꯕ ꯑꯩꯈꯣꯏꯁꯤ ꯃꯗꯨ ꯋꯥꯔꯤ ꯑꯆꯧꯕ ꯂꯩꯕꯗꯣ ꯑꯩ ꯊꯥꯖꯩ꯫ ꯑꯗꯨꯅ ꯃꯁꯤ ꯏꯁꯣꯔꯒꯤ ꯃꯇꯥꯡꯁꯦ ꯍꯥꯏꯇꯥꯔꯦ꯫ ꯁꯣ ꯃꯊꯪꯗ ꯑꯩꯈꯣꯏ ꯄ꯭ꯔꯤꯟꯁꯇ ꯑꯃꯨꯛ ꯂꯥꯛꯆꯒꯦ꯫ ꯄꯥꯏꯂꯣꯠꯇ, ꯃꯔꯨꯑꯣꯏꯅ ꯄꯥꯏꯂꯣꯠ ꯀꯔꯤ ꯑꯦꯛꯁꯄꯤꯔꯤꯌꯦꯟꯁ ꯂꯩ? ꯇꯣꯉꯥꯟ ꯇꯣꯉꯥꯟꯕ ꯃꯌꯥꯝꯒꯤ ꯏꯁꯩ ꯅꯣꯡꯃꯥꯏ ꯇꯧꯗꯅ ꯈꯣꯠꯇꯅ ꯑꯦꯜꯕꯝꯒꯤ ꯀꯔꯤꯒꯤ ꯀꯔꯥ ꯃꯊꯪ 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 ꯇꯧꯔꯦ꯫ ꯑꯗꯨꯒ ꯐꯤꯂꯝꯒꯤ ꯑꯇꯩ ꯑꯇꯩ ꯂꯩꯕꯁꯤꯗ ꯍꯟꯗꯛꯀꯤ ꯂꯥꯛꯏꯕ ꯈꯣꯡꯆꯠꯁꯤꯗ ꯍꯥꯏꯇꯥꯔꯦ, ꯀꯔꯤ ꯑꯦꯛꯁꯄꯤꯔꯤꯌꯦꯟꯁ ꯂꯩ, ꯀꯔꯤ ꯅꯨꯡꯉꯥꯏꯕ, ꯀꯔꯤ ꯑꯋꯥꯕ ꯃꯌꯥꯝꯗꯣ ꯁꯤꯌꯔ ꯇꯧꯕ ꯌꯥꯕꯁꯦ ꯈꯤꯇꯪ ꯁꯤꯌꯔ ꯇꯧꯕꯤꯁꯦ꯫ ꯊꯥꯒꯠꯆꯔꯤ ꯗꯥ ꯖꯦꯝꯁ꯫ ꯑꯍꯥꯟꯕꯃꯛꯇꯗ ꯗꯥꯏꯃꯟ FMꯕꯨ ꯇꯥꯕꯤꯔꯤꯕ ꯑꯃꯗꯤ ꯌꯦꯡꯕꯤꯔꯤꯕ ꯈ꯭ꯋꯥꯏ ꯈꯨꯗꯤꯡꯃꯛꯄꯨ ꯑꯩꯍꯥꯛꯅ ꯈꯨꯔꯨꯝꯖꯔꯤ꯫ ꯗꯥ ꯖꯦꯝꯁ, ꯑꯩꯁꯨ ꯑꯩꯈꯣꯏꯒꯤ ꯐꯤꯂꯝꯁꯦ ꯆꯪꯖꯔꯛꯏꯁꯦ ꯆꯍꯤ 7 ꯑꯗꯨꯃꯥꯏꯃꯨꯛ ꯁꯨꯔꯛꯑꯦ꯫ ꯍꯣꯏ꯫ ꯑꯗ ꯁꯨꯝ ꯌꯥꯝꯕꯕꯨꯗꯤ ꯅꯠꯇꯦ, ꯐꯤꯂꯝ ꯑꯃꯅꯤꯗꯤ ꯀꯨꯝꯖꯈ꯭ꯔꯦ꯫ ꯌꯦꯁ꯫ ꯑꯗꯩ ꯑꯦꯜꯕꯝꯁꯨ ꯈꯔ ꯇꯧꯈ꯭ꯔꯦ꯫ ꯑꯗꯣ ꯑꯩ ꯑꯣꯖꯥ ꯒ꯭ꯌꯥꯅꯦꯟꯒ ꯄꯨꯟꯕꯁꯦ ꯐꯤꯂꯝ ꯑꯅꯤ ꯁꯨꯔꯦ꯫ ꯅꯝꯃꯒ ꯂꯩꯕꯕꯨꯗꯤ ꯌꯥꯝꯃꯦ꯫ ꯂꯩꯔꯦ꯫ ꯑꯗꯨꯒ ꯍꯧꯖꯤꯛ ꯍꯧꯖꯤꯛ ꯊꯣꯛꯂꯛꯑꯒ ꯃꯌꯥꯝꯗꯣ ꯇꯧꯕꯗ, ꯁꯦꯕꯥ ꯇꯧꯕꯗ, ꯂꯣꯏꯁꯤꯟꯈꯤꯕ ꯍꯥꯏꯇꯥꯔꯦ꯫ ꯂꯣꯏꯁꯤꯟꯈꯤꯕ꯫ ꯂꯣꯏꯁꯤꯟꯈꯤꯕꯗꯗꯤ ꯀꯩꯅꯣ, ꯑꯅꯤ ꯁꯨꯔꯦ꯫ ꯑꯗꯨꯗꯨꯒ ꯃꯃꯥꯡꯗꯁꯨ ꯑꯇꯣꯞꯄꯒꯁꯨ ꯄ꯭ꯔꯣꯖꯦꯛ ꯈꯔ ꯇꯧꯖꯈ꯭ꯔꯦ꯫ ꯇꯧꯕꯁꯤꯗ ꯉꯁꯥꯏꯒꯤ ꯑꯗꯨꯗ ꯂꯩꯈꯤꯕ ꯇ꯭ꯔꯦꯟꯗꯨꯒꯗꯤ ꯍꯟꯗꯛꯀꯤꯁꯤꯒꯗꯤ ꯄꯨꯔꯥ ꯇꯣꯉꯥꯟꯕꯅꯦ꯫ ꯁꯦꯡꯅ ꯑꯩꯅꯁꯨ ꯑꯩꯒꯤ ꯀꯦꯔꯦꯛꯇꯔ ꯁꯥꯔꯤꯁꯦ, ꯑꯩꯅꯁꯨ ꯍꯥꯏꯗꯤ ꯑꯩꯈꯣꯏꯒꯤ ꯑꯣꯏꯕ ꯈꯤꯇꯪ ꯇꯆ ꯇꯧꯕ ꯄꯣꯠꯁꯦ ꯑꯩꯅꯁꯨ ꯑꯗꯨꯝ ꯄꯥꯝꯖꯕ ꯍꯥꯏꯇꯥꯔꯦ꯫ ꯄꯥꯝꯖꯕꯁꯤꯗ ꯑꯣꯖꯥ ꯒ꯭ꯌꯥꯅꯦꯟꯅꯁꯨ ꯁꯨꯝ ꯈꯪꯕꯤꯕ, ꯑꯩꯈꯣꯏ ꯁꯨꯝ ꯂꯣꯏꯅꯔꯛꯄ ꯇꯤꯟꯅꯔꯛꯄꯗ ꯈꯪꯕꯤꯕ ꯍꯥꯏꯒꯗ꯭ꯔꯥ, ꯀꯩ ꯍꯥꯏꯇꯥꯔꯦ, ꯑꯩꯈꯣꯏ ꯁꯟꯇꯣꯁꯅ ꯅꯣꯡꯃ ꯑꯩꯉꯣꯟꯗ ꯀꯣꯜ ꯑꯃ ꯂꯥꯛꯑꯦ꯫ ꯂꯥꯛꯑꯒ, "ꯗꯥ ꯄꯥꯏꯂꯣꯠ, ꯁꯨꯃꯥꯏꯅ ꯄ꯭ꯔꯣꯖꯦꯛ ꯑꯃ ꯇꯧꯁꯤ ꯈꯣꯠꯁꯤꯅ" ꯂꯥꯛꯑꯦ꯫ ꯑꯗꯩ ꯖꯦꯛꯁꯟ ꯀꯣꯜ ꯂꯥꯛꯑꯦ꯫ ꯑꯩꯅ ꯁꯨꯝ ꯄꯥꯝꯈꯤꯕꯗꯣ, ꯑꯩꯁꯦ ꯃꯇꯝ ꯈꯔ ꯒꯦꯞ ꯈꯔ ꯂꯩꯔꯨꯔꯦ꯫ ꯂꯩꯀꯥꯟꯁꯤꯗ ꯃꯣꯏꯅ ꯍꯥꯏꯔꯛꯑꯦ ꯍꯥꯏ ꯀꯥꯟꯗ ꯑꯩꯁꯨ ꯑꯁ, ꯑꯩꯅ ꯍꯥꯟꯅ ꯄꯥꯝꯖꯈꯤꯕꯅꯤꯅ ꯂꯥꯏꯟꯁꯦ꯫ ꯑꯗ ꯑꯩ "ꯍꯣꯏ, ꯌꯥꯏ, ꯇꯧꯁꯤ ꯈꯣꯠꯁꯤꯅ" ꯍꯥꯏꯔꯒ ꯌꯥꯝ ꯆꯝꯅ ꯇꯧꯕꯅꯦ꯫ ꯑꯩꯈꯣꯏꯒꯤ ꯇꯤꯝꯁꯦ ꯌꯥꯝ ꯆꯝꯃꯦ꯫ ꯍꯥꯏꯗꯤ ꯐꯤꯂꯝꯒꯤ ꯑꯩꯈꯣꯏ ꯁ꯭ꯀ꯭ꯔꯤꯞ ꯅꯩꯅꯁꯦꯅ ꯑꯩꯉꯣꯟꯗ ꯍꯥꯏꯔꯛꯄꯁꯦ, ꯑꯩꯁꯦ ꯍꯥꯏꯗꯤ ꯑꯇꯣꯞꯄꯗ ꯑꯩꯈꯣꯏ ꯇꯧꯔꯨꯕ ꯃꯌꯥꯝꯗꯨꯒ ꯈꯤꯇꯪ ꯈꯦꯠꯅꯩ ꯍꯥꯏꯇꯥꯔꯦ꯫ ꯌꯥꯝ ꯆꯝꯅ ꯑꯩꯈꯣꯏ ꯐꯦꯃꯤꯂꯤꯁꯦ ꯌꯥꯝ ꯆꯝꯅ ꯍꯥꯏꯔꯦ, ꯍꯧꯖꯤꯛꯀꯤ ꯑꯩꯈꯣꯏꯒꯤ ꯀꯩꯅꯣꯒꯤ ꯉꯥꯟꯕꯒꯤ ꯐꯥꯔꯝ ꯍꯥꯎꯁꯁꯤꯗ ꯆꯠꯂꯦ꯫ ꯆꯠꯂꯒ ꯉꯥ ꯆꯥꯕꯗꯣ꯫ ꯅꯨꯃꯤꯠꯇꯨꯒꯤ ꯉꯥ ꯊꯣꯡꯕꯁꯦ ꯗꯥ ꯖꯦꯝꯁ ꯁꯨꯝ ꯍꯥꯎꯕ ꯅꯠꯇꯦ꯫ ꯑꯩꯈꯣꯏꯒꯤ ꯉꯥꯁꯤꯁꯨꯅꯦ, ꯑꯩꯈꯣꯏꯒꯤ ꯀꯩ ꯍꯥꯏꯇꯥꯔꯦ, ꯑꯩꯈꯣꯏꯒꯤ ꯄꯨꯈꯝꯗ ꯀꯩꯗ ꯑꯝꯇ ꯑꯩꯈꯣꯏ ꯀꯩꯅꯣ ꯇꯧꯗꯦꯕ꯫ ꯑꯩꯈꯣꯏ ꯂꯥꯗ ꯇꯧꯔ ꯆꯥꯕꯗꯣ꯫ ꯑꯗꯨꯗ ꯉꯥ ꯊꯣꯡꯕ ꯃꯈꯜ ꯑꯅꯤ ꯑꯍꯨꯝ ꯑꯗꯨꯃꯥꯏꯅ ꯊꯣꯡꯉꯦ꯫ ꯑꯗꯒꯤ ꯅꯨꯃꯤꯠꯇꯨꯗ ꯀꯔꯤ, ꯇꯨꯡꯍꯟꯕꯤꯗꯣ, ꯇꯨꯡꯍꯟꯕꯤꯒ ꯇꯧꯔꯒ ꯌꯥꯝ ꯐꯖꯅ ꯍꯥꯏꯇꯥꯔꯦ, ꯑꯩꯈꯣꯏꯒꯤ ꯑꯣꯏꯕ ꯄꯣꯠꯇ ꯇꯧꯔꯒ ꯌꯥꯝꯅ ꯑꯗꯨꯃꯥꯏꯅ ꯇꯧꯔꯒ ꯍꯧꯗꯣꯛꯑꯦ ꯑꯩꯈꯣꯏ꯫ ꯆꯥꯕꯨ ꯆꯥꯅꯤꯡꯉꯦꯗ, ꯍꯥꯎꯗꯧ ꯃꯥꯜꯂꯦ꯫ ꯑꯗꯨꯗꯨꯒ ꯂꯥꯏꯁꯨ ꯐꯖꯅ ꯈꯣꯏꯔꯝꯃꯒ ꯑꯩꯈꯣꯏꯁꯦ ꯐꯖꯅ ꯊꯕꯛꯁꯦ ꯃꯥꯏ ꯄꯥꯛꯃꯤꯟꯅꯁꯦ ꯍꯥꯏꯔꯒ ꯑꯩꯈꯣꯏ ꯍꯣꯠꯅꯔꯛꯑꯦ꯫ ꯑꯗꯨꯗꯨꯒ ꯑꯩꯉꯣꯟꯗ ꯐꯪꯕ ꯑꯦꯛꯁꯄꯤꯔꯤꯌꯦꯟꯁ ꯍꯥꯏꯔꯒꯗꯤ ꯑꯩꯈꯣꯏꯒꯤ ꯐꯤꯂꯝꯁꯦ ꯑꯔꯤꯕ ꯑꯣꯏꯔꯛꯄꯁꯤꯗ ꯁꯦꯡꯅ ꯍꯥꯏꯗꯤ ꯍꯥꯟꯅ ꯇꯧꯔꯤꯕ ꯀꯦꯔꯦꯛꯇꯔꯗꯨꯒꯗꯤ ꯈꯤꯇꯪ ꯍꯥꯏꯗꯤ ꯗꯤꯐ꯭ꯔꯦꯟꯁ ꯑꯣꯏꯔꯛꯑꯦꯕ꯫ ꯍꯥꯏꯗꯤ ꯑꯩꯅ ꯑꯩꯒꯤ ꯀꯦꯔꯦꯛꯇꯔꯁꯤꯗ ꯑꯩꯅ ꯆꯪꯉꯛꯄ ꯃꯇꯝꯗ ꯉꯁꯥꯏꯒꯤ ꯑꯩꯒꯤ ꯈꯨꯆꯠꯃꯛꯇ ꯑꯣꯏꯔꯁꯨ ꯅꯍꯥꯟꯒꯤ ꯑꯩꯅ ꯇꯧꯔꯤꯗꯨꯒꯗꯤ ꯃꯥꯟꯅꯕ ꯌꯥꯔꯛꯇ꯭ꯔꯦꯕ꯫ ꯀꯩꯅꯣꯗꯨꯗ ꯆꯪꯉꯛꯇꯕ ꯌꯥꯗꯕ ꯍꯥꯏꯇꯥꯔꯦ꯫ ꯀꯦꯔꯦꯛꯇꯔꯗꯨꯗ ꯑꯗꯨꯝ ꯂꯥꯛꯈ꯭ꯔꯦꯕ꯫ ꯑꯗ ꯆꯠꯄ ꯐꯪꯉꯦ ꯑꯗꯨꯝ ꯑꯩ ꯏꯁꯥꯅ ꯑꯩ ꯁꯨꯝ ꯍꯣꯠꯅꯖꯩ, ꯍꯣꯠꯅꯖꯩꯗꯤ ꯍꯥꯏꯗꯤ ꯀꯃꯥꯏꯅ ꯆꯠꯀꯅꯤ, ꯍꯥꯏꯗꯤ ꯑꯩ ꯁ꯭ꯀ꯭ꯔꯤꯞꯁꯤꯗ ꯄꯥꯝꯃꯦ ꯄꯣꯠꯇꯣ ꯑꯩ ꯏꯊꯟꯇ ꯈꯟꯖꯔꯒ ꯑꯩꯒꯤ ꯕꯣꯗꯤ ꯂꯦꯡꯒ꯭ꯋꯦꯖꯁꯦ ꯀꯃꯥꯏꯅ ꯇꯧꯅꯤ ꯈꯣꯠꯅꯤꯅ ꯑꯗꯨꯝ ꯏꯁꯥ ꯏꯊꯟꯇ ꯍꯣꯠꯅꯖꯩ ꯈꯤꯇꯪ꯫ ꯑꯗꯒꯤ ꯑꯗꯨꯝ ꯑꯩꯒꯤ ꯑꯣꯖꯥ ꯀꯦꯅꯟꯅꯁꯨ ꯁꯖꯦꯁ ꯃꯌꯥꯝ ꯇꯧꯕꯤ꯫ ꯑꯗ ꯑꯩꯒꯤ ꯑꯣꯖꯥ ꯀꯦꯅꯟꯒꯤ ꯌꯥꯝꯅ ꯑꯩꯉꯣꯟꯗ ꯌꯥꯝ ꯅꯨꯡꯉꯥꯏꯖꯕ ꯍꯥꯏꯒꯗ꯭ꯔꯥ, ꯀꯩ ꯍꯥꯏꯇꯥꯔꯦ, ꯑꯩꯈꯣꯏꯒꯤ ꯁꯨꯇꯤꯡ ꯇꯧꯕ ꯃꯇꯝꯗ ꯑꯩꯈꯣꯏꯒꯤ ꯗꯥꯏꯂꯣꯛꯁꯦ, ꯀꯩꯅꯣ, ꯁ꯭ꯀ꯭ꯔꯤꯞꯄꯨꯗꯤ ꯑꯗꯨꯝ ꯑꯩꯈꯣꯏꯒꯤ ꯑꯣꯜꯔꯦꯗꯤ ꯂꯩꯔꯕ, ꯑꯗꯨ ꯅꯠꯇ꯭ꯔ ꯑꯥꯔꯇꯤꯁꯇ ꯄꯨꯔꯥ ꯐ꯭ꯔꯤ ꯊꯥꯗꯣꯛꯑꯦꯕ꯫ ꯍꯥꯏꯗꯤ ꯁꯤꯗꯩꯅ ꯁꯤꯐꯥꯎ ꯁꯨꯃꯥꯏꯅ ꯉꯥꯡꯗ ꯌꯥꯗꯦ ꯍꯥꯏꯕ, ꯑꯗꯒꯤ ꯑꯩꯈꯣꯏ ꯄ꯭ꯔꯣꯝꯁꯨ ꯇꯧꯗꯦꯕ꯫ ꯅꯪꯅ ꯉꯥꯡꯅꯤꯡꯕ ꯐ꯭ꯔꯤ ꯑꯣꯏꯍꯟꯕ꯫ ꯑꯩ ꯁꯤꯆꯨꯋꯦꯁꯟꯗ ꯄꯤꯔꯛꯑꯅꯤ, ꯁꯤꯆꯨꯋꯦꯁꯟ ꯄꯤꯔꯛꯑꯒ ꯐ꯭ꯔꯤ ꯑꯣꯏꯅ ꯉꯥꯡꯍꯜꯂꯦ꯫ ꯑꯗꯨꯅ ꯑꯩꯈꯣꯏꯗꯁꯨ ꯌꯥꯝ ꯅꯨꯡꯉꯥꯏꯕ ꯐꯤꯜ ꯐꯪꯉꯦꯕ, ꯑꯦꯛꯇꯤꯡ ꯇꯧꯕ ꯃꯇꯝꯗ ꯐꯤꯜ ꯐꯪꯉꯦ꯫ ꯑꯗꯨꯅ ꯈꯤꯇꯪꯗꯤ ꯑꯩ ꯑꯩꯈꯣꯏꯒꯤ ꯍꯟꯗꯛꯀꯤ ꯄ꯭ꯔꯣꯖꯦꯛꯁꯦ ꯈꯤꯇꯪꯗꯤ ꯄꯕ꯭ꯂꯤꯛꯅ ꯌꯥꯕꯤꯒꯗ꯭ꯔꯅꯤ ꯈꯜꯂꯦ ꯑꯩꯒꯤ ꯋꯥꯈꯜꯗ꯫ ꯍꯥꯏꯗꯤ ꯑꯩꯈꯣꯏꯅ ꯀꯩꯅꯣ ꯁ꯭ꯇꯨꯗꯤꯑꯣꯗ ꯑꯩꯈꯣꯏꯅ ꯌꯦꯡꯉꯨꯕ ꯃꯇꯝꯗ ꯈꯤꯇꯪ, ꯑꯗꯨꯕꯨ ꯏꯁꯣꯔꯒꯤꯕꯨꯗꯤ ꯅꯣꯡꯗꯝꯅꯦ ꯑꯗꯣ꯫ ꯌꯦꯁ, ꯌꯦꯁ, ꯃꯌꯥꯝ ꯄꯨꯝꯅꯃꯛꯀꯤ꯫ ꯑꯩꯒꯤ ꯅꯨꯄꯤꯗꯣ ꯐꯅ ꯐꯠꯇ꯭ꯔꯁꯨ ꯃꯆꯥ ꯂꯩꯔꯕꯅꯦ꯫ ꯅꯈꯣꯏꯅꯤꯅ ꯂꯣꯟ ꯂꯣꯟ ꯎꯅꯕꯗꯣ ꯑꯩ ꯅꯨꯡꯉꯥꯏꯔꯝꯅꯤ ꯈꯟꯕ꯭ꯔꯥ? ꯂꯩꯀꯥꯏꯁꯤꯅ ꯀꯔꯤ ꯉꯥꯡꯅꯔꯝꯒꯅꯤ? ꯂꯥꯛꯀꯗꯧꯔꯤꯕ ꯅꯣꯕꯦꯝꯕꯔꯒꯤ ꯇꯥꯡ 28ꯁꯤ MSFDSꯇ ꯑꯩꯈꯣꯏꯒꯤ ꯅꯣꯡꯃꯥꯏꯖꯤꯡ ꯅꯨꯃꯤꯠ ꯄꯨꯡ 11:30 ꯑꯃꯗꯤ ꯄꯨꯡ 4:30ꯗ ꯍꯥꯏꯔꯤꯕꯁꯤ ꯄ꯭ꯔꯤꯃꯤꯌꯔ ꯇꯧꯔꯅꯤ꯫ ꯐꯤꯂꯝꯁꯤꯃ ꯌꯦꯡꯕꯤꯔꯒ ꯃꯅꯤꯄꯨꯔꯒꯤꯗꯤ ꯐꯤꯂꯝꯁꯤ ꯑꯩꯈꯣꯏꯒꯤ ꯃꯥꯔꯀꯦꯠꯁꯤ ꯌꯥꯝ ꯄꯤꯛꯄꯅꯤꯅ ꯐꯤꯂꯝ ꯄꯨꯊꯣꯛꯄꯁꯤꯡꯗ ꯌꯥꯝ ꯑꯋꯥꯕ ꯑꯃ ꯑꯣꯏꯔꯦ꯫ ꯑꯗꯨꯒ ꯍꯧꯖꯤꯛꯁꯤ ꯀꯦꯁꯦꯠꯀꯤ, DVDꯒꯤ ꯍꯣꯜꯗ ꯌꯦꯡꯕꯒꯤ ꯀꯣꯔꯣꯅꯥ, ꯑꯗꯩ ꯃꯁꯤ ꯃꯌꯥꯝꯁꯦ ꯄꯨꯂꯞ ꯄꯨꯟꯁꯤꯜꯂꯀꯥꯟꯗ ꯃꯣꯕꯥꯏꯜꯗ ꯃꯌꯥꯝꯁꯤ ꯂꯣꯏꯅ ꯐꯤꯂꯝ ꯌꯦꯡꯕꯒꯤ ꯐꯤꯕꯝꯗ ꯂꯩꯈ꯭ꯔꯕꯅꯤꯅ ꯐꯤꯂꯝ ꯄꯨꯊꯣꯛꯄ ꯃꯤꯁꯤꯡꯗꯤ ꯐꯤꯂꯝ ꯄꯨꯊꯣꯛꯄ ꯉꯝꯃꯣꯏꯗꯧꯕ ꯑꯃꯗꯤ ꯄꯨꯊꯣꯛꯂꯒꯁꯨ ꯁꯦꯟ ꯃꯥꯡꯕꯒꯤ ꯐꯤꯕꯝꯗ ꯂꯥꯛꯀꯗꯧꯔꯤ꯫ ꯑꯗꯨꯅ ꯂꯥꯏꯅꯥꯁꯤꯒꯤꯁꯨ ꯌꯦꯡꯉꯀꯥꯟꯗ ꯈꯔ ꯑꯩꯈꯣꯏꯒꯤ ꯅꯨꯡꯉꯥꯏꯊꯣꯛꯄ ꯑꯃꯗꯤ ꯄꯣꯊꯥꯕ ꯈꯔ ꯈꯔ ꯂꯥꯏꯅꯥꯁꯤ ꯍꯟꯗꯣꯔꯛꯄ ꯌꯥꯏ ꯍꯥꯏꯇꯥꯔꯦ, ꯈꯔ ꯈꯔꯁꯨ ꯀꯥꯞꯄ ꯍꯧꯅꯔꯕꯅꯤꯅ ꯃꯁꯤ ꯑꯉꯟꯕ ꯃꯇꯝꯗ ꯃꯤꯌꯥꯝꯅ ꯈꯨꯠꯁꯤꯟꯅꯒꯅꯤ ꯍꯥꯏꯅ ꯇꯧꯔꯝꯃꯕꯅꯤ꯫ ꯑꯗꯨꯕꯨ ꯍꯧꯖꯤꯛ ꯈꯨꯠꯁꯤꯟꯅꯕꯒꯤ ꯃꯇꯝꯗꯨ ꯊꯦꯡꯉꯁꯨ ꯊꯦꯡꯅ ꯂꯥꯛꯑꯦ, ꯀꯣꯔꯣꯅꯥꯅ ꯃꯥꯂꯦꯝ ꯑꯁꯤꯗ ꯑꯋꯥꯕ ꯄꯤꯔ ꯃꯇꯨꯡꯗ꯫ ꯑꯗꯣ ꯍꯧꯖꯤꯛꯁꯦ ꯑꯃꯨꯛ ꯑꯩꯈꯣꯏ ꯁꯟꯇꯣꯁꯇ ꯂꯥꯛꯆꯒꯦ, ꯌꯨꯠ ꯑꯦꯛꯁꯄ꯭ꯂꯣꯔ TVꯒꯤ ꯌꯥꯝꯅ ꯗꯥꯏꯇ ꯂꯧꯕꯤꯔꯤꯕ ꯅꯨꯡꯁꯤꯔꯕ ꯏꯅꯥꯎ, ꯑꯗꯨꯒ ꯉꯁꯤꯒꯤ ꯑꯩꯈꯣꯏꯒꯤ ꯐꯤꯂꯝ ꯑꯁꯤꯒꯤꯗꯃꯛꯇꯁꯨ ꯄ꯭ꯔꯣꯗ꯭ꯌꯨꯁꯔ ꯑꯣꯏꯕꯤꯔꯤꯕ ꯍꯥꯏꯇꯥꯔꯦ꯫ ꯁꯣ, ꯀꯔꯝꯍꯥꯏꯅ ꯇꯧꯗꯅꯅꯣ, ꯁꯟꯇꯣꯁ, ꯃꯁꯤ ꯐꯤꯂꯝꯁꯤ ꯑꯃ ꯄꯨꯊꯣꯛꯑꯒꯦ ꯀꯥꯏꯅ ꯂꯦꯞꯄꯛꯏꯁꯤ ꯀꯔꯝꯕ ꯋꯥꯈꯜꯂꯣꯟꯗꯩꯅꯣ, ꯀꯃꯥꯏꯅꯅꯣ ꯂꯥꯛꯏꯁꯤ? ꯑꯍꯥꯟꯕꯃꯛꯇꯗ ꯗꯥꯏꯃꯟ ꯔꯦꯗꯤꯑꯣꯕꯨ ꯇꯥꯕꯤꯔꯤꯕ ꯑꯃꯗꯤ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯈꯨꯔꯨꯝꯖꯔꯤ꯫ ꯇꯥꯃꯣ, ꯐꯤꯂꯝꯁꯦ ꯑꯣꯖꯥꯅꯁꯨ ꯍꯥꯏꯕꯤꯈ꯭ꯔꯦ, ꯑꯣꯖꯥ ꯒ꯭ꯌꯥꯅꯦꯟꯅꯁꯨ ꯍꯥꯏꯕꯤꯈ꯭ꯔꯦ꯫ ꯄꯨꯊꯣꯛꯀꯦ ꯀꯥꯏꯅ ꯈꯟꯖꯔꯛꯏꯁꯦ ꯀꯩꯅꯣꯅꯤꯗ, ꯑꯩꯈꯣꯏꯒꯤ ꯑꯁꯦꯡꯕꯒꯤꯗꯤ ꯑꯩꯈꯣꯏꯒꯤ ꯆꯦꯅꯦꯜꯁꯦ ꯌꯨꯠ ꯑꯦꯛꯁꯄ꯭ꯂꯣꯔ TV ꯍꯥꯏꯅ ꯂꯩꯖꯔꯤꯁꯦ ꯑꯩꯈꯣꯏꯒꯤ ꯅꯍꯥꯗ ꯕꯦꯁ ꯇꯧꯔꯒ ꯑꯅꯝꯕꯅ ꯑꯁꯤꯗ ꯑꯦꯛꯁꯄ꯭ꯂꯣꯔ ꯇꯧꯔꯒ ꯍꯥꯏꯇꯥꯔꯦ꯫ ꯑꯗꯨꯅ ꯑꯩꯈꯣꯏꯅ ꯄ꯭ꯂꯦꯠꯐꯣꯝꯁꯨ ꯄꯤꯖꯅꯤꯡꯕ ꯍꯥꯏꯇꯥꯔꯦ꯫ ꯑꯗꯨꯒ ꯇꯁꯦꯡꯅ ꯑꯩꯈꯣꯏꯁꯦ ꯀꯔꯤꯝꯇꯗꯤ ꯑꯣꯏꯖꯗ꯭ꯔꯤ ꯍꯥꯏꯇꯥꯔꯦ꯫ ꯑꯗꯨꯕꯨ ꯑꯩꯈꯣꯏꯅ ꯂꯩꯖꯕ ꯈꯔꯅ ꯇꯧꯔꯒ ꯑꯩꯈꯣꯏꯅ ꯄ꯭ꯂꯦꯠꯐꯣꯝ ꯄꯤꯔꯒ, ꯑꯗꯨꯒ ꯉꯁꯥꯏ ꯑꯣꯖꯥꯅꯁꯨ ꯍꯥꯏꯕꯤꯈꯤꯕꯗ, ꯀꯔꯤꯅꯣꯝꯗꯤ ꯇꯧꯅꯤꯡꯕ ꯍꯥꯏꯇꯥꯔꯦ꯫ ꯕꯤꯀꯣꯖ ꯑꯩꯈꯣꯏꯅ ꯍꯧꯖꯤꯛ ꯂꯩꯔꯤꯕ ꯃꯇꯝꯗꯨꯗ ꯍꯥꯏꯇꯥꯔꯦ, ꯃꯃꯥꯡꯒꯤ ꯆꯍꯤꯗꯨꯗ ꯀꯣꯔꯣꯅꯥꯁꯤꯅ ꯄꯨꯔꯥ ꯀꯔꯤꯝꯇ ꯇꯧꯕ ꯌꯥꯗꯅ ꯂꯩꯕꯗꯨꯗ, ꯀꯩꯅꯣꯝꯗꯤ ꯇꯧꯁꯤꯗ, ꯄ꯭ꯔꯣꯖꯦꯛ ꯑꯃꯗꯤ ꯄꯥꯏꯈꯠꯁꯤꯗꯅ ꯍꯥꯏꯔꯒ ꯄꯨꯟꯕꯗꯤ ꯌꯥꯗꯕ, because of the pandemic. ꯑꯗꯨꯅ ꯑꯩꯈꯣꯏꯁꯦ ꯑꯗꯨꯝ ꯄꯥꯎꯗꯤ ꯑꯗꯨꯝ ꯐꯥꯎꯅꯕ, ꯑꯁ, ꯑꯗꯨꯒ ꯌꯥꯔꯦ ꯍꯦꯛ ꯍꯥꯏꯔꯛꯄꯒ, ꯑꯁ, ꯑꯗꯨꯗꯤ ꯁꯨꯃꯥꯏꯅ ꯁꯨꯃꯥꯏꯅ ꯁ꯭ꯀ꯭ꯔꯤꯞ ꯂꯩꯔꯦ ꯈꯣꯠꯂꯦ, ꯑꯣꯖꯥꯅ ꯁ꯭ꯇꯣꯔꯤꯗꯣ ꯂꯩꯔꯦꯅ ꯍꯥꯏꯕꯤꯔꯦ, ꯑꯗꯨꯒꯗꯤ ꯑꯁ, ꯑꯗꯨ ꯑꯣꯏꯇꯥꯔꯒꯗꯤ ꯁꯤ ꯄ꯭ꯔꯣꯖꯦꯛꯁꯤꯗꯤ ꯁꯨꯃꯥꯏꯅ ꯄꯥꯏꯁꯤꯅꯦ, ꯁꯤꯗꯤ it'll be a special one, ꯌꯥꯝꯅ ꯁ꯭ꯄꯦꯁꯦꯜ ꯑꯣꯏꯕ ꯑꯗꯨꯒꯨꯝꯕ ꯄ꯭ꯔꯣꯖꯦꯛ ꯑꯃ ꯑꯣꯏꯅꯤ ꯀꯥꯏꯅ ꯍꯥꯏꯕꯁꯤꯗ ꯑꯩꯈꯣꯏꯁꯦ ꯍꯦꯛꯇ ꯑꯦꯛꯁꯥꯏꯠꯃꯦꯟꯁꯨ ꯑꯃ ꯑꯣꯏꯔꯦ꯫ ꯑꯗꯨꯒ ꯇꯤꯝꯁꯤꯁꯨ ꯌꯥꯝ ꯅꯨꯡꯉꯥꯏꯕ ꯇꯤꯝ ꯍꯥꯏꯇꯥꯔꯦ꯫ ꯑꯗ ꯗꯥ ꯄꯥꯏꯂꯣꯠ, ꯑꯗꯒꯤ ꯖꯦꯛꯁꯟ ꯕꯤꯟꯗꯤꯌꯥ, ꯑꯗꯒꯤ ꯑꯩꯈꯣꯏꯒꯤ ꯑꯇꯣꯞꯄ ꯁ꯭ꯄꯦꯁꯦꯜ ꯑꯣꯏꯅ ꯑꯃ ꯑꯦꯛꯇꯔ ꯑꯃ ꯍꯥꯏꯇꯥꯔꯦ, ꯑꯗꯨꯃ ꯊꯝꯖꯔꯦ, ꯖꯦꯅꯤꯕꯤꯌꯥ꯫ ꯑꯗꯨ ꯃꯥ ꯉꯁꯤꯕꯨꯗꯤ ꯂꯥꯛꯇ꯭ꯔꯦ꯫ ꯑꯗꯨꯒ ꯑꯣꯖꯥꯅ ꯄꯨꯔꯥ ꯑꯩꯈꯣꯏꯒꯤ ꯄꯨꯟꯅ ꯗꯥꯏꯇ ꯂꯧꯕꯤꯔꯒ, ꯑꯗꯨꯒ ꯑꯩꯈꯣꯏꯒꯤ ꯌꯨꯠ ꯑꯦꯛꯁꯄ꯭ꯂꯣꯔ TVꯒꯤ ꯇꯤꯝꯗꯒꯤ ꯑꯩꯒꯤ ꯏꯅꯥꯎ ꯍꯥꯏꯇꯥꯔꯦ, ꯗꯤꯂꯤꯞ, ꯑꯗꯨꯒ ꯀꯨꯃꯥꯔꯖꯤꯠ, ꯃꯈꯣꯏꯅ ꯑꯩꯈꯣꯏꯁꯤꯅ ꯄꯨꯟꯅ ꯍꯣꯠꯅꯔꯒ ꯇꯤꯝ ꯋꯥꯔꯛꯁꯦ ꯇꯧꯔꯒ ꯇꯧꯕꯅꯤ꯫ ꯇꯁꯦꯡꯅ ꯆꯦꯅꯦꯜꯁꯤꯅ ꯇꯧꯔꯒ ꯇꯧꯕꯅꯤ꯫ ꯑꯗꯨꯒ ꯇꯁꯦꯡꯅ ꯃꯇꯦꯡ ꯄꯥꯡꯕꯤꯔꯤꯕ, ꯑꯗꯨꯒ ꯉꯁꯥꯏꯒꯤ ꯁ꯭ꯄꯣꯟꯁꯔ ꯇꯧꯕꯤꯔꯤꯕ ꯈꯣꯠꯂꯤꯕ ꯃꯌꯥꯝꯁꯤꯅ ꯍꯣꯠꯅꯕꯤꯔꯒ ꯄꯨꯝꯅꯃꯛꯁꯦ ꯐꯤꯜꯝ ꯑꯣꯏꯅ ꯄꯨꯊꯣꯛꯄ ꯉꯝꯖꯗꯣꯏꯅꯤ꯫ ꯑꯗꯨꯅ ꯑꯩꯈꯣꯏꯅ ꯉꯝꯖꯕ ꯅꯠꯇꯦ, ꯃꯌꯥꯝꯒꯤ ꯃꯇꯦꯡꯗꯒꯤ ꯇꯧꯕꯅꯤ꯫ ꯑꯗꯨꯅ ꯃꯌꯥꯝ ꯄꯨꯝꯅꯃꯛꯅ ꯃꯁꯤꯒꯤ ꯑꯅꯧꯕ ꯃꯍꯥꯎ ꯍꯥꯏꯕ ꯇꯥꯔꯦ, ꯑꯗꯣ ꯉꯁꯥꯏ ꯍꯥꯏꯕꯤꯈꯤꯕ ꯃꯌꯥꯝꯁꯤꯗ ꯉꯁꯥꯏꯒꯤ ꯌꯥꯝꯅ ꯅꯨꯡꯉꯥꯏꯕꯁꯨ ꯌꯥꯎꯏ, ꯅꯨꯡꯉꯥꯏꯇꯕꯁꯨ ꯌꯥꯎꯏ, ꯍꯥꯏꯗꯤ ꯑꯋꯥꯕ ꯍꯥꯏꯇꯥꯔꯦ꯫ ꯍꯥꯏꯗꯤ ꯕꯤꯟꯗ꯭ꯌꯥ ꯉꯁꯥꯏ ꯃꯈꯣꯡꯁꯦ ꯑꯩꯈꯣꯏꯒꯤ ꯈꯨꯎꯁꯦ ꯇꯦꯛꯏꯅꯤ ꯍꯥꯏꯇꯥꯔꯦ, ꯌꯥꯝꯅ ꯑꯦꯛꯁꯄꯤꯔꯤꯌꯦꯟꯁꯁꯦ꯫ ꯑꯗꯨꯅ ꯃꯗꯨꯒꯤ ꯑꯋꯥ ꯅꯨꯡꯉꯥꯏꯕ ꯀꯌꯥ ꯑꯃꯁꯨ ꯑꯩꯈꯣꯏꯅ ꯐꯤꯜꯝꯁꯤꯗ ꯎꯕꯁꯨ ꯐꯪꯒꯅꯤ, ꯑꯗꯨꯒ ꯃꯌꯥꯝꯅꯁꯨ ꯄꯥꯝꯕꯤꯒꯅꯤ ꯍꯥꯏꯅ ꯑꯩꯈꯣꯏꯅ ꯊꯥꯖꯔꯤ ꯍꯥꯏꯇꯥꯔꯦ꯫ ꯁꯨꯃꯥꯏꯅ ꯊꯝꯖꯒꯦ꯫ ꯌꯥꯝ ꯅꯨꯡꯉꯥꯏꯖꯩ꯫ ꯑꯗꯨ ꯁꯟꯇꯣꯁ, ꯐꯤꯂꯝ ꯑꯃ ꯄꯨꯊꯣꯛꯄꯁꯦ ꯑꯔꯥꯏꯕꯗꯤ ꯑꯣꯏꯗꯦ꯫ ꯍꯧꯖꯤꯛꯁꯦ ꯃꯥꯔꯀꯦꯇꯤꯡꯁꯦ ꯃꯔꯨ ꯑꯣꯏꯅ, ꯃꯥꯔꯀꯦꯇꯤꯡꯁꯦ ꯌꯥꯝꯅ ꯄꯤꯛꯄꯒꯤ ꯍꯥꯏꯇꯥꯔꯦ꯫ ꯌꯥꯝ ꯄꯤꯛꯑꯦ꯫ ꯑꯗꯨꯒ ꯁꯦꯜ ꯃꯥꯡꯕ, ꯑꯗꯨꯒ ꯁꯦꯜ ꯐꯪꯅꯅꯕ ꯐꯤꯂꯝ ꯇꯧꯔꯒꯗꯤ, ꯑꯦꯖ ꯑꯦ ꯄ꯭ꯔꯣꯗ꯭ꯌꯨꯁꯔ ꯑꯃ ꯑꯣꯏꯔꯕꯅꯤꯅ ꯍꯥꯏꯇꯥꯔꯦ, ꯁꯣꯝ ꯅꯍꯥ ꯃꯌꯥꯝꯒꯤꯁꯨ ꯑꯩꯈꯣꯏꯅ ꯀꯩꯅꯣꯁꯨ ꯎꯈ꯭ꯔꯦ, ꯌꯨꯠ ꯑꯦꯛꯁꯄ꯭ꯂꯣꯔ TVꯗ ꯇꯣꯉꯥꯟ ꯇꯣꯉꯥꯟꯕ ꯆꯦꯅꯦꯜꯁꯤꯗ ꯃꯌꯥꯝꯗ ꯏꯟꯁꯄꯤꯔꯦꯁꯟ ꯑꯣꯏꯕ ꯌꯥꯕ ꯃꯤꯑꯣꯏ ꯀꯌꯥ ꯎꯅꯗꯅ, ꯑꯗꯒꯤ ꯋꯥꯔꯤ ꯋꯥꯇꯥꯏ ꯁꯥꯟꯅꯕ, ꯑꯗꯒꯤ ꯑꯩꯈꯣꯏꯒꯤ ꯍꯩꯀꯣꯜ ꯂꯩꯀꯣꯜꯗ ꯄꯣꯠ ꯆꯩ ꯊꯥꯕꯒꯤꯁꯨ ꯀꯣꯝꯄꯤꯇꯤꯁꯟꯅꯆꯤꯡꯕ ꯍꯥꯏꯇꯥꯔꯦ, ꯌꯥꯝ ꯇꯧꯈꯤꯕꯁꯨ ꯂꯩꯈ꯭ꯔꯦ꯫ ꯍꯣꯏ꯫ ꯃꯔꯛꯁꯤꯗ ꯁꯟꯇꯣꯁ, ꯑꯩꯈꯣꯏꯒꯤ ꯐꯤꯂꯝꯁꯤ ꯄ꯭ꯔꯣꯗ꯭ꯌꯨꯁꯔ ꯑꯃ ꯑꯣꯏꯔꯒ ꯄꯩꯁꯥ ꯇꯥꯜꯂꯒ ꯄꯩꯁꯥ ꯐꯪꯒꯅꯤ ꯍꯥꯏꯅ ꯆꯪꯁꯟꯕꯒꯤ ꯋꯥꯈꯟꯗ ꯐꯤꯂꯝ ꯇꯧꯔꯒꯗꯤ ꯀꯔꯝ ꯂꯥꯛꯀꯅꯤ? ꯅꯠꯇ꯭ꯔꯒꯅ ꯐꯤꯂꯝꯁꯤ ꯄꯥꯝꯖꯕꯒꯤ, ꯑꯗꯨꯒ ꯃꯥꯡꯁꯨ ꯃꯥꯡꯗꯕ, ꯑꯗꯨꯒ ꯃꯤꯌꯥꯝꯗꯁꯨ ꯀꯥꯟꯅꯕ ꯄꯤꯕ, ꯃꯦꯁꯦꯖꯁꯨ ꯄꯤꯕ, ꯌꯨꯠꯁꯤꯡꯗ ꯀꯥꯟꯅꯕꯁꯨ ꯄꯤꯕ, ꯑꯗꯣꯝꯂꯣꯝꯗ ꯆꯪꯁꯤꯜꯂꯒꯗꯤ, ꯀꯔꯤ ꯍꯥꯏꯇꯥꯔꯦ, ꯀꯔꯝꯅ ꯃꯥꯏ ꯄꯥꯛꯄ ꯌꯥꯏ? ꯃꯁꯤꯒꯤ ꯆꯥꯎꯔꯥꯛꯄ ꯍꯥꯏꯇꯥꯔꯦ, ꯑꯦꯛꯁꯄꯤꯔꯤꯌꯦꯟꯁ ꯑꯃꯈꯛ ꯃꯌꯥꯝꯗ ꯀꯔꯤ ꯁꯤꯌꯔ ꯇꯧꯕ ꯌꯥꯏ, ꯁꯟꯇꯣꯁ? ꯇꯁꯦꯡꯅ ꯇꯥꯃꯣꯅ ꯍꯥꯏꯕꯤꯕꯁꯦ ꯆꯨꯝꯃꯤ, ꯃꯌꯥꯝ ꯄꯨꯝꯅꯃꯛꯁꯨ ꯈꯪꯅꯕꯤꯕ ꯍꯥꯏꯇꯥꯔꯦ꯫ ꯍꯥꯏꯗꯤ ꯃꯥꯔꯀꯦꯠ, ꯃꯅꯤꯄꯨꯔꯒꯤ ꯃꯥꯔꯀꯦꯠꯁꯤꯗꯤ ꯌꯥꯝ ꯄꯤꯛꯄꯅꯤꯅ, ꯑꯗꯩ ꯑꯩꯈꯣꯏꯅ ꯍꯧꯖꯤꯛ ꯇꯧꯒꯗꯣꯏꯁꯤꯁꯨ, ꯄ꯭ꯔꯤꯃꯤꯌꯔ ꯇꯧꯒꯗꯣꯏꯁꯤꯁꯨ, ꯀꯩ ꯍꯥꯏꯅꯤ, SOP ꯉꯥꯛꯀꯗꯧꯅꯤ, ꯑꯗꯒꯤ ꯑꯗꯨꯒꯨꯝꯕ ꯄꯨꯝꯅꯃꯛꯁꯨ ꯂꯩꯔꯤꯕꯅꯤ ꯍꯥꯏꯇꯥꯔꯦ꯫ ꯑꯗꯨ ꯃꯔꯛꯁꯤꯗꯁꯨ ꯑꯃꯨꯛ ꯍꯣꯜꯈꯩꯗꯨꯁꯨ ꯑꯃꯨꯛ 50% ꯍꯥꯏꯖꯕ ꯋꯥꯅꯤ, ꯃꯅꯤꯄꯨꯔꯒꯤ ꯍꯣꯜꯁꯤꯡ ꯑꯅꯝꯕ ꯂꯩꯔꯤꯕꯁꯤꯡꯁꯦ ꯑꯅꯝꯕꯅ ꯀꯩ ꯍꯥꯏꯇꯥꯔꯦ, ꯍꯥꯟꯅ ꯑꯩꯈꯣꯏꯅ ꯌꯦꯡꯉꯝꯕ ꯑꯗꯨꯒꯤ ꯆꯥꯡꯗꯗꯤ ꯍꯧꯖꯤꯛꯁꯦ ꯃꯌꯥꯝ ꯄꯨꯝꯅꯃꯛꯅ ꯈꯪꯅꯔꯕꯅꯤꯅ ꯍꯟꯊꯔꯦ ꯍꯥꯏꯇꯥꯔꯦ꯫ ꯍꯣꯏ꯫ ꯑꯗꯣ ꯇꯁꯦꯡꯅ ꯑꯩꯈꯣꯏꯅ ꯊꯥꯗꯖꯔꯤꯕ ꯈꯔꯁꯦ ꯍꯥꯏꯇꯥꯔꯦ, ꯑꯩꯈꯣꯏꯅ ꯂꯩꯖꯕ ꯈꯔ ꯇꯧꯔꯒ ꯃꯁꯤꯅ ꯁꯦꯝꯖꯔꯤꯕ ꯑꯩꯈꯣꯏꯒꯤ ꯄ꯭ꯔꯣꯖꯦꯛꯁꯦ, ꯍꯤꯌꯥꯏꯅꯨꯁꯦ, ꯁꯤꯗꯩꯁꯤꯗ ꯔꯤꯇꯔꯟ ꯍꯥꯏꯇꯥꯔꯦ, ꯑꯗꯨꯗꯒꯤ ꯃꯌꯥꯝ ꯇꯣꯡꯉꯒ ꯃꯗꯨꯗꯒꯤ ꯑꯩꯈꯣꯏꯅ ꯑꯗꯨ ꯇꯧꯔꯅꯤ, ꯄꯩꯁꯥ ꯄꯥꯏꯔꯅꯤ ꯍꯥꯏꯕꯒꯤꯗꯤ ꯑꯗꯨꯒꯤ ꯋꯥꯈꯜꯂꯣꯟꯗꯤ ꯇꯁꯦꯡꯅ ꯂꯩꯖꯗꯦ ꯍꯥꯏꯇꯥꯔꯦ꯫ ꯑꯩꯈꯣꯏꯅ ꯊꯥꯗꯖꯔꯤꯕ ꯈꯔꯗꯣ ꯑꯩꯈꯣꯏꯅ ꯔꯤꯇꯔꯟ ꯇꯧꯖꯔꯒ, ꯔꯤꯇꯔꯟ ꯐꯪꯖꯔꯒ ꯍꯥꯏꯇꯥꯔꯦ꯫ ꯑꯗꯨꯒ ꯃꯊꯪꯒꯤ ꯄ꯭ꯔꯣꯖꯦꯛꯇ ꯑꯩꯈꯣꯏꯒꯤ ꯇꯥꯃꯣꯅꯁꯨ ꯍꯥꯏꯕꯤꯔꯤꯗꯣ, ꯍꯧꯖꯤꯛ ꯑꯩꯈꯣꯏ ꯏꯟꯁꯄꯤꯔꯦꯁꯅꯦꯜ ꯚꯤꯗꯤꯑꯣ ꯑꯗꯒꯤ ꯏꯟꯇꯔꯚ꯭ꯌꯨ ꯀꯌꯥ ꯑꯃꯁꯨ ꯂꯧꯖꯩ꯫ ꯑꯗꯣ ꯃꯇꯨꯡꯗꯁꯨ ꯃꯌꯥꯝ ꯑꯃ ꯇꯧꯔꯛꯈꯤꯅꯤ ꯍꯥꯏꯇꯥꯔꯦ꯫ ꯑꯗꯨꯒ ꯄ꯭ꯔꯣꯖꯦꯛꯁꯤꯁꯨ ꯑꯩꯈꯣꯏꯅ ꯑꯦꯖꯨꯀꯦꯁꯟ ꯄ꯭ꯂꯁ ꯏꯟꯇꯔꯇꯦꯟꯃꯦꯟꯁꯦ ꯊꯝꯖꯅꯤꯡꯕ ꯍꯥꯏꯇꯥꯔꯦ꯫ ꯂꯥꯏꯔꯤꯛ ꯈꯛꯇꯅ ꯌꯥꯔꯛꯇꯕ꯫ ꯑꯗꯨꯅ ꯑꯇꯣꯞꯄ ꯂꯥꯏꯟꯗ, ꯑꯥꯔꯠꯇ ꯆꯠꯅꯤꯡꯕ ꯃꯤꯒꯤꯗꯤ ꯀꯃꯥꯏꯅ ꯇꯧꯅꯤ? ꯑꯩꯈꯣꯏꯅ ꯑꯦꯖꯨꯀꯦꯁꯟ ꯈꯛꯇꯪ ꯏꯜꯂꯒ ꯌꯥꯔꯗ꯭ꯔꯥ? ꯌꯥꯔꯣꯏ꯫ ꯑꯗꯨ ꯑꯣꯏ ꯇꯥꯔꯒꯗꯤ ꯑꯩꯈꯣꯏꯅ ꯀꯔꯤ ꯇꯧꯁꯤꯒꯦ? ꯑꯗꯨ ꯑꯣꯏ ꯇꯥꯔꯒꯗꯤ ꯑꯩꯈꯣꯏꯅ ꯁꯤꯒꯤ ꯄ꯭ꯂꯦꯠꯐꯣꯝ ꯃꯆꯥꯁꯤꯅ ꯀꯔꯤ ꯀꯔꯤ ꯀꯗꯥꯏ ꯐꯥꯎꯕ ꯄꯤꯕ ꯉꯝꯃꯤ? ꯑꯥꯔꯇꯤꯁ, ꯍꯧꯒꯠꯂꯛꯏꯕ ꯑꯥꯔꯇꯤꯁꯁꯤꯡꯁꯦ ꯑꯁꯤꯗ ꯀꯗꯥꯏ ꯐꯥꯎꯕ ꯑꯩꯈꯣꯏꯅ ꯍꯦꯜꯞ ꯇꯧꯕ ꯌꯥꯏ ꯍꯥꯏꯕꯗꯨꯒꯤ ꯃꯇꯥꯡꯗ ꯑꯣꯏꯅ ꯇꯧꯖꯕꯅꯤ꯫ ꯁꯤꯗꯒꯤ ꯑꯩꯈꯣꯏꯅ ꯄ꯭ꯔꯣꯗ꯭ꯌꯨꯁꯔ ꯑꯣꯏꯔꯒ ꯑꯩꯈꯣꯏꯒꯤ ꯄꯩꯁꯥ ꯂꯥꯛꯀꯅꯤ, ꯏꯟꯀꯝ ꯂꯥꯛꯀꯅꯤ ꯍꯥꯏꯕꯗꯨꯗꯤ ꯁꯤꯒꯤ ꯋꯥꯈꯜꯂꯣꯟꯗꯤ ꯀꯥ ꯍꯦꯟꯅ ꯂꯩꯖꯗꯦ꯫ ꯑꯗꯨꯕꯨ ꯁꯤ ꯍꯥꯏꯔꯒꯁꯨ ꯃꯌꯥꯝ, ꯑꯩꯈꯣꯏ ꯐꯤꯂꯝꯗꯣ ꯑꯩꯈꯣꯏꯒꯤ ꯌꯦꯡꯗꯕꯗꯤ ꯇꯧꯕꯤꯅꯨ ꯍꯥꯏꯇꯥꯔꯦ꯫ ꯑꯩꯈꯣꯏꯒꯤ ꯑꯣꯏꯅꯗꯤ ꯄꯩꯁꯥ ꯃꯥꯡꯉꯦ꯫ ꯄꯩꯁꯥ ꯃꯥꯡꯉꯦ꯫ ꯑꯗꯨꯅ ꯑꯩꯈꯣꯏ ꯍꯥꯏꯖꯕ ꯇꯥꯔꯒꯗꯤ ꯐꯤꯂꯝꯁꯦ ꯌꯦꯡꯕꯤꯌꯨ, ꯑꯗꯨꯒ ꯑꯦꯛꯁꯄꯤꯔꯤꯌꯦꯟꯁ ꯑꯅꯧꯕꯗꯤ ꯇꯁꯦꯡꯅꯗꯤ ꯐꯪꯒꯅꯦꯅ ꯅꯤꯡꯖꯩ꯫ ꯑꯗꯨꯒ ꯏꯁꯣꯔꯕꯨ ꯆꯦꯠꯅ ꯊꯥꯖꯔꯒ ꯑꯩꯈꯣꯏꯅ ꯍꯣꯠꯅꯖꯕꯅꯤ꯫ ꯑꯗꯨꯅ ꯃꯌꯥꯝ ꯄꯨꯝꯅꯃꯛ ꯌꯦꯡꯕ ꯂꯥꯛꯄꯤꯌꯨ ꯍꯥꯏꯖꯩ꯫ ꯌꯥꯏꯅꯨ, ꯉꯥꯏꯈꯣ, ꯋꯥꯔꯤ ꯑꯝꯇ ꯁꯥꯟꯅꯈꯤꯁꯤ꯫ ꯅꯪꯅ ꯍꯟꯗꯛ ꯃꯔꯛ ꯂꯤꯆꯤꯡꯒ ꯇꯣꯏꯅ ꯎꯅꯕ ꯆꯠꯂꯤꯗꯣ, ꯏꯃꯥ ꯈꯪꯈ꯭ꯔꯗꯤ ꯑꯩꯉꯣꯟꯗ ꯌꯥꯝ ꯁꯥꯎꯅꯤꯀꯣ꯫ ꯄꯥꯕꯨꯡ ꯍꯦꯛ ꯂꯩꯈꯤꯗꯕꯗꯒꯤ ꯀꯦꯡꯕꯒꯤ ꯃꯄꯥ ꯃꯥꯝꯃꯗꯣ, ꯃꯥꯒꯤ ꯃꯇꯦꯡꯅꯅꯦ ꯑꯩꯈꯣꯏꯅ ꯁꯤ ꯌꯧꯅ ꯍꯤꯡꯕ ꯉꯝꯂꯛꯏꯁꯦ꯫ ꯂꯨꯍꯣꯡꯗꯕꯗꯤ ꯌꯥꯔꯔꯣꯏ ꯅꯪ ꯃꯥꯒ꯫ ꯀꯩ ꯋꯥꯅꯣ ꯁꯦꯡꯅ ꯑꯩꯉꯣꯟꯗ ꯍꯥꯏꯔꯣ꯫ ꯑꯩꯉꯣꯟꯗ ꯂꯣꯠꯀꯅꯨ꯫ ꯇꯥꯗ, ꯋꯥꯔꯧꯅꯨ꯫ ꯌꯥꯏꯅꯨꯗꯣ ꯃꯥꯒꯤ ꯈꯪꯅꯖꯕ ꯂꯩꯔꯦ꯫ ꯑꯗꯨ ꯍꯦꯛꯇ ꯌꯥꯕ꯭ꯔꯥꯅꯦ? ꯌꯥꯝ ꯅꯨꯡꯉꯥꯏꯖꯩ, ꯁꯟꯇꯣꯁ꯫ ꯑꯗꯨꯒ ꯍꯧꯖꯤꯛꯁꯤ ꯐꯤꯂꯝꯁꯤꯒꯤꯕꯨꯗꯤ ꯃꯄꯨꯡ ꯑꯣꯏꯅ ꯑꯩꯈꯣꯏꯒꯤ ꯀ꯭ꯔꯤꯎ ꯍꯥꯏꯇꯥꯔꯦꯀꯣ, ꯀꯦꯃꯦꯔꯥ, ꯑꯦꯗꯤꯇꯔ, ꯍꯣꯏ, ꯍꯣꯏ꯫ ꯑꯗꯒꯤꯗꯤ ꯑꯥꯔꯠ ꯗꯤꯔꯦꯛꯇꯔ, ꯃꯁꯤ ꯇꯣꯉꯥꯟ ꯇꯣꯉꯥꯟꯅ ꯂꯩꯈ꯭ꯔꯦ꯫ ꯁꯝꯅ ꯍꯥꯏꯖꯔꯕꯗ ꯁ꯭ꯄꯦꯁꯤꯌꯦꯜ ꯏꯐꯦꯛꯀꯤ ꯑꯣꯏꯔꯣ, ꯀꯔꯤ ꯑꯣꯏꯔꯣ, ꯃꯌꯥꯝ ꯌꯥꯎꯔꯤ ꯈꯔꯗꯤ꯫ ꯍꯧꯖꯤꯛꯁꯤ ꯑꯩꯈꯣꯏ ꯃꯅꯤꯄꯨꯔꯗ ꯅꯝꯅꯔꯤꯕ ꯐꯤꯂꯝꯁꯤꯡꯁꯤ ꯑꯩꯈꯣꯏꯒꯤ ꯐ꯭ꯔꯦꯝ ꯍꯥꯏꯇꯥꯔꯦ, ꯐꯤꯂꯝꯁꯤꯒꯤ ꯐ꯭ꯔꯦꯝꯁꯦ, ꯃꯁꯤ ꯑꯩꯈꯣꯏ ꯀꯦꯃꯦꯔꯥꯗ ꯐꯨꯜ ꯐ꯭ꯔꯦꯝ ꯍꯥꯏꯕ ꯁꯨꯃꯥꯏꯅ, ꯍꯣꯏ꯫ ꯑꯥꯔꯇꯤꯁꯁꯤꯡꯁꯨ ꯈꯪꯕ ꯌꯥꯎꯏ, ꯄ꯭ꯔꯣꯗ꯭ꯌꯨꯁꯔ ꯈꯪꯕ ꯌꯥꯎꯏ, ꯀꯦꯃꯦꯔꯥꯃꯦꯟ ꯈꯪꯕ ꯌꯥꯎꯏ꯫ ꯑꯗꯣ ꯐꯨꯜ ꯐ꯭ꯔꯦꯝ ꯑꯣꯏꯗꯕ ꯃꯅꯤꯄꯨꯔꯒꯤ ꯐꯤꯂꯝꯁꯤꯡꯁꯦ, ꯐꯨꯜ ꯐ꯭ꯔꯦꯝ ꯑꯣꯏꯗꯕꯁꯦ ꯀꯔꯤꯅꯣ ꯍꯥꯏꯔꯀꯥꯟꯗ, ꯁꯦ ꯑꯩꯈꯣꯏꯒꯤ ꯐꯤꯂꯝ ꯑꯃ ꯑꯦꯛꯁꯄ꯭ꯂꯣꯔ TVꯅ ꯄꯨꯊꯣꯛꯄꯤꯔꯤꯁꯤ ꯁꯕꯇꯥꯏꯇꯜ ꯄꯤꯔꯀꯥꯟꯗ ꯋꯥꯔꯜ ꯋꯥꯏꯗ ꯄꯨꯊꯣꯛꯄ ꯌꯥꯏ꯫ ꯀꯅꯥꯒꯨꯝꯕ ꯑꯗꯨꯝ, ꯀꯔꯤ ꯍꯥꯏꯇꯥꯔꯦ, ꯌꯦꯡꯕꯤꯔꯛꯄ ꯊꯤꯔꯛꯄ ꯃꯇꯝꯗ ꯐꯤꯂꯝꯗꯨ ꯃꯈꯥꯗ ꯁꯕꯇꯥꯏꯇꯜ ꯌꯥꯎꯔꯒꯗꯤ ꯐꯤꯂꯝꯕꯨ ꯄꯥꯝꯖꯕ ꯄ꯭ꯔꯤꯊꯤꯕꯤꯗ ꯃꯤ ꯃꯌꯥꯝ ꯂꯩꯔꯤꯕ꯫ ꯑꯗꯨꯅ ꯃꯈꯣꯏꯅ ꯌꯦꯡꯕ ꯌꯥꯅꯅꯕ ꯃꯅꯤꯄꯨꯔꯒꯤ ꯐꯤꯂꯝꯁꯤꯡꯁꯦ ꯑꯌꯥꯝꯕ ꯃꯁꯤ, ꯂꯣꯏꯅꯃꯛꯇꯤ ꯍꯥꯏꯖꯔꯣꯏꯒꯦꯀꯣ꯫ ꯃꯁꯤ ꯑꯩꯈꯣꯏ ꯁꯕꯇꯥꯏꯇꯜ ꯄꯤꯔꯒ ꯄꯨꯊꯣꯛꯀꯦ ꯇꯧꯕ ꯀꯥꯟꯗ ꯑꯩꯈꯣꯏꯒꯤ ꯋꯥꯔꯜ ꯀ꯭ꯂꯥꯁꯇ ꯐꯨꯜ ꯐ꯭ꯔꯦꯝ ꯑꯣꯏꯗꯕ, ꯑꯗꯨ ꯍꯥꯏꯗꯤ ꯁꯤꯖꯤꯟꯅꯔꯤꯕ ꯀꯦꯃꯦꯔꯥꯁꯤꯡꯁꯤ ꯑꯩꯈꯣꯏꯒꯤ ꯔꯦꯗ ꯀꯦꯃꯦꯔꯥ ꯍꯥꯏꯇꯥꯔꯦꯅꯦꯀꯣ꯫ ꯁꯤꯒꯨꯝꯕꯅ ꯄꯥꯛ ꯁꯤꯖꯤꯟꯅꯗꯕ, ꯑꯗꯨꯒ ꯆꯨꯝꯅ ꯔꯦꯗ ꯀꯦꯃꯦꯔꯥꯒꯨꯝꯕꯁꯤꯅ ꯁꯤꯖꯤꯟꯅ ꯇꯥꯔꯒꯗꯤ, ꯐꯨꯜ ꯐ꯭ꯔꯦꯝ ꯑꯣꯏꯈꯤ ꯇꯥꯔꯒꯗꯤ ꯉꯁꯥꯏꯒꯤ ꯁꯕꯇꯥꯏꯇꯜ ꯄꯤꯔꯀꯥꯟꯗ ꯃꯥꯔꯀꯦꯠꯁꯤ ꯋꯥꯔꯜ ꯃꯥꯔꯀꯦꯠꯇ ꯆꯠꯈꯤꯕ ꯌꯥꯕ꯫ ꯑꯩꯈꯣꯏ ꯔꯁꯤꯌꯥꯒꯤ ꯐꯤꯂꯝ ꯌꯦꯡꯉꯤ, ꯔꯁꯤꯌꯥꯒꯤ ꯀꯥꯟ ꯐꯤꯂꯝ ꯐꯦꯁꯇꯤꯚꯦꯜ ꯌꯦꯡꯉꯤ, ꯑꯗ ꯏꯃꯥꯒꯤ ꯅꯤꯡꯊꯦꯝꯁꯤ ꯅꯍꯥꯟꯋꯥꯏ ꯁꯦꯂꯨꯂꯣꯏꯗꯇ ꯅꯝꯕꯅꯤ, ꯐꯤꯂꯝꯗꯤ 38 mm ꯑꯣꯏꯔꯒꯁꯨ 8 mmꯗ ꯄꯨꯊꯣꯛꯆꯔꯒꯁꯨ ꯐꯤꯂꯝꯗꯨꯗꯤ ꯐꯨꯜ ꯐ꯭ꯔꯦꯝꯅꯤ ꯍꯥꯏꯇꯥꯔꯦ, ꯃꯥꯒꯤ ꯀꯩꯅꯣꯁꯦ ꯁꯦꯂꯨꯂꯣꯏꯗꯅ ꯅꯝꯕꯅꯤꯅ꯫ ꯑꯗꯣ ꯑꯩꯈꯣꯏ ꯗꯤꯖꯤꯇꯦꯜꯅ ꯅꯝꯕ ꯀꯥꯟꯁꯤꯗ ꯉꯁꯥꯏꯒꯤ ꯃꯥꯁꯤ ꯐꯨꯜ ꯐ꯭ꯔꯦꯝ ꯑꯣꯏꯗꯕꯅꯤꯅ, ꯔꯦꯗꯀꯨꯝꯕꯁꯤꯅ ꯅꯝꯗꯧꯀꯥꯟꯗ ꯐꯤꯂꯝꯁꯤ ꯄꯨꯊꯣꯛꯀꯥꯟꯗ ꯑꯩꯈꯣꯏꯒꯤ ꯋꯥꯔꯜ ꯀ꯭ꯂꯥꯁꯇ ꯄꯨꯊꯣꯔꯀꯥꯟꯗ ꯐꯤꯂꯝꯁꯤꯒꯤ ꯃꯥꯒꯤ ꯀ꯭ꯋꯥꯂꯤꯇꯤ ꯍꯥꯏꯇꯥꯔꯦ, ꯃꯁꯤ ꯁꯦꯡꯕ ꯋꯥꯠꯄ꯫ ꯁꯣ ꯃꯊꯪ ꯄ꯭ꯔꯣꯖꯦꯛꯀ ꯂꯩꯕꯤꯕ꯭ꯔꯥ? ꯌꯨꯠ ꯑꯦꯛꯁꯄ꯭ꯂꯣꯔ TVꯅ ꯍꯧꯖꯤꯛ ꯇꯧꯖꯔꯤꯕ ꯐꯨꯠꯃꯥꯕꯁꯤꯒꯤ ꯃꯇꯨꯡꯗ ꯔꯦꯗ ꯀꯦꯃꯦꯔꯥꯒ ꯁꯤꯖꯤꯟꯅꯗꯅ ꯐꯨꯜ ꯐ꯭ꯔꯦꯝꯗ ꯐꯤꯂꯝꯁꯦ ꯇꯧꯔꯀꯥꯟꯗ ꯁꯕꯇꯥꯏꯇꯜꯒ ꯊꯥꯔꯒ ꯋꯥꯔꯜ ꯀ꯭ꯂꯥꯁꯇ ꯄꯨꯊꯣꯛꯄꯒꯤ ꯋꯥꯈꯜꯂꯣꯟꯗꯤ ꯀꯔꯤ ꯀꯔꯤ ꯂꯩꯕꯤ? ꯇꯥꯃꯣ, ꯁꯕꯇꯥꯏꯇꯜꯗꯤ ꯑꯩꯈꯣꯏ ꯊꯥꯖꯩ꯫ ꯐꯤꯂꯝꯁꯦ ꯁꯕꯇꯥꯏꯇꯜ ꯏꯟꯀ꯭ꯂꯨꯗ ꯇꯧꯏ꯫ ꯑꯗꯨꯒ ꯇꯁꯦꯡꯅ ꯍꯥꯏꯖꯔꯕꯗ ꯔꯦꯗ ꯀꯦꯃꯦꯔꯥꯁꯦ ꯇꯁꯦꯡꯅ ꯃꯌꯥꯝ ꯑꯗꯨꯝ ꯈꯪꯕꯤꯒꯅꯤ, ꯀꯌꯥꯝ ꯃꯇꯤꯛ ꯀꯣꯁꯂꯤ ꯑꯣꯏ ꯑꯗꯣ꯫ ꯃꯥꯅꯤ, ꯃꯥꯅꯤ꯫ ꯑꯗꯣ ꯄꯔ ꯗꯦꯗ ꯂꯥꯛꯄ ꯃꯇꯝꯗ ꯀꯌꯥ ꯑꯩꯈꯣꯏꯅ ꯃꯥꯔꯀꯦꯠꯁꯤꯗ ꯂꯣꯏ ꯂꯥꯛꯑꯦ ꯍꯥꯏꯇꯥꯔꯦ꯫ ꯑꯗꯨꯅ ꯑꯩꯈꯣꯏꯅ ꯄꯨꯊꯣꯛꯆꯅꯤꯡꯕ, ꯑꯗꯨꯒ ꯇꯧꯁꯨ ꯌꯥꯝ ꯇꯧꯅꯤꯡꯕ, ꯑꯗꯨꯒ ꯃꯌꯥꯝꯁꯤꯒꯤꯁꯨ ꯅꯨꯡꯉꯥꯏꯍꯟꯅꯤꯡꯕ, ꯑꯗꯨꯒ ꯃꯌꯥꯝꯒꯁꯨ ꯀꯝꯄꯤꯇꯤꯠ ꯇꯧꯖꯅꯤꯡꯕ꯫ ꯑꯗꯨꯒ ꯇꯁꯦꯡꯅ ꯕꯖꯦꯠꯀꯤ ꯄ꯭ꯔꯣꯕ꯭ꯂꯦꯝ ꯂꯩ, ꯑꯗꯨꯒ ꯃꯥꯔꯀꯦꯠ ꯉꯁꯥꯏ ꯍꯥꯏꯕꯤꯕꯗ ꯑꯗꯨꯒꯤ ꯆꯥꯡꯗ ꯄꯨꯊꯣꯔꯛ ꯇꯥꯔꯒꯗꯤ, ꯌꯦꯁ, ꯌꯥꯝꯅ ꯑꯃꯨꯛꯀ ꯍꯦꯟꯅ ꯋꯥꯔꯜ ꯀ꯭ꯂꯥꯁꯇ ꯄꯨꯊꯣꯔꯛꯄ ꯌꯥꯏ꯫ ꯑꯗꯨꯕꯨ ꯕꯖꯦꯠꯁꯦ ꯈꯔꯗꯤ, ꯈꯤꯇꯪꯗꯤ ꯑꯅꯝꯕꯅ ꯀꯩꯅꯣ ꯇꯧꯅ ꯂꯩꯗꯣꯏꯅꯤꯅ꯫ ꯑꯗꯣ ꯌꯦꯁ, ꯑꯩꯈꯣꯏ ꯃꯊꯪꯒꯤ ꯄ꯭ꯔꯣꯖꯦꯛ ꯑꯗꯨꯝ ꯂꯩꯖꯔꯤ꯫ ꯃꯪꯂꯥꯟꯗꯤ ꯇꯨꯡꯗ ꯂꯥꯛꯄꯁꯨ ꯌꯥꯏ꯫ ꯑꯗꯨꯒ ꯑꯣꯖꯥ ꯒ꯭ꯌꯥꯅꯟꯅꯁꯨ ꯑꯩꯈꯣꯏꯒ ꯍꯧꯖꯤꯛꯁꯦ ꯑꯗꯨꯝ ꯂꯩꯔꯕꯅꯤꯅ, ꯐꯦꯃꯤꯂꯤꯗꯧꯅ ꯂꯩꯔꯕꯅꯤꯅ, ꯑꯩꯈꯣꯏ ꯇꯤꯝꯁꯦ ꯐꯦꯃꯤꯂꯤ ꯄꯨꯟꯅ ꯂꯩꯔꯕꯅꯤꯅ, ꯐꯦꯃꯤꯂꯤ ꯑꯣꯏꯅ ꯂꯩꯔꯕꯅꯤꯅ ꯍꯥꯏꯇꯥꯔꯦ꯫ ꯃꯊꯪꯒꯤ ꯄ꯭ꯔꯣꯖꯦꯛ ꯑꯗꯨꯝ ꯑꯩꯈꯣꯏ ꯅꯩꯅꯖꯔꯒ ꯑꯗꯨꯝ ꯂꯩꯔꯤꯕꯅꯤ꯫ ꯑꯗꯨꯅ ꯑꯩꯈꯣꯏꯒꯤ ꯑꯣꯏꯅꯗꯤ ꯑꯩꯈꯣꯏ ꯄꯨꯊꯣꯛꯄꯒꯤꯗꯗꯤ ꯑꯗꯨꯝ ꯔꯦꯗꯤꯗ ꯂꯩꯖꯔꯦ꯫ ꯑꯗꯨꯒ ꯃꯌꯥꯝꯒꯤ ꯁꯞꯄꯣꯔꯠꯇꯨꯅꯦ ꯑꯩꯈꯣꯏꯅ ꯉꯥꯏꯖꯔꯤꯁꯦ꯫ ꯑꯗꯨꯅ ꯃꯌꯥꯝꯒꯤ ꯁꯞꯄꯣꯔꯠꯇꯨꯅꯦ ꯑꯩꯈꯣꯏꯅ ꯀꯩꯅꯣ ꯇꯧꯖꯔꯤꯁꯦ꯫ ꯌꯥꯝ ꯅꯨꯡꯉꯥꯏꯖꯩ ꯃꯁꯤꯒꯤ ꯃꯇꯥꯡꯁꯤ ꯈꯪꯖꯕꯁꯦ꯫ ꯑꯗꯨꯒ ꯑꯩꯈꯣꯏ ꯒ꯭ꯌꯥꯅꯟꯗ ꯑꯃꯨꯛ ꯂꯥꯛꯆꯒꯦ꯫ ꯒ꯭ꯌꯥꯅꯟꯗ ꯄꯨꯊꯣꯛꯄ ꯐꯤꯂꯝ ꯑꯣꯏꯔꯣ, ꯑꯦꯜꯕꯝ ꯑꯣꯏꯔꯣ, ꯑꯩꯈꯣꯏꯒꯤ ꯀꯦꯃꯦꯔꯥꯁꯤ ꯃꯌꯥꯝꯅ, ꯀꯦꯃꯦꯔꯥꯁꯦ ꯑꯐꯕꯁꯨ ꯌꯥꯝ ꯊꯥꯏ ꯍꯥꯏꯇꯥꯔꯦ꯫ ꯑꯗꯨ ꯌꯥꯝ ꯀꯟꯅ ꯀꯦꯃꯦꯔꯥ ꯑꯩꯈꯣꯏꯒꯤ ꯑꯇꯥꯡ ꯑꯇꯥꯡꯕꯁꯨ ꯁꯤꯖꯤꯟꯅꯗ꯭ꯔꯤꯉꯩꯗꯁꯨ, ꯒ꯭ꯌꯥꯅꯦꯟꯒꯤ ꯃꯥꯒꯤ ꯚꯤꯚꯤꯗ ꯍꯥꯏꯇꯥꯔꯦ, ꯄꯤꯛꯆꯔ ꯀ꯭ꯋꯥꯂꯤꯇꯤ, ꯚꯤꯚꯤꯗ ꯀꯂꯔ ꯀꯔꯦꯛꯁꯟꯁꯦ ꯌꯥꯝ ꯆꯨꯝꯕ, ꯌꯥꯝ ꯐꯖꯕ꯫ ꯑꯗꯨꯒ ꯕꯦꯛꯒ꯭ꯔꯥꯎꯟꯗ ꯃꯥꯒꯤ ꯂꯩꯔꯤꯕ ꯄꯣꯠ ꯆꯩ, ꯑꯩꯈꯣꯏꯒꯤ ꯀꯔꯤ ꯍꯥꯏꯇꯥꯔꯦ, ꯄ꯭ꯔꯣꯄꯔꯇꯤꯁꯤꯡꯁꯦ ꯌꯥꯝ ꯅꯤꯌꯣꯝ ꯆꯨꯝ ꯆꯨꯝꯅ ꯊꯝꯕꯒꯤ ꯌꯥꯝ ꯅꯨꯡꯉꯥꯏꯕ ꯃꯉꯣꯟꯗ ꯑꯩꯈꯣꯏ ꯌꯥꯝ ꯊꯥꯒꯠꯄ, ꯇꯨꯡꯗ ꯃꯪꯂꯥꯟ ꯌꯥꯝ ꯀꯟꯕ ꯑꯩꯈꯣꯏꯅ ꯃꯪꯖꯕ ꯂꯩꯔꯤ ꯍꯥꯏꯇꯥꯔꯦ꯫ ꯅꯠꯇꯦ, ꯅꯣꯏꯕꯨ ꯂꯥꯏ ꯇꯤꯟꯒ ꯑꯝꯇ ꯈꯣꯏꯔꯝꯗ꯭ꯔꯣ? ꯏꯇꯩꯃ, ꯈꯨꯔꯝꯕ ꯌꯥꯕ ꯈꯨꯔꯝꯃꯕꯅꯤ꯫ ꯐꯕ ꯀꯧꯕ ꯂꯩꯇ꯭ꯔꯦꯗ꯫ ꯅꯋꯥ ꯂꯧꯕꯤꯗꯦ! ꯅꯋꯥ ꯂꯧꯕꯤꯗꯦ! ꯅꯋꯥ ꯂꯧꯕꯤꯗꯦ! ꯏꯇꯩꯃ, ꯑꯩ ꯁꯦꯝ ꯆꯠꯂꯨꯈꯤꯀꯣ꯫ ꯃꯤ ꯍꯥꯠꯂꯨꯒꯦ! ꯏꯕꯦꯝꯃ, ꯉꯥꯏꯈꯣꯃꯦ! ꯏꯕꯦꯝꯃ, ꯉꯥꯏꯈꯣꯃꯦ ꯅꯪꯕꯣ! ꯃꯤ ꯍꯥꯠꯂꯨꯒꯦ! ꯅꯪ ꯈꯛꯇ ꯅꯠꯇꯦ ꯆꯥꯛꯏꯁꯦ, ꯑꯩꯁꯨꯅꯦ꯫ ꯑꯩ ꯑꯉꯥꯎꯕ ꯑꯃꯒꯨꯝꯅꯅꯦ ꯉꯁꯤ ꯂꯩꯔꯤꯁꯦ꯫ ꯀꯅꯥꯗ ꯀꯔꯤ ꯍꯥꯏꯗꯣꯏꯅꯣ ꯍꯥꯏꯐꯝ ꯈꯪꯗꯦ꯫ ꯀꯅꯥꯏ ꯃꯆꯥꯅꯣ ꯅꯪ, ꯍꯥ? ꯏꯕꯣꯆꯧꯕꯩ ꯃꯆꯥꯅꯤ꯫ ꯅꯃꯤꯡ ꯀꯔꯤ ꯀꯧꯏ? ꯂꯤꯆꯤꯡ꯫ ꯅꯪ ꯂꯩꯔꯒ ꯍꯥꯠꯄ ꯉꯝꯕ ꯃꯤꯅꯦ ꯍꯥꯏꯕꯁꯤ ꯅꯪ ꯈꯪꯗ꯭ꯔꯥ? ꯍꯥ? ꯅꯪ ꯂꯩꯔꯒ ꯍꯥꯠꯇꯣꯛꯎꯔꯣ? ꯑꯩꯈꯣꯏꯒꯤ ꯃꯅꯤꯄꯨꯔꯁꯦ ꯐꯤꯂꯝꯒꯤ ꯑꯍꯩꯕ ꯃꯌꯥꯝ ꯂꯩꯔꯦꯕ꯫ ꯃꯥꯔꯀꯦꯇꯤꯡꯁꯦ ꯄꯤꯛꯃꯟꯕꯁꯤꯅ ꯑꯩꯈꯣꯏꯒꯤ ꯂꯝꯗꯝꯁꯤꯗ ꯃꯤ ꯂꯥꯈ 18 ꯍꯥꯏꯇꯥꯔꯦ ꯑꯩꯈꯣꯏꯒꯤ ꯐꯨꯔꯨꯞꯁꯤꯗ, ꯑꯗꯨꯒ ꯄꯨꯟꯅ ꯃꯤꯌꯥꯟ ꯆꯥ ꯊꯥꯔꯒ ꯂꯥꯈ 30ꯃꯨꯛ ꯂꯩꯕꯁꯤꯗ ꯐꯤꯂꯝꯁꯤ ꯂꯣꯏꯅꯃꯛꯇꯤ ꯌꯦꯡꯕꯤꯕ ꯅꯠꯇꯦ꯫ ꯑꯗꯨ ꯑꯣꯏꯔꯒꯗꯤ ꯌꯦꯡꯅꯕ ꯍꯣꯠꯅꯔꯛꯄ ꯑꯃꯗꯤ ꯆꯠꯅꯕ ꯍꯣꯠꯅꯔꯛꯄ ꯀꯥꯟꯗ ꯑꯩꯈꯣꯏꯒꯤ ꯋꯥꯔꯜ ꯀ꯭ꯂꯥꯁꯇ ꯉꯁꯥꯏꯒꯤ ꯑꯩꯈꯣꯏꯒꯤ ꯂꯣꯟꯗ ꯉꯥꯡꯖꯔꯒꯁꯨ, ꯗꯕ ꯇꯧꯔꯒꯁꯨ, ꯏꯪꯂꯤꯁꯅ ꯗꯕ ꯇꯧꯔꯒꯁꯨ, ꯑꯗꯨ ꯑꯣꯏꯔꯒꯗꯤ ꯔꯦꯠꯀ ꯁꯤꯖꯤꯟꯅꯔꯀꯥꯟꯗ ꯉꯁꯥꯏꯒꯤ ꯐꯨꯜ ꯐ꯭ꯔꯦꯝꯗ ꯊꯥꯗꯔꯛꯑꯀꯥꯟꯗ, ꯀꯔꯤ ꯍꯥꯏꯇꯥꯔꯦ, ꯋꯥꯔꯜ ꯀ꯭ꯂꯥꯁꯇꯒ ꯄꯨꯊꯣꯔꯛꯄꯒꯤ ꯃꯪꯂꯥꯟ ꯑꯃꯗꯤ ꯑꯩꯈꯣꯏ ꯒ꯭ꯌꯥꯅꯟꯗꯒ ꯂꯩꯇꯕ ꯖꯥꯠꯂꯥ? ꯃꯁꯤ ꯍꯥꯏꯐꯦꯠ ꯈꯪꯖꯅꯤꯡꯉꯦ꯫ ꯒ꯭ꯌꯥꯅꯟꯗ ꯀꯔꯤ ꯈꯨꯝꯕꯤꯅꯤꯡꯉꯤ ꯁ꯭ꯋꯥꯏꯁꯦ? ꯃꯁꯤ ꯇꯥꯃꯣ, ꯂꯩ꯫ ꯍꯣꯞꯁꯤ ꯌꯥꯝ ꯐꯖꯅ ꯂꯩ ꯍꯥꯏꯇꯥꯔꯦ꯫ ꯕꯠ ꯑꯗꯨꯕꯨ ꯉꯁꯥꯏ ꯀꯩꯅꯣꯗ, ꯑꯩꯈꯣꯏꯗ ꯄꯥꯡꯒꯜ ꯊꯣꯛꯄ ꯉꯝꯗꯕ꯫ ꯑꯗꯩ ꯖꯁ ꯉꯁꯥꯏ ꯑꯩꯈꯣꯏꯒꯤ ꯃꯃꯥꯡꯗ ꯂꯩꯔꯝꯕ ꯑꯣꯖꯥꯁꯤꯡ, ꯑꯗꯩ ꯑꯦꯛꯁꯄꯤꯔꯤꯌꯦꯟꯁ ꯂꯩꯔꯝꯕ ꯃꯌꯥꯝ ꯂꯩ꯫ ꯑꯗꯣ ꯃꯣꯏꯁꯨ ꯑꯗꯨꯝ ꯍꯧꯖꯤꯛ ꯐꯥꯎꯕꯒꯤ ꯑꯣꯏꯅꯗꯤ ꯉꯝꯕꯁꯤ ꯎꯗ꯭ꯔꯤ꯫ ꯑꯗꯨꯅ ꯉꯁꯥꯏ ꯑꯣꯖꯥꯁꯤꯡꯗꯨꯅ ꯉꯝꯃꯝꯗꯕ ꯄꯣꯠꯇꯨ, ꯒ꯭ꯌꯥꯅꯟ ꯑꯩꯅ ꯍꯧꯖꯤꯛ ꯍꯧꯖꯤꯛ ꯉꯝꯕꯗꯤ ꯌꯥꯝꯅ ꯋꯥꯒꯅꯦꯅꯗꯤ ꯈꯜꯂꯤ꯫ ꯕꯠ ꯑꯗꯨꯕꯨ ꯑꯩꯒꯤ ꯍꯣꯞꯇꯤ ꯑꯗꯨꯝ ꯂꯩ꯫ ꯑꯗꯣ ꯑꯩꯈꯣꯏꯗꯁꯨ ꯁꯥꯎꯅꯤꯡꯕ, ꯑꯗꯒꯤ ꯅꯨꯡꯉꯥꯏꯇꯕ, ꯅꯤꯡꯉꯝꯗꯕ ꯐꯤꯜ ꯑꯗꯨꯝ ꯐꯥꯎꯋꯦ, ꯀꯩꯒꯨꯝꯕ ꯁꯝꯇꯥꯏꯝꯁ, ꯀꯩꯒꯨꯝꯕ ꯃꯇꯝꯗ꯫ ꯕꯠ ꯑꯩꯈꯣꯏꯒꯤ ꯂꯩꯕꯥꯛꯇꯤ ꯉꯁꯤ ꯑꯗꯨꯝ ꯍꯥꯏꯗꯤ ꯁꯞꯄꯣꯔꯠ ꯇꯧꯕꯁꯤ ꯑꯣꯟꯂꯤ ꯂꯩꯕꯥꯛ ꯑꯃ ꯆꯥꯎꯈꯠꯄ ꯍꯥꯏꯁꯤ ꯇꯥꯃꯣ ꯁ꯭ꯄꯣꯔꯠꯁ ꯈꯛꯇ ꯅꯠꯇꯦ, ꯑꯗꯩ ꯂꯥꯏꯔꯤꯛ ꯍꯩꯕ ꯈꯛꯇꯅꯁꯨ ꯌꯥꯗꯦ, ꯑꯥꯔꯠ ꯑꯦꯟ ꯀꯜꯆꯔ ꯄꯨꯂꯞꯇꯨ ꯍꯥꯏꯗꯤ ꯂꯩꯕꯥꯛꯇꯨꯃꯗ ꯐꯦꯁꯤꯂꯤꯇꯤ ꯆꯞ ꯃꯥꯟꯅꯅ ꯄꯤꯔꯛꯄ ꯅꯠꯇ꯭ꯔꯒ ꯃꯣꯏꯕꯨ ꯎꯁꯟꯕꯤꯕ, ꯃꯣꯏꯕꯨ ꯆꯞ ꯃꯥꯟꯅꯅ ꯆꯥꯎꯈꯠꯂꯛꯄꯗ ꯑꯗꯨꯝ ꯆꯥꯎꯈꯠꯄ ꯑꯃꯅꯤ ꯍꯥꯏꯕꯁꯤ ꯑꯩꯒꯤꯁꯨ ꯑꯗꯨꯝ ꯕꯤꯂꯤꯐ ꯇꯧꯏ꯫ ꯑꯗꯣ ꯉꯁꯥꯏ ꯑꯩꯈꯣꯏ ꯐꯤꯂꯝ ꯀꯥꯡꯕꯨꯁꯤ ꯑꯗꯨꯝ ꯑꯩꯈꯣꯏꯅ ꯁꯣꯁꯥꯏꯇꯤꯗ ꯇꯧꯔꯤꯕꯁꯦ ꯀꯟꯇ꯭ꯔꯤꯕ꯭ꯌꯨꯁꯟ ꯆꯥꯎꯕ꯭ꯔꯥ ꯍꯥꯏꯅꯁꯨ ꯈꯟꯖꯩ꯫ ꯑꯗꯨꯒ ꯑꯗꯨꯝ ꯆꯥꯎꯁꯨ ꯆꯥꯎꯋꯦ ꯑꯩꯒꯤ ꯑꯣꯏꯕꯗꯀꯣ꯫ ꯑꯗꯨꯕꯨ ꯍꯧꯖꯤꯛ ꯑꯩꯅ ꯍꯥꯏꯖꯔꯤꯕ ꯄꯣꯠꯁꯤ ꯉꯁꯥꯏ ꯀꯩꯅꯣꯗ ꯑꯩꯈꯣꯏꯅ ꯁ꯭ꯄꯣꯔꯠꯁꯇ ꯊꯥꯗꯔꯤꯕ, ꯑꯗꯒꯤ ꯑꯇꯣꯞꯄ ꯐꯤꯜꯁꯤꯡꯗ ꯊꯥꯗꯔꯤꯕ ꯑꯗꯨꯃꯥꯏꯅ ꯍꯧꯖꯤꯛ ꯍꯧꯖꯤꯛ ꯑꯩꯈꯣꯏꯒꯤ ꯄꯥꯜꯂꯤꯕ, ꯍꯥꯏꯗꯤ ꯒꯚꯔꯟꯃꯦꯟꯠꯀꯤ ꯁꯥꯏꯠꯇꯒꯤ ꯅꯠꯇ꯭ꯔꯒ ꯁꯔꯀꯥꯔꯒꯤ ꯃꯥꯏꯀꯩꯗꯒꯤꯁꯨ ꯍꯧꯖꯤꯛ ꯍꯧꯖꯤꯛꯁꯨ ꯑꯩꯈꯣꯏꯒꯤ ꯑꯍꯟꯁꯤꯡꯅ, ꯑꯗꯩ ꯐꯣꯔꯝꯅ ꯀꯩꯅꯕꯨꯗꯤ ꯑꯩꯈꯣꯏꯗꯁꯨ ꯑꯗꯨꯝꯕ ꯈꯔ ꯐꯦꯁꯤꯂꯤꯇꯤ ꯄꯤꯔꯛꯅꯕ ꯍꯥꯏꯇꯥꯔꯦ, ꯑꯗꯨꯝ ꯀꯟꯅ ꯑꯗꯨꯝ ꯇꯥꯟꯅꯕꯤꯕ ꯑꯗꯩ ꯍꯥꯏꯕ ꯑꯗꯨꯝ ꯑꯩꯈꯣꯏꯁꯨ ꯇꯥꯏ, ꯌꯥꯎꯏ꯫ ꯑꯗꯨ ꯉꯁꯥꯏ ꯍꯥꯏꯔꯤꯕ ꯑꯇꯣꯞꯄ ꯃꯤꯒꯤ ꯂꯝꯗ, ꯑꯇꯣꯞꯄ ꯀꯟꯇ꯭ꯔꯤꯗꯗꯤ ꯉꯁꯥꯏ ꯃꯣꯏꯗ ꯐꯥꯏꯅꯥꯟꯁꯤꯌꯦꯜꯒꯤ ꯅꯠꯇ꯭ꯔꯒ ꯀꯩꯅꯣꯝ ꯊꯥꯗꯔꯛꯅ ꯃꯥꯔꯀꯦꯠ ꯆꯥꯎꯕ ꯈꯛꯇ ꯅꯠꯇꯅ ꯍꯥꯏꯗꯤ ꯁꯞꯄꯣꯔꯠ ꯃꯌꯥꯝ ꯂꯩꯌꯦꯕ꯫ ꯑꯩꯈꯣꯏꯒꯤꯗꯤ ꯉꯁꯥꯏ ꯀꯩꯗꯧꯏ, ꯄꯥꯝꯖꯕ ꯈꯔꯅ, ꯑꯗ ꯑꯩꯈꯣꯏꯁꯨ ꯉꯁꯤ ꯐꯤꯂꯝꯁꯤꯅ ꯆꯥꯔꯦ ꯍꯥꯏꯕꯃꯛꯇꯤ ꯌꯥꯗ꯭ꯔꯤꯕ, ꯄꯥꯝꯖꯕꯒꯤ, ꯃꯌꯥꯝꯅ ꯅꯨꯡꯁꯤꯕꯒꯤ ꯍꯥꯏꯗꯤ ꯊꯧꯅꯥꯗꯨꯗ ꯑꯗꯨꯝ ꯋꯥꯔꯛ ꯇꯧꯕꯅꯦꯕꯀꯣ꯫ ꯀꯠꯊꯣꯛꯆꯕ꯫ ꯑꯗꯣ ꯉꯁꯥꯏ ꯑꯩꯈꯣꯏ ꯃꯅꯤꯄꯨꯔꯗ ꯂꯩꯔꯤꯕ ꯑꯩꯈꯣꯏꯒꯤ ꯍꯥꯏꯗꯤ ꯑꯩꯈꯣꯏꯒꯤ ꯀꯂꯥꯒꯤ ꯅꯠꯇ꯭ꯔ ꯑꯩꯈꯣꯏꯗ ꯑꯗꯨꯛꯀꯤ ꯃꯇꯤꯛ ꯂꯩꯈ꯭ꯔꯦ꯫ ꯁꯝ ꯇꯦꯜꯂꯕ ꯃꯇꯝꯁꯤꯗ ꯑꯩꯈꯣꯏꯅ ꯊꯤꯒꯠꯆꯕꯗ ꯑꯗꯨꯒꯨꯝꯕ ꯄꯣꯠꯇꯤ ꯍꯧꯖꯤꯛ ꯎꯠꯂꯤꯕ ꯄꯣꯠꯁꯤꯅ ꯑꯩꯈꯣꯏꯗ ꯄꯦꯟꯕ ꯂꯩꯇꯦ꯫ ꯎꯠꯅꯤꯡꯕꯗꯤ ꯃꯌꯥꯝ ꯂꯩꯌꯦꯕ꯫ ꯑꯗꯨꯕꯨ ꯉꯁꯥꯏ ꯑꯩꯈꯣꯏ ꯏꯅꯥꯎꯅ ꯍꯥꯏꯈꯤꯕꯗꯣ ꯕꯖꯦꯠꯇꯣ, ꯑꯗꯣ ꯉꯁꯥꯏ ꯑꯩꯈꯣꯏꯁꯨ ꯔꯦꯗ ꯀꯦꯃꯦꯔꯥꯗꯨ ꯂꯩꯔꯒ ꯃꯤꯅ ꯉꯝꯃ ꯀꯩꯗꯧꯕꯩ ꯉꯝꯃꯣꯏꯗ꯭ꯔꯤꯅꯣ? ꯑꯗꯩ ꯃꯤꯅ ꯇꯧꯔ ꯀꯩꯗꯧꯕꯩ ꯑꯩꯈꯣꯏ ꯉꯝꯃꯣꯏꯗ꯭ꯔꯤꯅꯣ? ꯑꯗꯨꯒꯤ ꯁ꯭ꯇꯔꯣꯡꯅꯤ꯫ ꯕꯠ ꯑꯗꯨꯕꯨ ꯉꯁꯥꯏ ꯄꯣꯠꯁꯤ ꯇꯧꯔꯝꯗꯥꯏꯗ ꯐꯥꯏꯅꯥꯟꯁꯤꯌꯦꯜꯗꯨ ꯄ꯭ꯔꯣꯕ꯭ꯂꯦꯝ ꯑꯣꯏꯔꯛꯄꯅꯤꯅ ꯑꯩꯈꯣꯏꯗ ꯑꯗꯨꯝ ꯅꯤꯡꯍꯟꯅꯔꯛꯄ꯫ ꯑꯗꯩ ꯉꯁꯥꯏ ꯀꯩꯅꯣꯝ ꯇꯧꯔꯝꯗꯥꯏꯗ ꯑꯩꯈꯣꯏꯗ ꯑꯗꯨꯝ ꯍꯥꯏꯗꯤ ꯃꯥꯏꯟꯗ "ꯑꯦ, ꯁꯤꯗꯤ ꯌꯥꯅꯕ ꯅꯠꯇ꯭ꯔꯒ ꯉꯝꯅꯕ" ꯍꯥꯏꯕꯗꯣ꯫ ꯑꯗꯣ ꯉꯁꯥꯏ ꯍꯥꯏꯔꯤꯕ ꯐꯦꯁꯤꯂꯤꯇꯤꯁꯤ ꯑꯩꯈꯣꯏ ꯍꯥꯏꯗꯤ ꯐꯤꯂꯝ ꯀꯩꯅꯣ ꯑꯣꯏꯅ ꯁꯝꯅ ꯍꯥꯏꯔꯕꯗ ꯍꯧꯖꯤꯛ ꯍꯧꯖꯤꯛ ꯑꯩꯈꯣꯏꯒꯤ ꯃꯤꯒꯤ ꯐꯤꯂꯝ ꯁꯤꯇꯤ ꯂꯩꯕ ꯁꯨꯃꯥꯏꯅ ꯅꯠꯇ꯭ꯔꯒ ꯍꯥꯏꯗꯤ ꯒꯚꯔꯟꯃꯦꯟꯠ ꯁꯥꯏꯠꯇꯩꯁꯨ ꯑꯩꯈꯣꯏꯗ ꯐꯦꯁꯤꯂꯤꯇꯤ ꯈꯔ ꯄꯤꯕꯤꯕ, ꯅꯠꯇ꯭ꯔꯒ ꯁꯦꯟꯁꯔ ꯍꯥꯏꯗꯤ ꯑꯩꯈꯣꯏꯗ ꯊꯥꯗꯕꯤꯔꯒ, ꯑꯗꯩꯅ ꯍꯧꯖꯤꯛꯃꯛꯇ ꯊꯤꯌꯦꯇꯔ ꯂꯩꯔꯤꯕ ꯃꯌꯥꯝꯁꯤ ꯊꯤꯌꯦꯇꯔꯁꯤ ꯏꯁꯦꯡ ꯁꯦꯡꯅ ꯍꯥꯏꯔꯕꯗ ꯍꯨꯟꯕꯒꯤꯗꯤ ꯅꯠꯇꯦ, ꯑꯩꯈꯣꯏ ꯐꯥꯎꯕ ꯐꯝꯃꯒ ꯌꯦꯡꯗꯦꯕ꯫ ꯑꯗꯣ ꯀꯃꯥꯏꯅ ꯃꯤ ꯑꯃ ꯂꯥꯛꯑꯒ ꯌꯦꯡꯒꯅꯤ? ꯑꯗꯣ ꯉꯁꯥꯏ ꯒꯚꯔꯟꯃꯦꯟꯒꯤ ꯁꯥꯏꯠꯇꯒꯤ, ꯍꯥꯏꯗꯤ, ꯂꯩꯔꯤꯕ ꯑꯩꯈꯣꯏꯒꯤ ꯗꯤꯁꯇ꯭ꯔꯤꯛ ꯗꯤꯁꯇ꯭ꯔꯤꯛꯁꯤꯗ ꯊꯤꯌꯦꯇꯔ ꯑꯃꯃꯝ ꯊꯝꯕꯤꯔꯗꯤ, ꯍꯥꯏꯗꯤ ꯃꯣꯏꯅ ꯑꯗꯨꯃꯥꯏꯅ ꯐꯦꯁꯤꯂꯤꯇꯤ ꯍꯥꯞꯄꯤꯕ, ꯑꯩꯈꯣꯏꯁꯨ ꯉꯁꯥꯏ ꯂꯩꯔꯝꯗꯕ ꯃꯥꯔꯀꯦꯠꯇꯨ ꯂꯩꯔꯛꯑꯅꯤ, ꯀꯝꯄꯤꯠ ꯇꯧꯔꯝꯗꯕ ꯄꯣꯠꯇꯣ ꯑꯩꯈꯣꯏ ꯃꯁꯦꯟ ꯇꯧꯅꯤꯡꯉꯛꯑꯅꯤ꯫ ꯑꯗꯨꯒꯨꯝꯕ ꯃꯌꯥꯝ ꯂꯩ꯫ ꯍꯧꯖꯤꯛꯇꯤ ꯀꯩꯗꯧꯏ? ꯐꯣꯟ ꯑꯃꯗ ꯅꯠꯇ꯭ꯔ ꯀꯩꯅꯣꯝ ꯑꯗꯨꯝ ꯂꯣꯏꯁꯤꯟꯈ꯭ꯔꯦꯕ꯫ ꯑꯗꯨꯅ ꯍꯦꯟꯅ ꯀ꯭ꯋꯥꯂꯤꯇꯤ ꯂꯩꯈ꯭ꯔꯦꯕ꯫ ꯑꯗꯨꯒꯨꯝꯕꯒꯤꯁꯨ ꯃꯁꯤ ꯑꯃꯠꯇꯗ ꯇꯥꯏꯅꯕꯗꯤ ꯌꯥꯗꯦ, ꯕꯠ ꯑꯩꯈꯣꯏꯁꯨ ꯉꯁꯥꯏ ꯌꯥꯝ ꯄ꯭ꯔꯣꯐꯦꯁꯅꯦꯜ ꯑꯣꯏꯅ ꯅꯠꯇ꯭ꯔꯒ ꯌꯥꯝ ꯑꯩꯈꯣꯏꯒꯤ ꯑꯁꯣꯟꯕ ꯍꯥꯏꯗꯣꯏꯔꯥ, ꯑꯗꯒꯤ ꯍꯩꯕ ꯋꯥꯠꯄ ꯑꯣꯏꯗꯣꯏꯔꯥ, ꯑꯗꯨꯒꯨꯝꯕꯗ ꯒꯚꯔꯟꯃꯦꯟꯅ ꯑꯩꯈꯣꯏꯗ ꯍꯥꯏꯗꯤ ꯀꯣꯟꯐꯤꯗꯦꯟꯁ ꯂꯩꯔꯝꯗꯕꯁꯨ ꯌꯥꯏ꯫ ꯕꯠ ꯑꯗꯨꯕꯨ ꯑꯩꯗ ꯄꯥꯔꯨꯔꯅꯨ, ꯃꯅꯤꯄꯨꯔꯗ ꯍꯧꯖꯤꯛ ꯇꯦꯂꯦꯟ ꯂꯩꯕ ꯃꯤ ꯃꯌꯥꯝ ꯂꯩ, ꯑꯗꯨꯒ ꯍꯣꯠꯅꯅꯤꯡꯕ, ꯉꯁꯥꯏ ꯁ꯭ꯄꯣꯔꯠꯁꯇ ꯃꯣꯏꯅ ꯍꯥꯏꯗꯤ ꯑꯩꯈꯣꯏꯒꯤ ꯍꯥꯏꯗꯤ ꯃꯤꯡꯆꯠ ꯄꯨꯔꯛꯄ ꯉꯝꯃꯒ ꯐꯤꯂꯝꯗꯁꯨ ꯀꯩꯗꯧꯕꯩ ꯑꯩꯈꯣꯏꯅ ꯉꯝꯃꯣꯏꯗꯣꯏꯅꯣ ꯍꯥꯏꯕꯒꯤ ꯀꯩꯅꯣꯗꯨꯗꯤ ꯑꯩꯈꯣꯏꯗꯁꯨ ꯑꯗꯨꯝ ꯂꯩ꯫ ꯑꯗꯨꯅ ꯅꯝꯅꯤꯡꯉꯤ, ꯅꯝꯅꯤꯡꯕ ꯄꯣꯠꯇꯨ ꯉꯁꯥꯏ ꯁꯣꯝꯗ ꯆꯔꯥ ꯍꯦꯜꯂꯒ ꯂꯩꯔꯗꯤ ꯌꯥꯔꯛꯇꯕ ꯇꯥꯏꯃꯤꯡ ꯑꯗꯨꯝ ꯌꯥꯎꯏ꯫ ꯑꯗꯨ ꯕꯥꯏ ꯆꯥꯟꯁ ꯍꯧꯖꯤꯛꯁꯦ ꯑꯩꯒꯤ ꯑꯣꯏꯕꯗ ꯑꯗꯨꯝ ꯂꯤꯡ ꯑꯞ ꯊꯝꯅꯕ, ꯑꯗꯩ ꯋꯥꯔꯤ ꯁꯥꯟꯅꯅꯕ ꯑꯩꯈꯣꯏ ꯑꯗꯨꯝ ꯌꯨꯠꯁꯤꯡ ꯍꯥꯏꯇꯥꯔꯦ, ꯐꯖꯅ ꯑꯗꯨꯝ ꯍꯥꯏꯗꯤ ꯁ꯭ꯇꯨꯗꯦꯟꯁꯤꯡ ꯒ꯭ꯔꯨꯃꯤꯡ ꯇꯧꯕꯤꯕ, ꯑꯗꯒꯤ ꯋꯥꯔꯛꯁꯣꯞ ꯇꯧꯕ, ꯑꯗꯩ ꯀꯦꯃꯦꯔꯥꯒꯤ ꯃꯇꯥꯡ ꯑꯩꯈꯣꯏ ꯀꯃꯥꯏꯅ ꯇꯧꯁꯤꯒꯦ ꯍꯥꯏꯕꯒꯤ ꯄ꯭ꯂꯥꯟꯗꯤ ꯑꯩꯈꯣꯏ ꯑꯗꯨꯝ ꯂꯩꯔꯦ꯫ ꯑꯩꯒꯤ ꯍꯣꯞꯇ ꯖꯁ 2 ꯌꯔꯁ, 3ꯒꯤ ꯃꯇꯨꯡꯗꯗꯤ ꯈꯤꯇꯪꯗꯤ ꯆꯦꯟꯖ ꯑꯃ ꯂꯥꯛꯀꯅꯤ꯫ ꯀꯔꯤꯒꯨꯝꯕ ꯑꯑꯣꯟꯕ ꯈꯔꯗꯤ ꯂꯥꯛꯄ ꯌꯥꯏ꯫ ꯑꯗꯨꯒ ꯃꯔꯛꯁꯦ ꯑꯃꯨꯛ ꯊꯠꯅ ꯑꯩꯈꯣꯏꯒꯤ ꯀꯩꯅꯣꯗ ꯑꯃꯨꯛ ꯂꯥꯛꯆꯅꯤꯡꯕꯁꯦ, ꯆꯥꯏꯅꯤꯁꯀꯤ ꯐꯤꯂꯝ ꯑꯃ ꯌꯦꯡꯀꯥꯟꯗ, ꯁꯤ ꯑꯩꯈꯣꯏ ꯆꯥꯏꯅꯤꯁ ꯐꯤꯂꯝꯁꯤ ꯁꯨꯡꯌꯦꯡ ꯌꯦꯡꯗ꯭ꯔꯁꯨ ꯍꯥꯏꯇꯥꯔꯦ, ꯏꯃꯨꯡ ꯑꯃꯗ ꯐꯤꯂꯝ ꯑꯃ ꯀꯥꯞꯄꯦ, ꯐꯤꯂꯝꯁꯤ ꯆꯥꯏꯅꯤꯁ ꯐꯤꯂꯝ ꯀꯥꯞꯄꯦ, ꯑꯩꯈꯣꯏꯅ ꯏꯔꯥꯏ ꯂꯥꯏꯅ ꯈꯪꯉꯤ ꯃꯗꯨꯗꯤ ꯀꯥꯞꯄꯤꯕ ꯐꯤꯂꯝꯁꯤ ꯆꯥꯏꯅꯤꯁꯀꯤꯅꯤ ꯍꯥꯏꯁꯦ ꯈꯪꯉꯤ꯫ ꯀꯔꯤꯗ ꯈꯪꯉꯤ? ꯉꯁꯥꯏꯒꯤ ꯃ꯭ꯌꯨꯖꯤꯛꯇ ꯈꯪꯉꯤ ꯑꯩꯈꯣꯏ꯫ ꯁꯣ ꯑꯩꯈꯣꯏꯒꯤꯗꯤ ꯃꯅꯤꯄꯨꯔꯒꯤꯗꯤ ꯍꯧꯖꯤꯛꯄꯨꯗꯤ ꯈꯔꯗꯤ ꯑꯣꯜꯂꯦꯀꯣ꯫ ꯃꯇꯝ ꯈꯔꯗꯤ ꯃꯃꯥꯡꯗ ꯃꯅꯤꯄꯨꯔꯤ ꯐꯤꯂꯝꯁꯦ ꯑꯗꯨꯝ ꯀꯥꯞꯄꯛꯄꯗ ꯑꯩꯈꯣꯏꯒꯤ ꯈꯣꯟꯖꯦꯜꯗꯣ ꯃꯨꯠꯊꯠꯂꯒ ꯃ꯭ꯌꯨꯖꯤꯛ ꯈꯣꯡ ꯇꯥꯔꯒꯗꯤ ꯍꯤꯟꯗꯤ ꯐꯤꯂꯝꯒꯤ ꯃ꯭ꯌꯨꯖꯤꯛ ꯌꯥꯝ ꯅꯛꯅꯕ ꯍꯥꯏꯇꯥꯔꯦ ꯑꯩꯈꯣꯏꯁꯦ꯫ ꯑꯗꯨꯅ ꯑꯩꯈꯣꯏꯒꯤ ꯃꯅꯤꯄꯨꯔꯤ ꯐꯤꯂꯝꯅꯤ ꯍꯥꯏꯕꯁꯤ ꯁꯥꯎꯟꯗ ꯈꯪꯅꯅꯕ ꯑꯩꯈꯣꯏꯒꯤ ꯑꯣꯏꯖꯕ ꯄꯣꯠꯊꯣꯛ, ꯑꯩꯈꯣꯏꯒꯤ ꯑꯣꯏꯖꯕ, ꯀꯔꯤ ꯍꯥꯏꯇꯥꯔꯦ, ꯃꯗꯨꯒꯨꯝꯕꯒ ꯍꯟꯗꯛꯀꯤ ꯕꯦꯛꯒ꯭ꯔꯥꯎꯟ ꯁ꯭ꯀꯣꯔꯒꯤ ꯃꯇꯥꯡꯗꯅꯤꯀꯣ ꯂꯥꯛꯆꯔꯤꯁꯦ꯫ ꯍꯧꯖꯤꯛꯇꯤ ꯍꯥꯟꯅꯗꯤ ꯏꯟꯇꯔꯅꯦꯠꯇꯒꯤ ꯈꯔ ꯂꯧꯊꯣꯛ, ꯃꯤ ꯐꯤꯂꯝꯗꯒꯤ ꯈꯔ ꯀꯛ, ꯈꯔ ꯍꯥꯞꯆꯟ ꯇꯧꯕꯗꯨꯅ ꯀꯣꯄꯤꯔꯥꯏꯠ ꯍꯥꯏꯕ ꯂꯩ꯫ ꯐꯤꯂꯝꯗ ꯑꯩ ꯏꯁꯥꯒꯤ ꯐꯤꯂꯝꯗꯤ ꯄꯨꯊꯣꯛꯆꯔꯒ ꯃꯗꯨ ꯊꯥꯒꯠꯂꯨꯔꯀꯥꯟꯗ ꯀꯣꯄꯤꯔꯥꯏꯠ ꯂꯥꯛꯇꯅ ꯐꯤꯂꯝꯗꯨ, ꯏꯁꯥꯒꯤ ꯐꯤꯂꯝꯗꯨ ꯊꯥꯒꯠꯐꯧ ꯌꯥꯗꯦ ꯍꯥꯏꯇꯥꯔꯦ꯫ ꯑꯗꯨꯅ ꯍꯧꯖꯤꯛꯁꯤ ꯁꯤꯖꯤꯟꯅꯈꯤꯕ ꯍꯤꯌꯥꯏꯅꯨ ꯍꯥꯏꯔꯤꯕ ꯐꯤꯂꯝꯁꯤꯒꯤ ꯕꯦꯛꯒ꯭ꯔꯥꯎꯟꯒꯤ ꯂꯩꯔꯤꯕ ꯁ꯭ꯀꯣꯔꯁꯤꯡꯁꯤ ꯑꯩꯈꯣꯏꯒꯤ ꯐꯤꯂꯝꯁꯤꯅꯁꯨ ꯃꯑꯣꯡ ꯑꯃ ꯇꯧꯕꯅꯤꯅ ꯍꯥꯏꯇꯥꯔꯦ, ꯀꯔꯝ ꯍꯥꯏꯅ ꯇꯧꯕꯤ? ꯐꯤꯂꯝꯁꯤ ꯁ꯭ꯀꯣꯔꯁꯤ ꯀꯣꯛ ꯊꯥꯗꯕꯤꯕ ꯌꯥꯎꯕꯤꯕ꯭ꯔꯥ, ꯑꯣꯔ ꯃ꯭ꯌꯨꯖꯤꯛ ꯗꯥꯏꯔꯦꯛꯇꯔꯗꯨꯗ ꯁꯤꯟꯅꯕꯤꯕ꯭ꯔꯥ, ꯑꯩꯈꯣꯏꯒꯤ ꯑꯣꯏꯕ ꯄꯣꯠ ꯑꯃ ꯁꯦꯝꯅꯕ ꯍꯣꯠꯅꯕꯤꯈꯤꯕ꯭ꯔꯥ? ꯀꯔꯤ ꯂꯩꯕꯤ ꯊꯤꯌꯦꯇꯔ ꯂꯨꯀꯨꯞꯁꯦ? ꯇꯥꯃꯣ, ꯃꯁꯤ ꯃꯇꯥꯡꯁꯦ ꯑꯩꯒꯤ ꯑꯣꯏꯕ ꯑꯗꯨꯝ ꯇꯣꯉꯥꯟꯕ ꯑꯩꯒꯤ ꯀꯩꯅꯣ ꯋꯥꯈꯜꯂꯣꯟ ꯑꯃ ꯂꯩꯖꯩ꯫ ꯍꯥꯏꯕꯗꯤ ꯑꯩꯈꯣꯏꯅ ꯃꯄꯥꯟꯗ ꯊꯦꯡꯅꯔꯛꯄ, ꯄꯨꯜꯂꯛꯄ ꯃꯇꯝꯗ, ꯐꯤꯂꯝ ꯑꯃ ꯇꯧꯕ ꯃꯇꯝꯗ ꯃ꯭ꯌꯨꯖꯤꯛ, ꯍꯥꯏꯗꯤ ꯕꯦꯛꯒ꯭ꯔꯥꯎꯟ ꯁ꯭ꯀꯣꯔ ꯅꯠꯇ꯭ꯔꯒ ꯑꯣꯔ ꯃ꯭ꯌꯨꯖꯤꯛ ꯗꯥꯏꯔꯦꯛꯇꯔꯁꯦ ꯑꯗꯨꯛꯀꯤ ꯃꯇꯤꯛ ꯏꯝꯄꯣꯔꯇꯦꯟꯁ ꯑꯣꯏ꯫ ꯍꯥꯏꯕꯗꯤ ꯑꯍꯥꯟꯕ ꯇꯦꯕꯜ ꯋꯥꯔꯛ ꯇꯧꯕꯁꯦ ꯃꯣꯏ ꯌꯥꯎꯗꯕ ꯌꯥꯔꯣꯏꯕ꯫ ꯑꯩꯈꯣꯏꯒꯤ ꯍꯥꯏꯗꯤ ꯁ꯭ꯇꯣꯔꯤꯗꯨꯅ ꯄꯤꯅꯤꯡꯉꯤꯕ ꯑꯣꯏꯔꯣ, ꯗꯥꯏꯔꯦꯛꯇꯔꯗꯨꯅ ꯎꯠꯇꯣꯔꯤꯕ ꯄꯣꯠꯇꯨ ꯑꯣꯏꯔꯣ, ꯃ꯭ꯌꯨꯖꯤꯛ ꯁꯦꯟꯁꯇꯨꯅ ꯑꯗꯨꯝ 70-80%ꯗꯤ ꯃꯥꯅ ꯄꯨꯔꯥ ꯀꯩꯅꯣ ꯊꯋꯥꯏ ꯍꯥꯞꯇꯣꯏꯅꯦ꯫ ꯑꯗꯨꯝ ꯑꯇꯣꯞꯄꯁꯨ ꯑꯅꯗꯔ ꯀꯩꯅꯣ ꯃꯈꯩꯗꯨ ꯃꯔꯨ ꯑꯣꯏꯗꯦ ꯍꯥꯏꯕꯗꯤ ꯅꯠꯇꯦ꯫ ꯑꯗꯣ ꯉꯁꯥꯏ ꯑꯩꯅ ꯍꯟꯗꯛ ꯇꯧꯕ ꯍꯤꯌꯥꯏꯅꯨꯁꯤꯗ ꯑꯩꯉꯣꯟꯗ ꯃ꯭ꯌꯨꯖꯤꯛ ꯕꯦꯛꯒ꯭ꯔꯥꯎꯟ ꯁ꯭ꯀꯣꯔꯁꯤ ꯇꯧꯔꯝꯗꯥꯏ ꯑꯩ ꯌꯥꯝ ꯆꯨꯖꯤ ꯑꯣꯏ, ꯍꯥꯏꯕꯗꯤ ꯀꯣꯛ ꯊꯥꯗꯩ, ꯁꯦꯡ ꯁꯦꯡꯅ ꯍꯥꯏꯔꯕꯗ꯫ ꯑꯩꯒꯤ ꯇ꯭ꯔꯦꯟꯁꯦ, ꯑꯗꯨꯒ ꯑꯩꯒꯤꯗꯤ ꯃ꯭ꯌꯨꯖꯤꯛ ꯗꯥꯏꯔꯦꯛꯇꯔ ꯅꯠꯇ꯭ꯔꯒ ꯃ꯭ꯌꯨꯖꯤꯛ ꯀꯝꯄꯣꯖꯔ ꯁꯤꯃ ꯍꯥꯏꯕꯗꯤ ꯂꯩꯇꯦ꯫ ꯑꯩꯗꯤ ꯑꯩꯅ ꯇꯧꯔꯤꯕ ꯄꯣꯠꯇꯣ, ꯑꯦꯅꯤ ꯑꯥꯔꯇꯤꯁꯇ ꯑꯣꯏꯔꯣ ꯀꯩꯗꯣ, ꯑꯩ ꯑꯗꯨ ꯂꯩꯇꯦ꯫ ꯑꯩꯒꯤ ꯇꯧꯔꯤꯕ ꯄꯣꯠꯇꯨꯗ ꯀꯥꯁꯇꯤꯡ ꯑꯣꯏꯔꯣ, ꯅꯠꯇ꯭ꯔꯒ ꯍꯥꯏꯗꯤ ꯃ꯭ꯌꯨꯖꯤꯛꯀꯤ ꯑꯣꯏꯔꯣ, ꯅꯠꯇ꯭ꯔꯒ ꯚꯣꯀꯦꯜꯒꯤ ꯑꯣꯏꯔꯣ, ꯑꯗꯨꯗ ꯑꯩꯒꯤ ꯄꯣꯠꯇꯨꯗ ꯐꯣꯀꯁ ꯇꯧꯕ ꯄꯣꯠꯁꯦ ꯑꯩ ꯑꯗꯨꯝ ꯑꯣꯟ ꯗꯤꯄꯦꯟ ꯂꯣꯏꯅ ꯇꯧꯋꯦ꯫ ꯑꯗꯣ ꯑꯩꯅ ꯁꯨꯝ ꯊꯤꯔꯛꯄꯁꯤꯗ ꯑꯩꯒꯤ ꯏꯅꯥꯎꯅꯨꯄꯥ ꯇꯦꯅꯥꯎ, ꯑꯗꯣ ꯃꯥꯁꯨ ꯌꯥꯝꯅ ꯑꯩꯈꯣꯏꯒꯤ ꯃꯩꯇꯩꯒꯤ ꯑꯣꯏꯕ ꯄꯣꯠꯇ ꯅꯠꯇ꯭ꯔꯒ ꯑꯩꯈꯣꯏꯒꯤ ꯃꯅꯤꯄꯨꯔꯗ ꯌꯥꯝꯅ ꯍꯥꯏꯗꯤ ꯃ꯭ꯌꯨꯖꯤꯛꯀꯤ ꯃꯇꯥꯡꯗ ꯌꯥꯝꯅ ꯄ꯭ꯔꯃꯣꯠ ꯇꯧꯕ, ꯊꯤꯒꯠꯄ, ꯑꯗꯒꯤ ꯃꯥꯁꯨ ꯌꯥꯝ ꯍꯥꯔꯗ ꯋꯥꯔꯛ ꯇꯧꯕ ꯄꯔꯁꯟ ꯑꯃꯅꯦ꯫ ꯑꯗꯣ ꯏꯅꯥꯎꯁꯤꯗ ꯑꯩꯅ ꯐꯖꯅ ꯔꯤꯌꯦꯂꯥꯏꯁ ꯇꯧꯔꯀꯥꯟꯁꯤꯗ ꯑꯩ ꯐꯖꯅ ꯃꯉꯣꯟꯗ ꯋꯥꯔꯤ ꯂꯤ, ꯑꯩ ꯄꯣꯠꯁꯤ ꯁꯤ ꯀꯩꯅꯣꯒ ꯍꯥꯏꯔꯒ, ꯑꯗꯩ ꯃꯥꯁꯨ ꯑꯗꯨꯝ ꯁꯥꯒꯠꯄ, "ꯗꯥꯏꯅꯟ, ꯑꯗꯨꯗꯤ ꯀꯃꯥꯏꯅ ꯇꯧꯁꯤꯒꯦ?" ꯐꯖꯅ ꯊꯥꯗꯩ꯫ ꯑꯗꯒꯤ ꯀꯩꯅꯣꯝ ꯇꯧꯕꯁꯤ ꯃꯣꯏ ꯌꯥꯝ ꯅꯨꯡꯁꯤꯕ ꯑꯃꯅ ꯍꯧꯖꯤꯛ ꯏꯗꯤꯇꯔ ꯑꯣꯏꯔꯣ, ꯑꯗꯒꯤ ꯍꯧꯖꯤꯛ ꯃ꯭ꯌꯨꯖꯤꯛꯀꯤ ꯑꯣꯏꯔꯣ, ꯀꯩꯅꯣꯝ ꯇꯧꯕꯁꯤ ꯃꯣꯏꯅ ꯐꯥꯏꯅꯦꯜ ꯄꯤꯔꯝꯗꯥꯏꯁꯦ, ꯍꯥꯏꯗꯤ ꯑꯩꯉꯣꯟꯗ ꯗꯤꯁꯤꯖꯟ ꯂꯧꯍꯜꯂꯦꯕꯀꯣ, ꯍꯥꯏꯕꯗꯤ ꯇꯥꯍꯜꯂꯝꯃꯦꯕ꯫ ꯅꯠꯇ꯭ꯔꯒ "ꯗꯥꯏꯅꯟ, ꯁꯤ ꯀꯃꯥꯏꯅ ꯇꯧꯏ, ꯅꯉꯣꯟꯗ ꯀꯩ ꯐꯥꯎꯏ?" ꯉꯁꯥꯏ ꯀꯩꯅꯣ ꯁ꯭ꯇꯣꯔꯤꯗꯣ ꯑꯩꯉꯣꯟꯗ ꯂꯩꯕꯅꯤꯅ ꯑꯗꯨꯝꯕꯒꯤ ꯀꯣꯑꯣꯄꯔꯦꯁꯟ ꯑꯃ ꯐꯖꯅ ꯄꯤꯔ ꯃꯇꯨꯡꯁꯤꯗ, ꯑꯗꯨꯝ ꯑꯦꯕ꯭ꯔꯤ ꯁꯣꯠ ꯕꯥꯏ ꯁꯣꯠꯁꯤ ꯐꯖꯅ ꯑꯩꯁꯤ ꯏꯗꯤꯇꯤꯡ ꯂꯣꯏꯔꯒ ꯄꯤꯔꯦ꯫ ꯑꯗꯣ ꯐꯖꯅ ꯌꯦꯡꯍꯜꯂꯒ ꯑꯗꯨꯃꯥꯏꯅ ꯂꯦꯡꯁꯤ ꯌꯦꯡꯉꯒ ꯌꯥꯝ ꯐꯖꯅ ꯇꯧꯋꯦ꯫ ꯑꯗꯨꯅ ꯉꯁꯥꯏ ꯑꯩꯅ ꯐꯥꯏꯅꯦꯜꯁꯦ ꯑꯩ ꯌꯦꯡꯗ꯭ꯔꯤꯕ꯫ ꯀꯩꯒꯤꯅꯣꯗ ꯃꯥꯒꯤꯁꯨ ꯃꯥꯏ ꯑꯦꯔꯤꯌꯥ ꯑꯃ ꯎꯠꯂꯛꯀꯅꯤ ꯍꯥꯏꯕꯁꯦ ꯑꯩꯅ ꯀꯣꯟꯐꯤꯗꯦꯟꯁ ꯂꯩꯌꯦꯕ ꯋꯥꯔꯛ ꯇꯧꯃꯤꯟꯅꯔꯛꯄꯗ꯫ ꯑꯗꯨꯒ ꯁꯝ ꯈꯔ ꯃꯥꯅ ꯊꯥꯔꯛꯄꯗꯗꯤ ꯑꯗꯨꯝ ꯑꯩꯉꯣꯟꯗ ꯐꯤꯜ ꯑꯗꯨꯝ ꯐꯪꯕꯗꯣ, ꯑꯩꯅ ꯑꯦꯛꯁꯄꯦꯛ ꯇꯧꯕꯗꯒꯤ ꯍꯦꯟꯅ ꯇꯧꯕꯤꯕꯁꯨ ꯑꯗꯨꯝ ꯌꯥꯎꯋꯦ꯫ ꯑꯗꯨꯒ ꯇꯥꯃꯣꯅ ꯉꯁꯥꯏ ꯍꯥꯏꯖꯈꯤꯕꯗꯣ, ꯍꯟꯗꯛꯀꯤ ꯑꯩꯒꯤ ꯁꯤꯒꯤ ꯐꯤꯂꯝꯁꯤꯃꯗꯤ ꯑꯗꯨꯝ 90%ꯗꯤ ꯑꯗꯨꯝ ꯑꯩꯈꯣꯏꯒꯤ ꯑꯣꯏꯕ ꯄꯣꯠꯇ ꯑꯗꯨꯝ ꯏꯁꯥꯅ ꯃ꯭ꯌꯨꯖꯤꯛ ꯁꯦꯝꯃꯦ꯫ ꯌꯦꯁ, ꯑꯩꯈꯣꯏꯒꯤ ꯑꯣꯏꯕ, ꯑꯩꯈꯣꯏꯒꯤ ꯄꯣꯠꯊꯣꯛ, ꯑꯗꯨꯒ ꯂꯩꯔꯤꯕꯁꯤꯗ ꯅꯍꯥ ꯏꯟꯈꯠꯂꯛꯂꯤꯕ ꯀꯌꯥ ꯃꯔꯨꯝ, ꯑꯗꯨꯒ ꯃꯔꯨꯑꯣꯏꯅ ꯑꯩꯈꯣꯏ ꯊꯧꯕꯥꯜꯂꯣꯝ ꯁꯥꯏꯠꯇꯒꯤ ꯅꯍꯥ ꯀꯌꯥꯁꯨ ꯌꯥꯝ ꯌꯥꯎꯔꯤ꯫ ꯂꯨꯍꯣꯡꯕꯁꯤ ꯍꯦꯛ ꯀꯥꯏꯔꯕ ꯑꯩꯕꯨ ꯐꯠꯇꯦ ꯍꯥꯏꯒꯅꯨ꯫ ꯏꯆꯥ ꯅꯨꯄꯥꯅꯅꯦ, ꯅꯆꯥꯅꯨꯄꯤꯗꯣ ꯁꯣꯏꯗꯅ ꯂꯧꯍꯟꯒꯅꯤ꯫ ꯌꯨꯝꯁꯤꯗ ꯑꯩꯅ ꯁꯨꯝ ꯂꯩꯁꯤꯜꯂꯛꯑꯕꯗꯤ ꯅꯣꯏ ꯂꯣꯏꯅ ꯋꯥꯔꯅꯤ꯫ ꯑꯩ ꯄꯥꯕꯨꯡꯒꯤ ꯃꯅꯥꯛꯇ ꯆꯠꯆꯔꯒꯦ꯫ ꯌꯥꯝ ꯅꯨꯡꯉꯥꯏꯔꯦ ꯒ꯭ꯌꯥꯅꯟ, ꯃꯁꯤ ꯃꯇꯥꯡꯁꯦ꯫ ꯑꯗꯨꯒ ꯈꯔ ꯏꯟꯇꯔꯇꯦꯟ ꯇꯧꯅꯅꯕ ꯍꯥꯏꯇꯥꯔꯦ, ꯉꯁꯤꯁꯦ ꯑꯩꯈꯣꯏꯒꯤ ꯀꯩꯅꯣꯗ ꯑꯃꯨꯛ ꯂꯥꯛꯁꯤꯜꯂꯛꯀꯦ, ꯖꯦꯛꯁꯟꯗ꯫ ꯌꯥꯝ ꯈ꯭ꯋꯥꯏꯗꯒꯤ ꯄꯥꯝꯈꯤꯕ ꯁ꯭ꯋꯥꯏꯁꯤꯗꯒꯤ ꯌꯥꯎꯕ ꯗꯥꯏꯂꯣꯛ ꯃꯇꯦꯛ ꯑꯃꯇꯪ ꯇꯧꯕꯤꯌꯨ ꯀꯥꯏꯅ ꯍꯥꯏꯔꯒꯗꯤ ꯀꯔꯤ ꯗꯥꯏꯂꯣꯛꯀ ꯇꯧꯕ ꯌꯥꯏ? ꯅꯤꯡꯁꯤꯡꯕꯤꯔꯤꯕ꯭ꯔꯥ? ꯈꯤꯇꯪ ꯀꯥꯎꯕ ꯂꯩꯗꯣꯔꯤꯕ꯭ꯔꯥ? ꯈꯤꯇꯪ ꯃꯇꯦꯛ ꯑꯃꯇꯪ ꯑꯗꯨꯋꯥꯏꯗ ꯈꯤꯇꯪ ꯄꯥꯝꯖꯕ, ꯅꯨꯡꯁꯤꯕ ꯖꯒꯥ ꯑꯃ ꯑꯗꯨꯋꯥꯏꯗꯒ ꯄꯥꯝꯕ ꯃꯇꯦꯛ ꯑꯃꯇꯪꯒ ꯍꯥꯏꯈꯤꯕ ꯂꯩꯔꯒꯁꯨ, ꯃꯌꯥꯝꯅ ꯃꯁꯤ ꯁꯣꯏꯗꯅ ꯄꯥꯝꯕꯤꯒꯅꯤ ꯈꯜꯂꯤ꯫ ꯑꯗꯣ ꯃꯇꯦꯛ ꯑꯃꯇꯪ ꯖꯦꯛꯁꯟꯅ ꯇꯧꯕꯤꯔꯗꯤ ꯌꯥꯝ ꯅꯨꯡꯉꯥꯏꯅꯤ꯫ ꯌꯥꯝꯅꯗꯤ ꯀꯨꯏꯔꯦ, ꯑꯗꯣ ꯐꯤꯂꯝꯁꯦ ꯑꯗꯨꯝ ꯗꯥꯏꯂꯣꯛ ꯅꯤꯡꯁꯤꯡꯕ ꯃꯇꯦꯛ ꯑꯃꯈꯛ ꯑꯩ ꯃꯌꯥꯝꯗ ꯈꯨꯗꯣꯜ ꯇꯧꯖꯒꯦ꯫ ꯑꯣꯀꯦ꯫ ꯁꯣꯏꯈꯤ ꯂꯥꯟꯈꯤꯕ ꯌꯥꯎꯔꯒꯁꯨ ꯃꯌꯥꯝꯅ ꯉꯥꯛꯄꯤꯒꯅꯤ꯫ ꯃꯇꯥꯡꯁꯦ ꯑꯩ ꯍꯥꯟꯅ ꯍꯥꯏꯖꯍꯧꯒꯦ꯫ ꯑꯩꯈꯣꯏꯒꯤ ꯑꯩꯒ ꯄꯥꯔꯤꯕ ꯍꯦꯔꯣꯏꯟ, ꯃꯥꯅ ꯃꯉꯣꯟꯗ ꯃꯥꯒꯤ ꯂꯩ ꯑꯃꯈꯛ ꯑꯩꯅ ꯄꯤꯔꯕ ꯃꯇꯝꯗ ꯃꯥꯅ ꯑꯩꯉꯣꯟꯗ ꯋꯥꯍꯩ ꯈꯔ ꯍꯥꯏꯔꯛꯄ ꯍꯥꯏꯇꯥꯔꯦ꯫ ꯑꯗꯨꯃꯥꯏꯅ ꯇꯧꯕꯒꯤ ꯃꯇꯥꯡ ꯑꯃꯈꯛꯅꯤ꯫ ꯑꯣꯀꯦ꯫ ꯊꯨꯖꯔꯛꯑꯒꯦ꯫ ꯑꯦ, ꯀꯩꯅꯣ? ꯂꯥꯛꯇ ꯉꯥꯏꯔꯤ, ꯆꯠꯄꯒꯤ ꯍꯥꯟꯅ ꯋꯥꯔꯤ ꯇꯧꯔꯛꯏꯁꯤꯕꯣ? ꯑꯩꯕꯨꯗꯤ ꯐꯝꯗ꯭ꯔꯁꯨ ꯀꯩꯁꯨ ꯀꯥꯏꯗꯦꯗ꯫ ꯆꯠꯂꯁꯨ ꯌꯥꯏ꯫ ꯅꯪꯒꯤ ꯅꯥꯆꯣꯝꯁꯦ ꯄꯤꯔꯝꯒꯦꯅ ꯇꯧꯕꯅꯤ꯫ ꯑꯗꯨꯗ ꯃꯥꯅ ꯑꯃꯨꯛ ꯍꯥꯏꯔꯛꯑꯦ, "ꯁꯝ ꯀꯛꯇ꯭ꯔꯤꯁꯦ ꯀꯩꯒꯤꯅꯣ? ꯁꯝ ꯀꯛꯊꯠꯂꯣ ꯈꯣꯠꯂꯣ, ꯁꯝ ꯁꯥꯡꯕꯁꯦ ꯌꯦꯡꯕ ꯌꯥꯝ ꯅꯨꯡꯉꯥꯏꯇꯦ, ꯇꯔꯨ ꯇꯅꯥꯟꯅ ꯂꯩꯍꯟꯁꯤ ꯈꯣꯠꯁꯤ" ꯀꯥꯏꯅ ꯑꯗꯨꯃꯥꯏꯅ ꯍꯥꯏꯐꯦꯠ ꯍꯥꯏꯔꯛꯄ꯫ ꯑꯗ ꯑꯩꯅ ꯑꯃꯨꯛ ꯈꯨꯝꯃꯦ, "ꯅꯪꯅ ꯈꯪꯗ꯭ꯔꯕꯅꯤꯅꯦ, ꯄꯥꯝꯕꯤꯁꯤꯡꯒꯤꯗꯤ ꯃꯈꯣꯡꯗ ꯃꯔꯥ ꯄꯥꯜꯂꯦ, ꯑꯗꯨꯒ ꯑꯩꯈꯣꯏ ꯃꯤꯑꯣꯏꯕꯒꯤꯗꯤ ꯀꯣꯛꯇ ꯃꯔꯥ ꯄꯥꯜꯂꯤꯗꯅ꯫ ꯑꯗꯨꯅꯅꯤ ꯑꯩꯅ ꯉꯁꯤ ꯁꯝ ꯈꯥꯛꯏꯁꯦ꯫ ꯃꯁꯤ ꯈꯥꯛꯄꯁꯦ ꯌꯥꯝ ꯐꯈ꯭ꯔꯖꯥꯠꯅꯤ꯫ Thank you." ꯌꯥꯝ ꯅꯨꯡꯉꯥꯏ꯫ ꯑꯗꯣ ꯉꯁꯥꯏꯒꯤ ꯑꯩꯅꯒ ꯍꯦꯛ ꯎꯅꯤꯡꯕ ꯃꯑꯣꯡ ꯑꯃ ꯍꯥꯏꯇꯥꯔꯦꯀꯣ꯫ ꯑꯩꯈꯣꯏꯒꯤ ꯍꯦꯛꯇ ꯖꯦꯛꯁꯟꯒꯤꯁꯦ ꯍꯦꯛꯇ ꯂꯥꯎ ꯈꯣꯡꯗ꯭ꯔꯒ ꯇꯧꯔꯛꯄ ꯃꯇꯥꯡꯒꯗꯤ ꯌꯥꯎꯗꯕ ꯖꯥꯠꯂꯥ, ꯊ꯭ꯔꯤꯂꯤꯡꯒꯤꯗ? ꯑꯗꯨ ꯑꯗꯥꯒ ꯇꯧꯕꯒꯗꯤ ꯌꯥꯎꯗꯕ ꯖꯥꯠꯂꯥ? ꯌꯥꯎꯕꯁꯦ, ꯐꯥꯏꯠꯀꯤ ꯁꯤꯟ ꯑꯃ ꯌꯥꯎꯋꯦ꯫ ꯌꯦꯁ꯫ ꯑꯗ ꯐꯥꯏꯠꯀꯤ ꯁꯤꯟ ꯌꯥꯎꯕꯁꯤꯗ ꯊꯣꯏꯅ ꯑꯩꯅ ꯋꯥꯍꯩ, ꯋꯥ ꯑꯣꯏꯅ ꯉꯥꯡꯕ ꯈꯣꯠꯄꯗꯤ, ꯗꯥꯏꯂꯣꯛꯀꯨꯝꯕꯗꯤ ꯁꯤꯖꯤꯟꯅꯗꯕ꯫ ꯑꯗꯨꯃꯥꯏꯅ ꯐꯨꯅꯕꯔꯣꯝꯗ ꯑꯗꯨꯃꯥꯏꯅ ꯆꯠꯈꯤꯕ ꯍꯥꯏꯇꯥꯔꯦ꯫ ꯑꯣꯀꯦ꯫ ꯗꯥ ꯂꯤꯆꯤꯡ, ꯉꯁꯤꯗꯤ ꯀꯨꯏꯅ ꯂꯩꯕ ꯌꯥꯔꯣꯏꯌꯦ, ꯌꯨꯝꯗ ꯊꯕꯛ ꯂꯩꯍꯧꯋꯦ꯫ ꯐꯝ ꯍꯧꯗ ꯉꯥꯏꯔꯤ, ꯆꯠꯄꯒꯤ ꯍꯥꯟꯅ ꯋꯥꯔꯤ ꯇꯧꯔꯤꯁꯤꯕꯨ꯫ ꯑꯩꯕꯨꯗꯤ ꯀꯨꯏꯅ ꯂꯩꯇ꯭ꯔꯁꯨ ꯌꯥꯔꯦꯗ꯫ ꯅꯪꯅ ꯄꯥꯝꯖꯕ ꯅꯪꯒꯤ ꯂꯩꯅꯥꯆꯣꯝꯁꯦ ꯄꯤꯔꯝꯒꯦꯅ ꯇꯧꯕꯅꯦ꯫ ꯗꯥꯏꯔꯦꯛꯇꯔꯁꯨ ꯑꯣꯏꯔꯦ, ꯁ꯭ꯇꯣꯔꯤꯁꯨ ꯑꯗꯣꯝꯅ ꯄꯨꯊꯣꯛꯀꯅꯤ ꯇꯧꯕꯤꯔꯤꯁꯦ ꯍꯥꯏꯇꯥꯔꯦ꯫ ꯍꯥꯟꯅꯗꯒꯤ ꯑꯗꯣꯝꯒꯤ ꯀ꯭ꯔꯤꯌꯦꯇꯤꯕꯤꯇꯤ ꯃꯌꯥꯝ ꯂꯩꯔꯤ꯫ ꯁꯤꯗꯩꯗ ꯀꯔꯤ ꯆꯤꯊꯍꯧꯕ ꯍꯥꯏꯇꯥꯔꯦ, ꯍꯟꯗꯛꯀꯤꯁꯤꯗ ꯁꯤꯖꯤꯟꯅꯈꯤꯕ ꯑꯣꯔ ꯃꯇꯨꯡꯗ ꯁꯤꯖꯤꯟꯅꯒꯦ ꯈꯟꯕ ꯀꯔꯤ ꯀꯔꯤ ꯑꯅꯧꯕ ꯇꯦꯛꯅꯣꯂꯣꯖꯤꯁꯤꯡꯒꯤ ꯀꯔꯤ ꯀꯔꯤꯒꯤ ꯋꯥꯐꯝꯁꯤꯡ ꯊꯝꯕꯤꯅꯤꯡꯕ ꯂꯩꯔꯤ? ꯉꯁꯥꯏ ꯇꯥꯃꯣꯅ ꯍꯥꯏꯖꯈꯤꯕꯗꯣ, ꯀꯦꯃꯦꯔꯥꯒꯤ ꯃꯇꯥꯡꯁꯤꯃ ꯌꯥꯝ ꯄꯦꯟꯈꯤꯗꯦ꯫ ꯄꯦꯟꯗꯕ ꯍꯥꯏꯕꯗꯤ ꯑꯩꯈꯣꯏꯁꯦ ꯀꯩ ꯍꯥꯏꯅꯤ, ꯇꯤꯝ ꯋꯥꯔꯛꯇꯨꯗꯤ ꯌꯥꯝ ꯌꯨꯅꯤꯇꯤ ꯑꯣꯏꯔꯒ ꯅꯨꯡꯁꯤꯅꯔꯒ ꯉꯁꯥꯏ ꯐꯥꯏꯅꯥꯟꯁꯤꯌꯦꯜꯗ ꯄ꯭ꯔꯣꯕ꯭ꯂꯦꯝ ꯑꯣꯏꯔꯛꯄꯒꯤ ꯀꯝꯄ꯭ꯔꯣꯃꯥꯏꯁ ꯂꯥꯛꯄ꯫ ꯑꯗꯨꯅ ꯉꯁꯥꯏ ꯄꯤꯛꯆꯔꯥꯏꯖꯦꯁꯟꯗꯤ ꯑꯩꯒꯤ ꯗ꯭ꯔꯤꯝꯗꯗꯤ ꯌꯥꯝꯅ ꯀꯩ ꯍꯥꯏꯅꯤ, ꯁ꯭ꯇ꯭ꯔꯣꯡ ꯑꯣꯏꯅ ꯎꯕ, ꯑꯗꯒꯤ ꯀ꯭ꯂꯤꯟ ꯑꯣꯏꯕ꯫ ꯑꯗ ꯁꯝꯅ ꯍꯥꯏꯔꯕꯗ ꯑꯩꯈꯣꯏꯒꯤ ꯗ꯭ꯔꯦꯁ ꯁ꯭ꯇꯥꯏꯜ ꯑꯣꯏꯔꯣ, ꯃꯥꯒꯤ ꯂꯤꯕꯤꯡ ꯁ꯭ꯇꯥꯏꯜ ꯎꯠꯂꯛꯄ ꯃꯇꯝꯗ ꯃꯤꯒ ꯅꯣꯞꯄ ꯑꯣꯏꯅ ꯃꯇꯝꯁꯤ ꯎꯕ ꯃꯇꯝꯗ ꯑꯩꯅ ꯎꯖꯔꯤꯕ ꯚꯤꯖꯟꯗꯨ ꯎꯠꯄ ꯉꯝꯅꯤꯅ ꯈꯟꯕ꯫ ꯑꯗꯨꯒ ꯉꯁꯥꯏ ꯑꯩꯈꯣꯏꯒꯤ ꯀꯦꯃꯦꯔꯥꯁꯤꯅ ꯑꯩꯈꯣꯏꯅ ꯉꯁꯥꯏ ꯂꯩꯇꯕ ꯍꯥꯏꯇꯥꯔꯦ, ꯃꯦꯅꯦꯖ ꯇꯧꯔꯒ ꯇꯧꯔꯛꯄ ꯃꯇꯝꯗ ꯍꯥꯏꯗꯤ ꯑꯣꯟ ꯁ꯭ꯄꯣꯠꯇ ꯑꯩꯁꯦ ꯑꯗꯨꯝ ꯊꯋꯥꯏ ꯌꯥꯝ ꯆꯥꯛꯄ ꯌꯥꯎꯋꯦ꯫ ꯏꯁꯦꯡ ꯁꯦꯡꯅ ꯍꯥꯏꯔꯕꯗ ꯏꯊꯟꯗ ꯑꯗꯨꯝ, "ꯑꯁ, ꯑꯩꯈꯣꯏꯁꯦ ꯂꯥꯏꯔꯕ ꯂꯩꯕꯥꯛ ꯑꯣꯏꯕꯩꯅꯤꯀꯣ, ꯃꯥꯔꯀꯦꯠ ꯄꯤꯛꯀ ꯄꯤꯛꯇꯕ ꯇꯣꯛꯈ꯭ꯔꯣ, ꯉꯁꯤ ꯑꯩꯅ ꯇꯧꯖꯔꯤꯕ ꯄꯣꯠꯁꯤ ꯃꯄꯥꯟꯂꯣꯝꯗ ꯅꯠꯇ꯭ꯔꯒ ꯐꯦꯁꯤꯂꯤꯇꯤ ꯂꯩꯕ ꯃꯐꯝꯗ ꯇꯧꯔꯝꯃꯒꯗꯤ ꯑꯩꯒꯤ ꯄꯣꯠꯁꯤ ꯑꯗꯨꯝ ꯋꯥꯔꯜ ꯋꯥꯏꯗ ꯑꯣꯏꯕ ꯌꯥꯏꯅꯒ" ꯍꯥꯏꯕꯗꯣ, ꯏꯁꯥꯒꯤ ꯑꯁꯣꯏꯕꯗꯣ, ꯑꯩꯒꯤ ꯋꯤꯛ ꯑꯣꯏꯕꯗꯣ ꯑꯩꯅ ꯑꯗꯨꯝ ꯈꯪꯉꯦꯕꯀꯣ꯫ ꯑꯗꯨꯒ ꯑꯩꯅ ꯌꯥꯝ ꯍꯩꯔꯦ ꯍꯥꯏꯕꯒꯤꯗꯤ ꯅꯠꯇꯦ, ꯑꯩꯉꯣꯟꯗꯒꯤ ꯍꯦꯟꯕ ꯍꯩꯕ ꯃꯌꯥꯝꯁꯨ ꯆꯥꯛꯑꯝꯒꯅꯤ ꯑꯩꯗꯧꯅ ꯑꯗꯨꯝ ꯀꯣ꯫ ꯑꯗꯣ ꯉꯁꯥꯏ ꯑꯩꯅ ꯇꯧꯖꯔꯤꯕ ꯈꯔꯗꯨꯗꯤ ꯃꯌꯥꯝꯗ ꯃꯤꯠꯇ ꯎꯖꯕ ꯄꯣꯠꯇꯨꯃꯛ ꯎꯔꯒꯗꯤ ꯅꯨꯡꯉꯥꯏ꯫ ꯑꯗꯨꯕꯨ ꯑꯩꯒꯤ ꯏꯅꯥꯎ ꯑꯅꯤ ꯌꯥꯝ ꯅꯨꯡꯁꯤ꯫ ꯐꯤꯂꯝꯁꯤꯗ ꯁꯤꯅꯦꯃꯥꯇꯣꯒ꯭ꯔꯥꯐꯤꯁꯤ ꯃꯣꯏ ꯑꯅꯤꯅꯤ꯫ ꯉꯁꯥꯏ ꯑꯩꯅ ꯄꯟꯕꯗ ꯍꯥꯏꯍꯧꯗ꯭ꯔꯦ, ꯑꯩꯈꯣꯏꯒꯤ ꯍꯧꯖꯤꯛ ꯌꯨꯊ ꯑꯦꯛꯁꯄ꯭ꯂꯣꯔ TVꯒꯤ ꯇꯤꯝꯗꯒꯤ ꯏꯅꯥꯎ ꯀꯨꯃꯥꯔꯖꯤꯠ, ꯑꯗꯒꯤ ꯑꯉꯣꯆꯥ, ꯑꯩꯅ ꯑꯉꯣꯆꯥ ꯑꯉꯣꯆꯥ ꯀꯧꯋꯦ, ꯃꯥꯏ ꯃꯃꯤꯡ ꯑꯁꯦꯡꯕ ꯃꯣꯅꯤꯁ ꯀꯧꯋꯦ꯫ ꯃꯥꯁꯦ ꯃꯨꯝꯕꯥꯏꯗ ꯍꯧꯖꯤꯛ ꯍꯧꯖꯤꯛ ꯀꯩꯅꯣ ꯇꯧꯔꯒ ꯂꯩꯕꯅꯤ꯫ ꯑꯗꯣ ꯃꯥꯁꯨ ꯊꯣꯛꯂꯛꯄꯒꯤ ꯇꯥꯏꯃꯤꯡ ꯑꯣꯏꯕ, ꯑꯗꯩ ꯑꯩꯈꯣꯏ ꯀꯨꯃꯥꯔꯖꯤꯠꯁꯨ ꯋꯥꯔꯛ ꯇꯧꯕ ꯃꯇꯝꯗ ꯌꯥꯝꯅ ꯗꯤꯁꯤꯄ꯭ꯂꯤꯟ ꯃꯦꯅꯔ ꯂꯩꯕ, ꯑꯗꯨꯒ ꯍꯥꯔꯗ ꯋꯥꯔꯛ ꯇꯧꯕ, ꯑꯗꯒꯤ ꯑꯩꯒꯤ ꯏꯅꯥꯎꯁꯤꯁꯨ ꯅꯧꯅ ꯃꯥꯁꯨ ꯇꯝꯃꯨꯔꯒ ꯃꯥꯒꯤ ꯍꯥꯏꯗꯤ ꯈꯨꯠ ꯊꯥꯐꯝ ꯂꯩꯇꯕ, ꯑꯗꯨꯒ ꯑꯦꯛꯁꯄꯤꯔꯤꯌꯦꯟꯁ ꯇꯥꯟꯅꯤꯡꯕ, ꯑꯗꯨꯒꯨꯝꯕ ꯀꯛꯆꯤꯡꯗꯒꯤꯅꯤ ꯍꯧꯖꯤꯛ ꯃꯣꯅꯤꯁꯁꯦ꯫ ꯑꯗꯨꯃꯥꯏꯅ ꯇꯥꯟꯖꯥ ꯆꯥꯕꯗ ꯃꯣꯏꯁꯤ ꯌꯥꯝ ꯍꯥꯏꯗꯤ ꯀꯩ ꯅꯍꯥ ꯑꯣꯏꯅ ꯍꯣꯠꯅꯅꯤꯡꯕ ꯍꯥꯏꯇꯥꯔꯦ꯫ ꯑꯗꯨꯃꯥꯏꯅ ꯇꯧꯔꯒ ꯃꯣꯏ ꯑꯅꯤꯒꯤ ꯀꯩꯅꯣ ꯍꯥꯔꯗ ꯋꯥꯔꯛꯇꯨ ꯑꯩꯅ ꯌꯥꯝ ꯄꯦꯜꯂꯤ꯫ ꯑꯩꯒꯤ ꯀꯦꯃꯦꯔꯥꯗꯨ ꯀ꯭ꯋꯥꯂꯤꯇꯤ ꯂꯩꯇ꯭ꯔꯒꯁꯨ ꯃꯣꯏꯒꯨꯝꯕ ꯌꯨꯠ ꯑꯃꯅ ꯍꯧꯖꯤꯛ ꯁꯤꯒꯨꯝꯕ ꯁ꯭ꯇꯦꯖꯇ ꯁꯨꯃꯥꯏꯅ ꯂꯩꯔꯒꯗꯤ ꯉꯁꯤꯗꯒꯤ ꯆꯍꯤ ꯈꯔꯒꯤ ꯃꯇꯨꯡꯗ ꯍꯥꯎ ꯀꯃꯥꯏꯅ ꯑꯣꯏꯔꯛꯄ ꯌꯥꯏ ꯃꯅꯤꯄꯨꯔꯁꯤꯒ ꯍꯥꯏꯔꯒ ꯌꯥꯝ ꯄ꯭ꯔꯥꯎꯗ ꯑꯣꯏꯖꯕꯗꯣ꯫ ꯑꯗꯣ ꯑꯩꯁꯨ ꯄꯦꯟꯗꯦ ꯍꯥꯏꯕꯗꯤ, ꯄꯦꯟꯗꯕ ꯍꯥꯏꯕꯗꯤ ꯉꯁꯥꯏ ꯑꯩꯈꯣꯏꯅ ꯃꯣꯏꯅ ꯐꯖꯅ ꯀꯥꯞꯄꯤꯔꯒ ꯑꯩꯈꯣꯏꯅ ꯀꯦꯃꯦꯔꯥꯗꯣ ꯑꯐꯕ ꯄꯤꯕ ꯉꯝꯗꯕ, ꯑꯗꯒꯤ ꯂꯥꯏꯠꯀꯤ ꯃꯇꯥꯡꯗ ꯑꯣꯏꯔꯣ ꯉꯝꯗꯕ, ꯑꯗꯨꯒ ꯃꯣꯏ ꯑꯅꯤꯅ ꯑꯗꯨꯝ ꯇꯥꯟꯅꯔꯒ, ꯑꯗꯒꯤ ꯑꯩꯅ ꯌꯥꯝ ꯄꯦꯟꯖꯈꯤꯕ ꯄꯥꯔꯠ ꯑꯃ ꯌꯥꯎꯋꯦ ꯐꯤꯂꯝꯁꯤꯗ꯫ ꯍꯥꯏꯗꯤ ꯋꯥꯔꯤꯁꯤ ꯁꯥꯡꯉꯦ, ꯁꯥꯡꯉꯒꯁꯨ ꯑꯩꯅ ꯌꯥꯝ ꯄꯟꯅꯤꯡꯕ ꯀꯩꯅꯣꯁꯦ, ꯑꯩꯈꯣꯏꯁꯤ ꯂꯥꯏꯠꯁꯤ ꯊꯥꯜꯂꯣꯏꯗ ꯊꯥꯟꯗꯕ ꯅꯠꯇꯦ, ꯂꯩꯇꯕꯒꯤꯅꯤ, ꯁꯦꯡꯅ ꯍꯥꯏꯔꯕꯗ꯫ ꯑꯗꯨꯗ ꯉꯁꯥꯏ ꯑꯩꯅꯗꯤ ꯉꯁꯥꯏ ꯏꯂꯦꯛꯇ꯭ꯔꯤꯛ ꯕ꯭ꯂꯕ ꯑꯃ ꯊꯥꯟꯕ ꯃꯇꯝꯗ ꯃꯥꯒꯤ ꯀꯩꯅꯣ ꯍꯥꯏꯂꯥꯏꯠ ꯀꯃꯥꯏꯅ ꯂꯥꯛꯀꯅꯤ, ꯅꯨꯡꯗꯥꯡꯒꯤ ꯑꯦꯟꯚꯥꯏꯔꯟꯃꯦꯟꯁꯤ, ꯑꯗꯒꯤ ꯉꯁꯥꯏ ꯐꯤ ꯁꯥꯕ ꯃꯇꯝꯗ ꯀꯃꯥꯏꯅ ꯇꯧꯅꯤꯒ ꯍꯥꯏꯕ ꯐꯤ ꯀꯣꯟ, ꯐꯤ ꯁꯥꯕ ꯃꯄꯥ ꯑꯃ ꯌꯥꯎꯋꯦ ꯑꯩꯈꯣꯏ ꯕꯤꯟꯗꯤꯌꯥꯅ꯫ ꯑꯗꯨꯗ ꯑꯩꯁꯦ ꯃꯤꯠꯇꯗꯤ ꯎꯔꯒ ꯑꯁ ꯑꯩꯈꯣꯏꯒꯤ ꯀꯩꯅꯣꯁꯤꯅ ꯉꯝꯃꯔꯣꯏꯅꯦꯒ ꯁꯨꯝ ꯈꯟꯕ꯫ ꯑꯗꯨꯒ ꯉꯥꯏꯍꯥꯛꯇꯪ ꯂꯩꯔꯒ ꯑꯩꯈꯣꯏ ꯀꯨꯃꯥꯔꯖꯤꯁꯤꯅ "ꯑꯣꯖꯥ, ꯑꯣꯖꯥꯅ ꯄꯥꯝꯃꯤꯗꯣ ꯁꯨꯝꯕꯔꯥ"ꯒ ꯍꯥꯏꯔꯝꯃꯒ ꯃꯣꯏ ꯃꯩ ꯇꯧꯔꯒ ꯇꯧꯋꯦ꯫ ꯑꯗꯨ ꯀꯩꯅꯣꯗꯨꯗ ꯀꯦꯃꯦꯔꯥꯗꯣ ꯇꯥꯕ ꯃꯇꯝꯗ ꯌꯥꯝꯅ ꯀꯩꯅꯣ ꯍꯥꯏꯗꯤ ꯀ꯭ꯂꯤꯌꯥꯔꯦꯟꯁ ꯐꯪꯕꯗꯤ ꯑꯣꯏꯗ꯭ꯔꯦ꯫ ꯑꯗꯨ ꯑꯣꯏꯁꯨ ꯉꯁꯥꯏ ꯑꯩꯉꯣꯟꯗ ꯑꯗꯨꯝ, ꯍꯣꯏ, ꯑꯇꯣꯞꯄ ꯃꯤꯒꯤꯁꯨ ꯍꯥꯏꯗꯤ ꯀꯦꯃꯦꯔꯥ ꯐꯔꯦꯗ ꯀꯥꯞꯄꯛꯄ ꯃꯇꯝꯗꯁꯨ ꯃꯣꯏꯒꯤ ꯑꯗꯨꯝ ꯒ꯭ꯔꯦꯟ ꯇꯧꯔꯒ ꯅꯨꯃꯤꯗꯥꯡꯗ ꯊꯑꯣꯏꯀꯤ ꯑꯗꯨꯝ ꯍꯥꯏꯗꯤ ꯃꯥꯜꯍꯟꯕ ꯄꯣꯠ ꯌꯥꯎꯋꯦ꯫ ꯑꯗꯨꯒ ꯉꯁꯥꯏ ꯃꯣꯏꯒꯤ ꯂꯥꯏꯇꯤꯡ ꯃꯣꯏ ꯁꯦꯝꯃꯤꯕ ꯃꯣꯏ ꯍꯥꯔꯗ ꯋꯥꯔꯛꯇꯨꯅ ꯑꯩꯉꯣꯟꯗ ꯐꯤꯜꯗꯣ ꯑꯗꯨꯝ ꯐꯪꯍꯟꯕꯗꯣ, ꯑꯗꯨꯝꯕꯗ ꯌꯥꯝ ꯄꯦꯟꯖꯕ ꯇꯥꯏꯃꯤꯡꯁꯨ ꯌꯥꯎꯋꯦ꯫ ꯑꯗꯨꯒ ꯑꯁꯦꯡꯕꯗꯤ ꯑꯩꯅ ꯉꯁꯥꯏ ꯍꯥꯏꯖꯕꯗꯣ, ꯄꯦꯟꯗꯕꯗꯤ ꯌꯥꯝ ꯂꯩ꯫ ꯄꯦꯟꯗꯕ ꯍꯥꯏꯁꯦ ꯑꯩꯈꯣꯏꯅ ꯋꯥꯔꯛ ꯐꯖꯅ ꯇꯧꯗꯕꯒꯤ ꯅꯠꯇꯦ, ꯑꯩꯈꯣꯏꯅ ꯄꯩꯁꯥ ꯊꯥꯗꯕ ꯉꯝꯗꯕ, ꯑꯗꯩ ꯃꯌꯥꯝꯅ ꯑꯩꯈꯣꯏꯅ ꯎꯔꯤꯕ ꯄꯣꯠꯇꯣ ꯍꯦꯟꯅ ꯎꯍꯟꯅꯤꯡꯕ ꯄꯣꯠꯇꯣ ꯉꯝꯗꯕꯒꯤ ꯌꯥꯝ ꯅꯨꯡꯉꯥꯏꯇꯕꯗꯤ ꯐꯥꯎꯋꯤ꯫ ꯕꯠ ꯑꯗꯨꯕꯨ ꯑꯩꯈꯣꯏ ꯃꯅꯤꯄꯨꯔꯗ ꯄꯣꯛꯄꯅꯤ, ꯂꯩꯔꯁꯨ ꯂꯩꯇ꯭ꯔꯒꯁꯨ, ꯃꯥꯔꯀꯦꯠ ꯄꯤꯛꯑꯒꯁꯨ ꯋꯥꯟ ꯗꯦ ꯅꯣꯡꯃꯗꯤ ꯉꯝꯃꯛꯄ ꯌꯥꯏ, ꯍꯣꯠꯅꯕꯗꯤ ꯑꯗꯨꯝ ꯂꯦꯞꯇ꯭ꯔꯒꯗꯤ ꯍꯥꯏꯕꯗꯨꯗ ꯑꯗꯨꯝ ꯋꯥꯔꯛ ꯐꯖꯅꯗꯤ ꯇꯧꯒꯦ꯫ ꯌꯥꯝ ꯅꯨꯡꯉꯥꯏꯖꯩ꯫ ꯑꯗꯣ ꯍꯌꯦꯡ ꯐꯤꯂꯝꯁꯤ ꯂꯥꯛꯑꯒ ꯑꯗꯨꯝ ꯁꯣꯏꯗꯅ ꯈꯪꯕꯤꯔꯒꯅꯤ꯫ ꯐꯤꯂꯝ ꯑꯩꯈꯣꯏꯒꯤ ꯂꯩꯔꯤꯕ ꯕꯖꯦꯠꯁꯤꯅ, ꯌꯦꯁ, ꯃꯅꯤꯄꯨꯔꯗ ꯄꯨꯊꯣꯛꯅꯔꯤꯕ ꯐꯤꯂꯝ ꯄꯨꯊꯣꯛꯅꯔꯤꯕ ꯃꯑꯣꯡ ꯆꯥꯡꯁꯤꯗꯒꯤꯗꯤ ꯄꯪꯇꯥꯗꯤ ꯇꯥꯕ ꯅꯠꯇꯦ, ꯑꯗꯨꯕꯨ ꯋꯥꯔꯜ ꯀ꯭ꯂꯥꯁꯇ ꯌꯦꯡꯉꯨꯔꯀꯥꯟꯗ ꯈꯤꯇꯪ ꯀꯦꯃꯦꯔꯥꯗꯨ ꯄꯦꯟꯈꯤꯗꯦ ꯈꯣꯠꯈꯤꯗꯦ ꯍꯥꯏꯕꯒꯤ ꯋꯥꯅꯤ꯫ ꯑꯗꯨꯒ ꯉꯁꯥꯏꯁꯨ ꯑꯩꯈꯣꯏꯅ ꯍꯥꯏꯖꯔꯤꯗꯨꯅꯤꯀꯣ, ꯁꯤꯅꯦꯃꯥ ꯀꯦꯃꯦꯔꯥ ꯍꯥꯏꯇꯥꯔꯦ꯫ ꯁꯣ ꯈ꯭ꯋꯥꯏꯗꯒꯤ ꯄꯤꯛꯑꯕꯗ ꯔꯦꯗ ꯍꯥꯏꯇꯥꯔꯦ꯫ ꯁꯣ ꯑꯗꯨꯒꯨꯝꯕ ꯃꯌꯥꯝ ꯍꯧꯔꯀꯥꯟꯗ ꯃꯊꯪ ꯃꯊꯪ ꯃꯅꯤꯄꯨꯔꯗꯁꯨ ꯑꯍꯦꯟꯕ ꯑꯐꯕ ꯀꯌꯥ ꯃꯔꯨꯝ ꯂꯥꯛꯇꯨꯅ, ꯀꯦꯃꯦꯔꯥ ꯃꯈꯜ ꯃꯈꯜ ꯀꯌꯥ ꯄꯨꯔꯛꯇꯨꯅ, ꯄꯩꯁꯥ ꯄꯥꯏꯕꯁꯤꯡꯁꯤꯅ ꯀꯦꯃꯦꯔꯥꯁꯤ ꯑꯩꯈꯣꯏ ꯂꯣꯏꯔꯒ ꯊꯝꯃꯀꯥꯟꯗ, ꯑꯗꯨ ꯀꯦꯃꯦꯔꯥ ꯁꯦꯟꯅꯕ ꯃꯌꯥꯝ ꯊꯝꯃꯒ ꯃꯗꯨ ꯊꯥꯗꯣꯛꯑꯒ ꯐꯤꯂꯝ ꯇꯧꯖꯔꯤꯕꯁꯤꯡꯗ ꯀꯦꯃꯦꯔꯥꯗꯨ ꯑꯦꯚꯥꯏꯂꯦꯕꯜ ꯑꯣꯏꯍꯜꯂꯒ ꯋꯥꯏꯕꯒꯤ ꯈꯨꯗꯣꯡꯆꯥꯕꯗꯨ ꯐꯪꯉꯀꯥꯟꯗꯗꯤ ꯍꯦꯟꯅ ꯋꯥꯔꯜ ꯀ꯭ꯂꯥꯁꯇ ꯄꯨꯊꯣꯔꯛꯄ ꯌꯥꯕꯒꯤ ꯈꯨꯗꯣꯡꯆꯥꯕꯁꯨ ꯃꯌꯥꯝ ꯂꯩ꯫ ꯑꯗꯣ ꯃꯔꯛꯁꯤꯗ ꯑꯩꯈꯣꯏꯒꯤ ꯀꯩꯅꯣꯗ ꯑꯃꯨꯛ ꯂꯥꯛꯆꯒꯦ, ꯕꯤꯟꯗ꯭ꯌꯥ꯫ ꯀꯔꯝꯕ ꯇꯥꯟꯖꯥꯗꯒꯤꯅꯣ ꯑꯩꯈꯣꯏꯒꯤ ꯈꯟꯒꯠꯄꯤꯔꯒ ꯍꯥꯏꯇꯥꯔꯦ, ꯗꯥꯏꯂꯣꯒ ꯑꯝꯇꯪ ꯇꯧꯕꯤꯌꯨ ꯉꯁꯤ ꯐꯤꯂꯝꯁꯤꯒꯤ ꯍꯥꯏꯇꯥꯔꯦ, ꯑꯩꯈꯣꯏꯁꯨ ꯃꯇꯦꯛ ꯑꯃꯁꯨ ꯑꯗꯨꯝ ꯎꯠꯆꯅꯕ ꯍꯣꯠꯅꯖꯒꯦ, ꯃꯌꯥꯝꯗ ꯎꯍꯟꯖꯅꯕ ꯍꯥꯏꯇꯥꯔꯦ꯫ ꯑꯗꯨ ꯀꯔꯝꯕ ꯀꯣ-ꯑꯦꯛ ꯇꯧꯃꯤꯟꯅꯕ ꯌꯥꯕ, ꯖꯦꯛꯁꯟꯒ ꯑꯣꯏꯒꯗ꯭ꯔꯥ, ꯄꯥꯏꯂꯣꯠꯀ ꯑꯣꯏꯒꯗ꯭ꯔꯥ, ꯀꯅꯥꯒ ꯑꯣꯏꯒꯅꯤ? ꯈꯔ ꯑꯝꯇꯪ ꯑꯦꯟꯇꯔꯇꯦꯟ ꯍꯥꯏꯇꯥꯔꯦ, ꯉꯁꯤꯒꯤ ꯋꯥꯔꯤꯗꯨ ꯂꯣꯏ ꯆꯠꯇꯧꯔꯕꯅꯤꯅ꯫ ꯑꯅꯤꯃꯛꯄꯨꯗꯤ ꯂꯣꯏ ꯌꯥꯏ ꯑꯩꯒꯤꯗꯤ꯫ ꯑꯅꯤꯃꯛ ꯃꯇꯦꯛ ꯃꯇꯦꯛ ꯄꯤꯌꯨ꯫ ꯇ꯭ꯔꯦꯂꯔꯗ ꯌꯥꯎꯈꯤꯕ ꯑꯃ, ꯀꯅꯥꯒꯤ ꯇꯩꯃ ꯇꯧꯕꯒꯤ ꯑꯃ ꯌꯥꯎꯕꯅꯦꯕ, ꯖꯦꯛꯁꯟꯒ ꯑꯩꯒ, ꯑꯗꯨꯒꯤꯗꯣ ꯍꯥꯏꯐꯦꯠ ꯇꯧꯖꯔꯛꯀꯦ꯫ ꯑꯣꯀꯦ꯫ ꯇꯧꯁꯤ꯫ ꯑꯗꯨ ꯍꯥꯟꯅ ꯇꯧꯔꯛꯑꯒꯦ꯫ ꯍꯣꯏ꯫ ꯏꯇꯩꯃ, ꯑꯗꯨꯃꯥꯏꯅꯗꯤ ꯈꯟꯕꯤꯅꯨ꯫ ꯀꯅꯥꯒꯤ ꯇꯩꯃ? ꯑꯗꯨꯃꯥꯏꯅ ꯑꯗꯨꯝ ꯇꯧꯗꯣꯏꯔꯣ ꯐꯤꯂꯝꯗ? ꯗꯥ ꯄꯥꯏꯂꯣꯠ꯫ ꯃꯥꯟꯗꯤ ꯃꯥꯟꯈꯤꯗ꯭ꯔꯦ ꯑꯗꯣ꯫ ꯍꯣꯏ, ꯃꯨꯠꯇꯣ ꯀꯩꯅꯣ ꯇꯧꯕꯒꯤ꯫ ꯌꯥꯏ, ꯌꯥꯏ꯫ ꯑꯗꯨ ꯃꯈꯥ ꯆꯠꯊꯕꯤꯈꯤꯗꯣꯏꯔꯥ? ꯑꯃꯨꯛ ꯃꯊꯪ ꯑꯃꯨꯛ ꯇꯧꯕꯤꯒꯗꯣꯏꯔꯥ? ꯍꯣꯏ, ꯗꯥ ꯄꯥꯏꯂꯣꯠꯀ, ꯗꯥ ꯄꯥꯏꯂꯣꯠꯀ ꯑꯃꯨꯛ ꯇꯧꯔꯒꯦ꯫ ꯄꯥꯏꯂꯣꯠꯀ ꯑꯃꯨꯛ ꯀꯔꯤꯅꯣ ꯑꯃꯨꯛ ꯇꯧꯕꯤꯗꯣꯏꯁꯦ? ꯃꯌꯥꯝꯗ ꯑꯝꯇ ꯃꯇꯦꯛ ꯑꯃꯇ ꯎꯍꯟꯕꯤꯁꯤ꯫ ꯗꯥ ꯄꯥꯏꯂꯣꯠꯅ ꯊꯕꯛ ꯆꯠꯊꯣꯛꯄꯗ ꯑꯩꯅ ꯀꯥꯏ ꯆꯠꯇꯣꯏꯅꯣ ꯍꯪꯕꯒꯤ ꯃꯇꯦꯛꯅꯦꯕ꯫ ꯍꯣꯏ꯫ ꯑꯗꯣ ꯑꯩꯈꯣꯏꯒꯤ ꯀꯩꯅꯣ ꯁꯤꯟꯁꯦ ꯍꯥꯏꯔꯗ꯭ꯔꯁꯨ꯫ ꯍꯣꯏ꯫ ꯁꯤꯟꯗꯤ꯫ ꯑꯩꯅ ꯈꯤꯇꯪ ꯍꯥꯏꯗꯣꯛꯄꯗꯤ ꯌꯥꯏꯗ, ꯌꯥꯝ ꯍꯥꯏꯗ꯭ꯔꯁꯨ꯫ ꯑꯩꯁꯦ ꯊꯕꯛ ꯁꯨꯕ ꯆꯠꯇꯧꯕ, ꯑꯗꯨꯗ ꯃꯥꯅ ꯃꯥꯒꯤ ꯃꯉꯣꯟꯗ ꯑꯅꯥꯕ ꯑꯃ ꯍꯧꯔꯛꯄꯒꯤ, ꯃꯥꯒ ꯂꯥꯏꯌꯦꯡꯅꯤꯡꯕꯒꯤ ꯃꯥꯅꯁꯨ ꯑꯩꯉꯣꯟꯗ ꯗꯤꯃꯥꯟ ꯑꯃ ꯇꯧꯅꯤꯡꯕ ꯍꯥꯏꯇꯥꯔꯦ꯫ ꯃꯩꯇꯩ ꯃꯅꯥꯎ ꯑꯃ ꯑꯣꯏꯕꯒꯤ ꯑꯩꯅ ꯑꯃꯨꯛ ꯂꯥꯏꯌꯦꯡꯕꯁꯦ ꯂꯥꯏꯌꯦꯡꯕ ꯌꯥꯕ ꯂꯥꯏꯌꯦꯡꯉꯒ ꯁꯨꯝ ꯐꯔꯛꯇꯕꯒꯤ ꯇꯦꯟꯁꯟ ꯂꯧꯔꯛꯇꯕꯗꯣ ꯃꯉꯣꯟꯗ꯫ ꯑꯗꯨꯗꯨꯒꯤ ꯍꯣꯏ꯫ ꯈꯤꯇꯪ ꯇꯨ ꯆꯨꯡꯉꯦ ꯍꯥꯏꯗꯤ ꯀꯩꯅꯣ, ꯏꯟꯗꯤꯌꯥꯒꯤꯗꯤꯁꯨ ꯖꯒꯥꯗ ꯌꯥꯝ ꯐꯖꯩ꯫ ꯑꯩ ꯅꯤꯡꯁꯤꯡꯕꯗ ꯃꯄꯥꯟꯗꯣ ꯇꯨ ꯆꯨꯡꯉꯦ ꯍꯥꯏꯔꯤ, ꯑꯗꯨꯅꯗꯤ ꯐꯤꯂꯝꯗ ꯀꯔꯤ ꯑꯣꯏꯅꯤ? ꯃꯇꯦꯛ ꯑꯃꯇꯪ ꯇꯧꯁꯤ꯫ ꯇꯥꯆꯧ, ꯀꯥꯏ ꯆꯠꯇꯣꯏꯅꯣ? ꯂꯥꯏ ꯈꯨꯔꯝꯅꯤ ꯍꯥꯏꯕꯗꯣ ꯉꯁꯤꯅꯦ꯫ ꯀꯔꯤꯒꯤ ꯂꯥꯏ? ꯀꯥꯎꯈ꯭ꯔꯦ꯫ ꯃꯥꯏ ꯗꯥꯏꯂꯣꯛꯇꯣ ꯌꯥꯝ ꯁꯥꯡꯕꯅꯦ꯫ ꯑꯩ ꯍꯧꯖꯤꯛꯀꯤ ꯑꯩꯒꯤꯗꯤ ꯗꯥ ꯄꯥꯏꯂꯣꯠꯀꯤꯗꯣ ꯑꯗꯨꯝ ꯍꯥꯏꯕꯤꯔꯛꯑꯣꯅꯦ꯫ ꯍꯧꯖꯤꯛꯀꯤ ꯄꯥꯔꯠꯇꯣ ꯑꯃꯨꯛ ꯍꯜꯂꯣ꯫ ꯑꯃꯨꯛꯀ ꯍꯜꯂꯣ꯫ ꯌꯥꯅꯤ꯫ ꯀꯠ ꯇꯧꯕ ꯌꯥꯗꯕꯅꯤ꯫ ꯑꯩꯒꯤꯗꯤ ꯀꯥꯎꯈ꯭ꯔꯦ꯫ ꯅꯪꯅ ꯁꯨꯃꯥꯏꯅ ꯍꯥꯏꯕꯅꯦ, ꯀꯩꯅꯣ, ꯇꯥꯆꯧ꯫ ꯇꯥꯆꯧ, ꯀꯥꯏ ꯆꯠꯇꯣꯏꯅꯣ? ꯀꯔꯤ ꯂꯩꯔꯦ? ꯂꯥꯏ ꯈꯣꯏꯔꯝꯅꯤ ꯍꯥꯏꯕꯗꯣ ꯉꯁꯤꯅꯦ꯫ ꯀꯔꯤꯒꯤ ꯂꯥꯏ? ꯌꯦꯡꯕ ꯌꯥꯕ ꯌꯦꯡꯉꯦ, ꯐꯕ ꯀꯧꯕ ꯂꯩꯇ꯭ꯔꯦ꯫ ꯑꯁ, ꯇꯣꯛꯁꯤꯗ꯫ ꯑꯩꯁꯨ ꯈꯪꯉꯦ, ꯑꯩꯅ ꯌꯨꯝꯁꯤꯗ ꯂꯩꯔꯗꯤ ꯅꯣꯏ ꯂꯣꯏꯅꯃꯛ ꯋꯥꯔꯅꯤ ꯍꯥꯏꯕ꯫ ꯑꯗꯨꯕꯨ ꯇꯥꯆꯧ, ꯄꯨꯝꯅꯃꯛꯁꯦ ꯑꯩ ꯏꯁꯥ ꯈꯪꯅ ꯇꯧꯈꯤꯕ ꯊꯕꯛ ꯑꯝꯇ ꯅꯠꯇꯦ꯫ ꯇꯥꯆꯧꯅ ꯌꯥꯝ ꯅꯨꯡꯉꯥꯏꯇ꯭ꯔꯒꯗꯤ ꯑꯩ ꯌꯨꯝꯗ ꯆꯠꯆꯔꯒꯦ꯫ ꯑꯩꯁꯨ ꯏꯊꯟꯗ ꯍꯪꯂꯤꯕꯅꯤ, ꯑꯩꯅ ꯇꯧꯔꯤꯁꯦ ꯀꯔꯤꯅꯣ ꯍꯥꯏꯕ꯫ ꯌꯨꯝꯁꯤꯗ ꯑꯩꯅ ꯁꯨꯝ ꯂꯩꯁꯤꯜꯂꯛꯑꯕꯗꯤ ꯅꯣꯏ ꯂꯣꯏꯅ ꯋꯥꯔꯅꯤ꯫ ꯑꯩ ꯄꯥꯕꯨꯡꯒꯤ ꯃꯅꯥꯛꯇ ꯆꯠꯆꯔꯒꯦ꯫ ꯏꯇꯩꯃ, ꯑꯗꯨꯃꯥꯏꯅ ꯈꯟꯕꯤꯅꯨ꯫ ꯀꯅꯥꯒꯤ ꯏꯇꯩꯃ? ꯌꯥꯝ ꯅꯨꯡꯉꯥꯏꯔꯦ, ꯌꯥꯝ ꯅꯨꯡꯉꯥꯏꯔꯦ꯫ ꯑꯗꯨ ꯁꯤꯒꯤ ꯑꯩꯈꯣꯏꯁꯤꯒꯤ ꯑꯣꯏꯔꯤꯕ ꯃꯑꯣꯡꯁꯤꯗ ꯐꯤꯂꯝꯗ ꯑꯣꯏꯅ ꯍꯥꯏꯇꯥꯔꯦ, ꯑꯁꯦꯡꯕꯗ ꯌꯦꯡꯉꯀꯥꯟꯗ ꯃꯌꯥꯝ ꯍꯦꯟꯅ ꯈꯪꯕꯤꯔꯅꯤ꯫ ꯑꯗꯨꯒ ꯁꯣ, ꯍꯧꯖꯤꯛ ꯃꯈꯥ ꯇꯥꯖꯔꯛꯄꯗ ꯑꯃꯨꯛ ꯑꯩꯈꯣꯏꯒꯤ ꯄꯥꯏꯂꯣꯠꯇ ꯑꯃꯨꯛ ꯂꯥꯛꯆꯒꯦ꯫ ꯄꯥꯏꯂꯣꯠ, ꯀꯔꯤ ꯀꯔꯤ ꯑꯃꯨꯛ ꯍꯥꯏꯕꯤꯅꯤꯡꯉꯤ? ꯑꯗꯣꯝꯒꯤꯗꯤ ꯀꯔꯤ ꯎꯠꯄꯤꯅꯤꯡꯉꯤ? ꯀꯔꯤ ꯃꯇꯥꯡꯁꯤꯗ ꯍꯧꯖꯤꯛꯀꯤ ꯇꯥꯟꯖꯥꯁꯤ ꯃꯌꯥꯝꯗ ꯀꯔꯤ ꯈꯪꯍꯟꯕ ꯌꯥꯏ? ꯌꯥꯝ ꯅꯨꯡꯁꯤꯕ, ꯑꯩꯉꯣꯟꯗꯁꯨ ꯌꯥꯝꯅ ꯍꯥꯏꯗꯤ ꯈꯤꯇꯪ ꯍꯥꯏꯗꯤ ꯍꯔꯠ ꯑꯣꯏꯕ ꯑꯃ ꯌꯥꯎꯋꯦ ꯑꯩꯈꯣꯏꯒꯤ ꯀꯩꯅꯣꯁꯤꯗ, ꯍꯥꯏꯗꯤ ꯐꯤꯂꯝꯁꯤꯗ ꯍꯥꯏꯇꯥꯔꯦ꯫ ꯗꯥ ꯒ꯭ꯌꯥꯅꯦꯟꯅꯁꯨ ꯑꯩꯉꯣꯟꯗ ꯌꯥꯝ ꯁꯔꯄ꯭ꯔꯥꯏꯁ ꯑꯣꯏꯅ ꯍꯥꯏꯒꯦꯅ ꯍꯥꯏ꯫ ꯀꯃꯥꯏꯅ ꯇꯧꯒꯦ ꯍꯥꯏ ꯀꯥꯟꯗ, ꯑꯩꯁꯦ ꯃꯥꯒ ꯀꯣꯄꯜꯅꯦ꯫ ꯑꯗꯨꯗ ꯑꯩ ꯏꯆꯥ ꯁꯥꯕ ꯑꯉꯥꯡ ꯑꯃ ꯌꯥꯎꯋꯦꯕ꯫ ꯁꯤꯁꯦ ꯗꯥ ꯒ꯭ꯌꯥꯅꯦꯟꯅ, "ꯑꯦ, ꯅꯪꯒꯤ ꯅꯆꯥ ꯁꯥꯗꯧꯕ ꯑꯉꯥꯡꯁꯦ ꯅꯪ ꯁꯨꯇꯤꯡꯗ ꯂꯥꯛꯑꯀꯥꯟꯗ ꯈꯪꯍꯟꯒꯦꯅ" ꯍꯥꯏ꯫ ꯑꯗꯣ ꯑꯉꯥꯡꯁꯤꯅ ꯁꯨꯝ ꯑꯩꯒ, ꯀꯩꯅꯣ, ꯑꯩꯗꯤ ꯈꯪꯗꯦꯕ ꯃꯥꯁꯦ꯫ ꯑꯗ ꯗꯥ ꯒ꯭ꯌꯥꯅꯦꯟꯅ ꯗꯥꯏꯂꯣꯛ ꯇꯥꯟꯅꯩ ꯈꯣꯠꯅꯩ, ꯑꯩ ꯍꯥꯟꯅ ꯃꯥꯒ ꯁꯛ ꯈꯪꯅꯗ꯭ꯔꯤꯉꯩ ꯃꯇꯝꯁꯤꯗ ꯗꯥꯏꯂꯣꯛ ꯇꯥꯟꯅ ꯀꯥꯟꯁꯤꯗ ꯑꯩ ꯇꯨ ꯆꯨꯡꯉꯦ ꯃꯥꯏ ꯋꯥꯔꯤ꯫ ꯑꯩ ꯁꯨꯡꯈꯪ ꯈꯪꯗꯦ꯫ ꯑꯗꯨꯗꯨꯒ ꯀꯣꯟꯅ ꯃꯥꯒ ꯑꯩ ꯀꯣ-ꯑꯦꯛ ꯇꯧꯕ ꯆꯪꯉꯀꯥꯟꯁꯤꯗ ꯑꯩ ꯄꯨꯔꯥ ꯉꯛꯑꯦ꯫ ꯑꯉꯥꯡꯁꯦ ꯕ꯭ꯂꯥꯏꯟꯅꯦꯕ꯫ ꯑꯩ ꯌꯥꯝ ꯅꯨꯡꯉꯥꯏꯇꯦ꯫ ꯑꯗꯨꯗꯨꯒ ꯐꯖꯅ ꯇꯧꯋꯦ ꯑꯦꯛ꯫ ꯃꯥ ꯍꯌꯦꯡ ꯑꯗꯨꯝ ꯐꯤꯂꯝꯗꯨꯗ ꯑꯗꯨꯝ ꯑꯣ, ꯑꯉꯥꯡꯁꯤ ꯑꯗꯨꯝ ꯃꯥꯁꯤ ꯑꯁꯦꯡꯕꯒꯤ ꯑꯁꯦꯡꯕ ꯕ꯭ꯂꯥꯏꯟ꯫ ꯑꯗꯨꯒ ꯀꯩꯅꯣ, ꯗꯥ ꯖꯦꯝꯁ, ꯃꯥꯁꯦ ꯀꯩꯅꯣ, ꯏꯁꯩꯁꯨ ꯌꯥꯝ ꯍꯩꯕ꯫ ꯏꯁꯩ꯫ ꯑꯗꯨꯗꯤ ꯀꯛꯆꯤꯡꯗꯒꯤ? ꯀꯛꯆꯤꯡꯗꯒꯤ꯫ Yes, yes, ꯂꯤꯂꯤꯀꯥ꯫ Yes, ꯑꯗꯨꯗꯤ ꯗꯗꯥꯅꯁꯨ ꯑꯩꯅ ꯈꯪꯂꯝꯒꯅꯤ꯫ ꯑꯩꯅꯁꯨ ꯁꯤꯗ ꯎꯠꯈ꯭ꯔꯦ ꯃꯌꯥꯝꯅꯀꯣ꯫ ꯑꯩꯈꯣꯏꯒꯤ ꯁꯣꯗ ꯃꯥꯁꯦ ꯀꯩꯅꯣꯗ ꯑꯩꯅ ꯎꯠꯊꯣꯛꯈ꯭ꯔꯦ꯫ ꯍꯣꯏ, ꯃꯥꯁꯦ ꯌꯥꯝ ꯅꯨꯡꯁꯤꯅ ꯃꯌꯥꯝ ꯂꯣꯏ ꯀꯞꯅꯈꯤꯗꯅ ꯇꯧꯋꯤ꯫ Okay, okay, okay. ꯏꯆꯟꯅꯨꯄꯤ꯫ ꯌꯥꯝ ꯅꯨꯡꯉꯥꯏꯔꯦ꯫ ꯑꯗꯨꯒꯤ ꯍꯥꯏꯔꯤꯕ ꯉꯁꯥꯏꯒꯤ ꯑꯉꯥꯡꯁꯤꯃꯛ ꯍꯥꯏꯇꯥꯔꯦ, ꯑꯩꯈꯣꯏꯅꯒ ꯗꯥꯏꯃꯟꯒꯤ ꯀꯩꯅꯣꯗꯒ ꯎꯈꯤꯕ ꯑꯉꯥꯡ ꯏꯁꯩꯁꯨ ꯁꯛꯄ, ꯃꯁꯥꯃꯛꯁꯨ ꯕ꯭ꯂꯥꯏꯟ, ꯑꯗꯨꯒ ꯑꯥꯔꯇꯤꯁ ꯑꯃꯁꯨ ꯑꯣꯏꯕ꯫ ꯁꯣ, ꯍꯥꯏꯔꯤꯕꯁꯤꯁꯨ ꯐꯤꯂꯝꯗ ꯑꯗꯨꯝ ꯎꯕ ꯐꯪꯒꯅꯤ ꯍꯥꯏꯕ꯫ ꯑꯗꯨꯗ ꯃꯥꯒ ꯑꯩꯒꯁꯨ ꯁꯤꯟ ꯈꯔ ꯐꯖ ꯐꯖꯕ ꯌꯥꯎꯋꯦ꯫ ꯍꯥꯏꯗꯤ ꯃꯥ ꯑꯉꯥꯡꯁꯤꯒꯤ ꯃꯥꯒꯤ ꯀꯩꯅꯣꯁꯨ, ꯍꯥꯏꯗꯤ ꯗꯥ ꯒꯦꯟꯗꯅꯁꯨ ꯈꯪꯕ ꯍꯥꯏꯇꯥꯔꯦ, ꯈꯪꯕꯤꯕ ꯍꯥꯏꯒꯗ꯭ꯔꯥ, ꯃꯥꯒꯤ ꯏꯁꯩ ꯍꯩꯕ ꯈꯣꯠꯄꯗꯣ ꯑꯗꯨꯝ ꯐꯤꯂꯝꯗꯁꯨ ꯑꯗꯨꯝ ꯃꯥ ꯎꯠꯊꯣꯛꯄꯒꯤ ꯇꯥꯟꯖꯥ ꯑꯗꯨꯝ ꯄꯤꯕꯤꯌꯦꯕ꯫ ꯑꯩꯒ ꯃꯥꯒ ꯐꯥꯝꯗꯒ ꯆꯠꯂꯒ ꯈꯣꯠꯂꯒ ꯈꯤꯇꯪ ꯁꯤꯟꯖꯩ꯫ ꯑꯗ ꯌꯥꯝ ꯅꯨꯡꯁꯤ ꯑꯉꯥꯡꯗꯣ, ꯁꯦꯡꯅ ꯍꯩ ꯇꯨ ꯆꯨꯡꯉꯦ ꯃꯥꯏ ꯋꯥꯔꯤ꯫ ꯃꯥ ꯎꯕꯗ, ꯃꯥꯒ ꯑꯩꯒ ꯑꯇꯣꯞꯄ ꯐꯤꯂꯝ ꯑꯃꯗꯁꯨ ꯑꯗꯨꯝ ꯀꯣ-ꯑꯦꯛ ꯇꯧꯔꯦ꯫ ꯍꯥꯏꯗꯤ ꯑꯩꯒꯤ ꯑꯃꯗꯨꯗꯅ ꯑꯇꯣꯞꯄ ꯄ꯭ꯔꯣꯖꯦꯛ ꯑꯃ ꯍꯥꯏꯇꯥꯔꯦ, ꯑꯗꯨꯗꯁꯨ ꯇꯧꯋꯦ꯫ ꯑꯗꯨꯝ ꯐꯖꯅ ꯇꯧꯋꯦ ꯑꯉꯥꯡꯗꯣ꯫ ꯁꯦꯡꯅ ꯃꯥꯒꯤꯁꯨ ꯈꯟꯕꯤꯔꯒ ꯍꯥꯏꯇꯥꯔꯦꯅꯦꯀꯣ, ꯑꯗꯒꯤ ꯑꯩꯈꯣꯏ ꯍꯧꯒꯠꯂꯛꯏꯕ ꯑꯥꯔꯇꯤꯁꯁꯤꯡꯁꯨ ꯈꯟꯕꯤꯔꯒ ꯃꯌꯥꯝ ꯑꯩꯈꯣꯏꯒꯤ ꯂꯥꯛꯀꯗꯧꯔꯤꯕ ꯁꯣꯏꯗꯅꯃꯛꯀꯤ꯫ ꯗꯦꯠ 28ꯇ ꯇꯧꯖꯒꯗꯧꯔꯤꯕ ꯔꯤꯂꯤꯁꯁꯦ, ꯐꯪꯁꯟꯁꯦ ꯃꯌꯥꯝ ꯁꯨꯡꯁꯣꯏꯗꯅ ꯂꯥꯛꯄꯤꯌꯨ ꯍꯥꯏꯅ ꯑꯩꯒꯤ ꯃꯥꯏꯀꯩꯗꯒꯤ ꯊꯝꯖꯒꯦ꯫ ꯑꯩꯈꯣꯏꯒꯤ ꯅꯧꯅ ꯍꯧꯒꯠꯆꯔꯤꯕ ꯑꯥꯔꯇꯤꯁꯁꯤꯡꯕꯨ ꯃꯌꯥꯝꯅ ꯁꯞꯄꯣꯔꯠ ꯇꯧꯕꯤꯌꯨꯅ ꯊꯝꯖꯒꯦ ꯗꯥ꯫ ꯌꯥꯝ ꯅꯨꯡꯉꯥꯏꯔꯦ꯫ ꯑꯗꯨꯒ ꯉꯁꯤꯒꯤ ꯂꯣꯏꯁꯤꯜꯂꯛꯄꯗ ꯑꯃꯨꯛ ꯑꯩꯈꯣꯏꯒꯤ ꯁꯟꯇꯣꯁꯇ ꯂꯥꯛꯆꯒꯦ꯫ ꯁꯟꯇꯣꯁ, ꯁ꯭ꯀ꯭ꯔꯤꯟ ꯄ꯭ꯂꯦ ꯍꯥꯏꯇꯥꯔꯦ, ꯐꯤꯂꯝꯁꯤꯒꯤꯁꯨ ꯁ꯭ꯀ꯭ꯔꯤꯟ ꯄ꯭ꯂꯦ꯫ ꯑꯗ ꯐꯤꯂꯝ ꯑꯃ ꯅꯨꯡꯉꯥꯏꯍꯟꯕ ꯑꯃꯗꯤ ꯚꯥꯕꯣꯛꯇ ꯑꯩꯈꯣꯏꯒꯤ ꯃꯤꯠꯐꯝ ꯍꯣꯡꯗꯅ ꯅꯨꯡꯉꯥꯏꯍꯟꯕꯁꯤꯁꯨ ꯁ꯭ꯀ꯭ꯔꯤꯟ ꯄ꯭ꯂꯦꯒꯤ ꯌꯥꯝ ꯆꯥꯎꯔꯕ ꯗꯥꯏꯇ ꯑꯃ ꯂꯩ ꯍꯥꯏꯇꯥꯔꯦ꯫ ꯀꯔꯤ ꯀꯔꯤ ꯑꯦꯛꯁꯄꯤꯔꯤꯌꯦꯟꯁ ꯐꯪꯉꯦ, ꯑꯗꯨꯒ ꯍꯟꯗꯛꯀꯤꯁꯤꯗ ꯋꯥꯠꯍꯧꯕ ꯑꯣꯔ ꯃꯊꯪꯗ ꯀꯔꯤ ꯀꯔꯤ ꯍꯥꯏꯕꯤꯅꯤꯡꯕ ꯂꯩ, ꯑꯗꯨꯒ ꯃꯤꯌꯥꯝ ꯄꯨꯝꯅꯃꯛꯇ ꯍꯥꯏꯇꯥꯔꯦ, ꯐꯤꯂꯝꯁꯤ ꯄꯨꯟꯅ ꯍꯨꯞꯇꯨꯅ ꯌꯦꯡꯕ ꯂꯥꯛꯅꯅꯕꯒꯤ ꯃꯦꯁꯦꯖ ꯑꯃꯒ ꯂꯣꯏꯅꯅ ꯍꯥꯏꯇꯥꯔꯦꯀꯣ, ꯃꯌꯥꯝꯗ ꯑꯝꯇ ꯄꯤꯕꯤꯁꯤ, ꯀꯔꯤ ꯍꯥꯏꯕꯤꯅꯤꯡꯉꯤ ꯁꯟꯇꯣꯁ? ꯍꯣꯏ, ꯑꯍꯥꯟꯕꯃꯛꯇꯗ ꯀꯩꯅꯣꯒꯤ ꯑꯩꯈꯣꯏꯒꯤ ꯖꯣꯅꯔꯁꯦ, ꯐꯤꯂꯝꯁꯤꯒꯤ ꯐꯤꯂꯝ ꯖꯣꯅꯔꯁꯦ ꯍꯣꯔꯔꯔꯥ ꯅꯠꯇ꯭ꯔꯒ ꯑꯗꯨꯔꯥꯅ ꯌꯥꯝꯅ ꯍꯪꯕꯁꯨ ꯌꯥꯎꯋꯦ꯫ ꯍꯣꯏ, ꯑꯗꯣ ꯇꯁꯦꯡꯅ ꯑꯩꯈꯣꯏꯒꯤ ꯊ꯭ꯔꯤꯂꯔ ꯑꯁꯤ ꯃꯊꯦꯜꯁꯤ ꯂꯣꯏꯅ ꯁꯨꯔꯦ ꯍꯥꯏꯇꯥꯔꯦ꯫ ꯑꯣꯖꯥꯒꯤ ꯋꯥꯔꯤꯗ, ꯑꯗꯒꯤ ꯑꯩꯈꯣꯏ ꯃꯌꯥꯝꯅ ꯍꯣꯠꯅꯗꯅ ꯍꯥꯏꯇꯥꯔꯦ, ꯍꯣꯠꯅꯔꯒ, ꯌꯥꯝ ꯀꯟꯅ ꯍꯣꯠꯅꯖꯔꯒ ꯑꯩꯈꯣꯏꯅ ꯑꯦꯛꯁꯟꯁꯨ ꯌꯥꯎꯔꯛꯑꯅꯤ, ꯑꯗꯒꯤ ꯊ꯭ꯔꯤꯂꯔ ꯌꯥꯎꯔꯛꯑꯅꯤ, ꯑꯗꯒꯤ ꯔꯣꯃꯥꯟꯁ ꯌꯥꯎꯔꯅꯤ, ꯀꯣꯃꯦꯗꯤ, ꯗ꯭ꯔꯃꯥ ꯂꯣꯏ ꯁꯨꯔꯦ ꯍꯥꯏꯇꯥꯔꯦ꯫ ꯑꯗꯨꯅ ꯁ꯭ꯀ꯭ꯔꯤꯟ ꯄ꯭ꯂꯦꯁꯤꯗꯁꯨ ꯑꯩꯈꯣꯏꯒꯤ ꯀꯩ ꯍꯥꯏꯅꯤ, ꯉꯁꯥꯏꯒꯤ ꯍꯥꯏꯕꯤꯈꯤꯕꯗ ꯗꯥꯏꯂꯣꯛꯁꯤꯁꯨ ꯑꯩꯈꯣꯏꯅ ꯐ꯭ꯔꯤꯗ ꯊꯝꯃꯦ ꯍꯥꯏꯇꯥꯔꯦ꯫ ꯑꯗꯨꯅ ꯑꯥꯔꯇꯤꯁꯁꯤꯡꯗꯁꯨ ꯑꯗꯨꯝ ꯈꯔ ꯃꯥꯒꯤ ꯄꯣꯏꯟ ꯑꯣꯐ ꯚ꯭ꯌꯨꯗ, ꯑꯗꯨꯒ ꯃꯥꯅ ꯑꯩꯈꯣꯏꯒꯤ ꯐ꯭ꯔꯤꯗ ꯉꯥꯡꯖꯅꯕ, ꯑꯗꯨꯒ ꯇꯁꯦꯡ ꯇꯁꯦꯡꯅ ꯃꯉꯣꯟꯗ ꯐꯥꯎꯖꯔꯤꯕ ꯄꯣꯠꯇꯣ ꯄꯨꯊꯣꯛꯅꯕ ꯍꯥꯏꯇꯥꯔꯦ꯫ ꯑꯩꯈꯣꯏꯅ ꯏꯈꯤꯕ ꯄꯣꯠꯇꯨ ꯈꯛꯇꯪꯗ ꯐꯣꯀꯁ ꯇꯧꯔꯒ ꯇꯧꯕꯗꯨ ꯅꯠꯇꯕ, ꯑꯗꯨꯃꯥꯏꯅ ꯑꯅꯝꯕꯅ ꯐ꯭ꯔꯤꯗ ꯑꯅꯝꯕ ꯊꯝꯃꯒ ꯍꯣꯠꯅꯖꯕꯅꯤ꯫ ꯑꯗꯨꯒ ꯑꯃꯨꯛ ꯉꯁꯥꯏꯒꯤ ꯁ꯭ꯀ꯭ꯔꯤꯟ ꯄ꯭ꯂꯦ ꯑꯁꯤꯗ ꯂꯥꯛꯄ ꯃꯇꯝꯗ ꯉꯁꯥꯏꯒꯤ ꯋꯥꯔꯤꯁꯤꯅ ꯑꯔꯤꯕ ꯈꯤꯇꯪ, ꯑꯩꯈꯣꯏꯒꯤ ꯍꯧꯖꯤꯛꯀꯤ ꯑꯣꯏꯕ ꯃꯇꯥꯡꯁꯤꯗ ꯊꯥꯕ ꯅꯠꯇꯕꯅꯤꯅ, ꯉꯁꯥꯏꯒꯤ ꯑꯅꯧꯕ ꯑꯃꯗꯤ ꯎꯔꯅꯤ꯫ ꯑꯗꯨꯒ ꯀꯣꯁꯇ꯭ꯌꯨꯝ, ꯑꯣꯖꯥ ꯒ꯭ꯌꯥꯅꯟꯒꯤ ꯀꯣꯁꯇ꯭ꯌꯨꯝꯁꯨ ꯌꯥꯝ ꯀꯟꯅ ꯉꯁꯥꯏꯒꯤ ꯇꯁꯦꯡ ꯇꯁꯦꯡꯅ ꯑꯩꯈꯣꯏꯒꯤ ꯀꯩ ꯍꯥꯏꯇꯥꯔꯦ, ꯀꯂꯔꯃꯛꯇꯕꯨ ꯍꯥꯏꯕꯤꯔꯣ, ꯑꯗꯒꯤ ꯌꯥꯝꯅ ꯗꯜ ꯑꯣꯏꯕ, ꯑꯗꯨꯒ ꯌꯥꯝꯅ ꯅꯨꯡꯉꯥꯏꯕ, ꯑꯗꯨꯒ ꯍꯦꯛ ꯌꯦꯡꯕꯗ ꯑꯩꯈꯣꯏꯒꯤ ꯊꯥꯏꯅꯒꯤ ꯑꯗꯨꯒꯨꯝꯕ ꯐꯤꯜꯗꯣ ꯐꯪꯒꯅꯦꯅ ꯑꯩ ꯈꯟꯖꯩ꯫ ꯑꯗꯨꯒ ꯉꯁꯥꯏꯒꯤ ꯁ꯭ꯀ꯭ꯔꯤꯟ ꯄ꯭ꯂꯦꯁꯤꯗꯁꯨ ꯑꯩꯈꯣꯏꯅ ꯌꯥꯝꯅ ꯎꯔꯅꯤ ꯍꯥꯏꯇꯥꯔꯦ꯫ ꯑꯗꯨꯒ ꯉꯁꯥꯏꯒꯤ ꯑꯑꯣꯟꯕ ꯑꯃ ꯑꯩꯈꯣꯏ ꯇꯤꯝꯁꯤꯅ ꯄꯨꯅꯕ ꯑꯃꯗꯤ ꯑꯩꯈꯣꯏꯒꯤ ꯄꯤꯅꯕ ꯍꯣꯠꯅꯖꯕꯅꯤ꯫ ꯑꯗꯨꯅ ꯃꯁꯤꯒꯤ ꯃꯇꯥꯡꯗ ꯁꯨꯃꯥꯏꯅ ꯊꯝꯖꯒꯦ꯫ ꯂꯩꯅꯥ ꯀꯪꯂꯅꯥꯆꯣꯝꯁꯦ ꯑꯁꯤꯁꯨ ꯅꯪꯒꯤꯅꯤ꯫ ꯂꯩꯅꯥ ꯀꯪꯂꯅꯥꯆꯣꯝꯁꯦ ꯑꯁꯤꯁꯨ ꯅꯪꯒꯤꯅꯤ꯫ ꯅꯨꯡꯁꯤ ꯋꯥꯍꯩ ꯈꯨꯗꯤꯡꯅ ꯊꯃꯣꯏꯕꯨ ꯄꯨꯟꯁꯤꯟꯕꯤꯔꯒ ꯀꯩꯗꯕꯨ ꯂꯣꯠꯄꯒꯦ? ꯅꯪꯕꯨ ꯅꯨꯡꯁꯤꯕꯤ꯫ ꯌꯥꯝ ꯅꯨꯡꯉꯥꯏꯔꯦ꯫ ꯑꯗꯨꯒ ꯕꯤꯟꯗꯤꯌꯥ, ꯐꯤꯂꯝꯁꯤ ꯌꯦꯡꯕ ꯂꯥꯛꯅꯅꯕ ꯃꯌꯥꯝꯗ ꯀꯔꯤ ꯍꯥꯏꯕꯤꯅꯤꯡꯉꯤ? ꯃꯌꯥꯝ, ꯑꯩꯈꯣꯏ ꯅꯧꯅ ꯊꯣꯛꯆꯔꯛꯏꯕ ꯑꯩꯈꯣꯏꯕꯨ ꯁꯞꯄꯣꯔꯠ ꯇꯧꯕꯤꯗꯨꯅ ꯐꯤꯂꯝꯁꯦ ꯁꯨꯡꯁꯣꯏ ꯁꯣꯏꯗꯅ ꯃꯌꯥꯝꯅ ꯌꯦꯡꯕ ꯂꯥꯛꯄꯤꯌꯨ꯫ ꯌꯥꯝ ꯅꯨꯡꯉꯥꯏꯔꯦ꯫ ꯑꯗꯣ ꯖꯦꯛꯁꯟ, ꯀꯔꯤ ꯍꯥꯏꯕꯤꯅꯤꯡꯉꯤ ꯃꯌꯥꯝꯗ ꯂꯣꯏꯁꯤꯜꯂꯛꯄꯁꯤꯗ ꯐꯤꯂꯝꯁꯤ ꯌꯦꯡꯕ ꯂꯥꯛꯅꯕꯒꯤ? ꯑꯩꯒꯤ ꯑꯣꯏꯅ ꯃꯌꯥꯝꯒꯤ ꯁꯞꯄꯣꯔꯠꯅꯅꯦ ꯉꯁꯤ ꯑꯩꯈꯣꯏꯅ ꯃꯌꯥꯝ ꯃꯃꯥꯡꯗ ꯂꯦꯞꯄꯒ ꯉꯁꯤ ꯃꯌꯥꯝꯒꯤ ꯁꯦꯕꯥ ꯇꯧꯖꯔꯤꯁꯦ꯫ ꯑꯁꯤ ꯃꯌꯥꯝꯒꯤ ꯁꯞꯄꯣꯔꯠꯇꯣ ꯌꯥꯎꯗ꯭ꯔꯒꯗꯤ ꯉꯝꯃꯣꯏꯗꯧꯔꯤꯅꯤ꯫ ꯑꯗꯨꯅ ꯇꯧꯕꯤꯌꯨ, ꯑꯗꯨꯒ ꯃꯈꯥ ꯇꯥꯅꯁꯨ ꯑꯩꯈꯣꯏ ꯁꯤꯗꯒꯤ ꯍꯦꯟꯅ ꯍꯦꯟꯕ ꯉꯝꯕ, ꯑꯗꯒꯤ ꯃꯌꯥꯝꯒꯤ ꯁꯞꯄꯣꯔꯠꯇꯨꯅ ꯍꯥꯏꯇꯥꯔꯦ, ꯑꯩꯈꯣꯏꯗ ꯊꯧꯅꯥ ꯑꯃ ꯑꯣꯏꯔꯒ ꯑꯗꯨꯃꯥꯏꯅ ꯃꯈꯥ ꯇꯥꯅ ꯍꯣꯠꯅꯖꯒꯦ ꯍꯥꯏꯕꯁꯦ ꯑꯩ ꯊꯝꯖꯒꯦ꯫ ꯌꯥꯝ ꯅꯨꯡꯉꯥꯏ꯫ ꯑꯗꯨꯒ ꯑꯩꯈꯣꯏꯒꯤ ꯀꯩꯅꯣꯅꯁꯨ, ꯄꯥꯏꯂꯣꯠꯅꯁꯨ ꯍꯥꯏꯈ꯭ꯔꯦ, ꯉꯁꯤꯒꯤ ꯇꯨ ꯆꯨꯡꯕ ꯌꯥꯎꯏ, ꯅꯨꯡꯁꯤꯔꯕ ꯑꯉꯥꯡ ꯑꯃꯁꯨ ꯌꯥꯎꯏ꯫ ꯑꯗꯨꯒ ꯃꯥꯁꯦ ꯈꯤꯇꯪ ꯃꯥꯟꯅꯖꯗ꯭ꯔꯕꯤ ꯍꯥꯏꯇꯥꯔꯦ, ꯑꯉꯥꯟꯕ ꯎꯖꯗ꯭ꯔꯕꯤ, ꯑꯗꯨꯒ ꯏꯁꯩꯁꯨ ꯁꯛꯄ ꯑꯉꯥꯡꯁꯨ ꯅꯨꯡꯁꯤꯕ ꯑꯃꯁꯨ ꯌꯥꯎꯏ꯫ ꯃꯁꯤ ꯌꯦꯡꯕꯤꯌꯨ ꯍꯥꯏꯕ ꯋꯥꯐꯝꯁꯨ ꯍꯥꯏꯈ꯭ꯔꯦ꯫ ꯒ꯭ꯌꯥꯟ, ꯀꯔꯤ ꯍꯥꯏꯕꯤꯅꯤꯡꯉꯤ ꯂꯣꯏꯁꯤꯜꯂꯛꯄꯗ ꯃꯌꯥꯝ ꯄꯨꯝꯅꯃꯛꯇ ꯐꯤꯂꯝꯁꯤꯒꯤ, ꯑꯩꯈꯣꯏꯒꯤ ꯂꯥꯛꯀꯗꯧꯔꯤꯕ ꯅꯣꯕꯦꯝꯕꯔꯒꯤ 28ꯁꯤꯗ ꯍꯥꯏꯇꯥꯔꯦ, ꯑꯗꯨꯒ ꯃꯁꯤ ꯁꯣꯁꯤ ꯌꯦꯡꯕ ꯂꯥꯛꯅ ꯃꯌꯥꯝ ꯀꯔꯤ ꯀꯔꯤ ꯍꯥꯏꯕꯤꯅꯤꯡꯉꯤ? ꯗꯥ ꯖꯦꯝꯁ, ꯊꯣꯏꯗꯣꯛꯅ ꯌꯥꯝ ꯍꯦꯟꯅ ꯑꯩꯒꯤ ꯁꯥꯏꯠꯇꯒꯤꯗꯤ ꯍꯥꯏꯔꯨꯗ꯭ꯔꯒꯁꯨ ꯑꯗꯨꯝ ꯑꯩꯒꯤ, ꯍꯥꯏꯗꯤ, ꯕꯥꯕꯣꯛꯀ ꯑꯩꯒꯤꯁꯦ ꯑꯗꯨꯝ ꯑꯩꯒꯤ ꯕꯤꯂꯤꯐ ꯇꯧꯋꯤ, ꯀꯅꯦꯛ ꯇꯧꯋꯤ, ꯏꯁꯦꯡ ꯁꯦꯡꯅ ꯍꯥꯏꯔꯕꯗ꯫ ꯍꯥꯏꯗꯤ, ꯉꯁꯤ ꯐꯥꯎꯕ ꯑꯩꯅ ꯉꯁꯤꯃꯛ ꯍꯧꯖꯤꯛ ꯗꯥꯏꯃꯟ ꯔꯦꯗꯤꯑꯣꯗ ꯐꯝꯃꯤꯁꯤꯁꯨ ꯕꯥꯕꯣꯛꯅ ꯌꯥꯕꯤꯕꯒꯤ ꯑꯩ ꯐꯝꯕ ꯐꯪꯉꯤꯅꯤ꯫ ꯑꯗꯨꯅ ꯁꯨꯃꯥꯏꯅ ꯇꯣꯏꯅ ꯎꯅꯕ, ꯑꯗꯒꯤ ꯍꯦꯟꯅ ꯑꯩꯁꯤ ꯃꯌꯥꯝꯒꯤ ꯋꯥꯔꯛ ꯇꯧꯕ ꯍꯥꯏꯕꯁꯤ ꯃꯌꯥꯝꯗ ꯂꯩ꯫ ꯑꯩꯈꯣꯏꯗꯤ ꯉꯥ ꯑꯣꯏꯗꯣꯏꯅꯤ, ꯃꯌꯥꯝꯅ ꯏꯁꯤꯡ ꯑꯣꯏꯗꯣꯏꯅꯤ꯫ ꯑꯗꯣ ꯏꯁꯤꯡ ꯂꯩꯇ꯭ꯔꯗꯤ ꯑꯩꯈꯣꯏ ꯀꯃꯥꯏꯅ ꯆꯥꯅꯤ? ꯀꯃꯥꯏꯅ ꯍꯤꯡꯅꯤ? ꯑꯗꯨꯅ ꯍꯧꯖꯤꯛ ꯑꯩꯈꯣꯏꯅ ꯌꯥꯝ ꯋꯥꯠꯂꯤ, ꯏꯁꯦꯡ ꯁꯦꯡꯕꯗꯤ ꯍꯣꯠꯅꯖꯒꯗꯕ꯫ ꯍꯥꯏꯗꯤ ꯑꯩꯈꯣꯏꯅ ꯍꯣꯠꯅꯒꯦ ꯈꯟꯕꯗꯤ ꯄꯤꯟ ꯄꯣꯏꯟ ꯑꯃꯈꯛꯇꯪ ꯌꯧꯔꯦ꯫ ꯑꯗꯨ ꯌꯥꯝ ꯍꯩꯖꯗꯅ, ꯑꯗꯨꯕꯨ ꯄꯥꯝꯖꯕꯒꯤ, ꯊꯋꯥꯏ ꯌꯥꯎꯕꯒꯤ ꯑꯉꯥꯡꯁꯤꯡꯒꯤ, ꯍꯥꯏꯗꯤ, ꯀꯩꯅꯣꯗ ꯃꯣꯏꯕꯨ ꯁꯞꯄꯣꯔꯠ ꯇꯧꯕ ꯑꯣꯏꯅ ꯑꯅꯧꯕ ꯑꯥꯔꯇꯤꯁꯁꯤꯡ, ꯑꯗꯒꯤ ꯑꯩ ꯏꯁꯥꯒꯤꯁꯨ ꯍꯧꯖꯤꯛ ꯂꯔꯟ ꯇꯧꯔꯤꯕ ꯄ꯭ꯔꯣꯁꯦꯁꯅꯤ꯫ ꯑꯗꯨꯃꯥꯏꯅ ꯇꯧꯔꯒ ꯌꯥꯝ ꯊꯋꯥꯏ ꯌꯥꯎꯅ ꯍꯣꯠꯅꯖꯕ ꯍꯤꯌꯥꯏꯅꯨꯁꯤ ꯃꯌꯥꯝꯒꯤꯅꯤ꯫ ꯑꯗꯨꯅ ꯃꯌꯥꯝ ꯁꯨꯡꯁꯣꯏ ꯁꯣꯏꯗꯅ ꯂꯥꯛꯄꯤꯌꯨ, ꯗꯦꯠ 28꯫ ꯃꯌꯥꯝꯅ ꯁꯞꯄꯣꯔꯠ ꯇꯧꯔꯤꯈꯩ ꯑꯩꯈꯣꯏ ꯃꯇꯨꯡ ꯇꯥꯕꯗ ꯑꯗꯨꯝ ꯂꯦꯞꯄ ꯉꯝꯗꯣꯏꯕꯅꯤ꯫ ꯁꯤꯗꯒꯤ ꯍꯦꯟꯕ ꯑꯩ ꯊꯣꯏꯗꯣꯛꯅ ꯑꯆꯧ ꯑꯆꯧꯕ ꯑꯆꯧ ꯑꯆꯧ ꯇꯧꯗꯣꯏ꯫ ꯁꯣ, ꯌꯥꯝ ꯅꯨꯡꯉꯥꯏꯕ ꯐꯣꯡꯗꯣꯛꯆꯔꯤ ꯑꯣꯜ ꯇꯤꯝꯁ, ꯑꯗꯨꯒ ꯌꯨꯠ ꯑꯦꯛꯁꯄ꯭ꯂꯣꯔ TVꯅ ꯄꯨꯊꯣꯛꯄ, ꯑꯗꯨꯒ ꯑꯩꯈꯣꯏꯒꯤ ꯒ꯭ꯌꯥꯅꯟꯒꯤ ꯃꯍꯥꯛꯀꯤ ꯃꯊꯪ ꯃꯊꯪ ꯈꯨꯟꯃꯥꯔꯛꯄꯗ ꯍꯟꯗꯛꯀꯤꯁꯤꯁꯨ ꯑꯅꯧꯕ ꯈꯨꯟꯃꯥꯕ ꯑꯃꯅꯤ꯫ ꯑꯗꯨꯒ ꯃꯈꯜ ꯃꯈꯥ ꯀꯌꯥ ꯁꯤꯒꯨꯝꯕꯁꯤ ꯃꯌꯥꯝ ꯄꯨꯝꯅꯃꯛꯅ ꯃꯤꯠꯌꯦꯡ ꯇꯥꯕꯤꯌꯨ꯫ ꯂꯥꯛꯂꯤꯕ ꯇꯥꯡ 28, ꯑꯗꯨꯒ ꯅꯣꯕꯦꯝꯕꯔꯒꯤ 28ꯗ MSFDSꯀꯤ ꯑꯁꯤꯗ ꯐꯖꯔꯕ ꯃꯐꯝ ꯑꯁꯤꯗ, ꯅꯣꯡꯃꯥꯏꯖꯤꯡ ꯅꯨꯃꯤꯠꯁꯨ ꯑꯣꯏꯔꯦ, ꯑꯗꯨꯒ ꯄꯨꯡ 11:30, ꯑꯗꯨꯒ ꯃꯊꯪꯒꯤ ꯑꯅꯤꯁꯨꯕ ꯁꯣꯅ ꯄꯨꯡ 4:30ꯗꯅꯤ꯫ ꯃꯤꯌꯥꯝ ꯄꯨꯝꯅꯃꯛ ꯂꯥꯛꯄꯤꯗꯨꯅ ꯑꯃꯨꯛꯇꯪ ꯉꯁꯤꯒꯤ ꯑꯩꯈꯣꯏꯅ ꯇꯧꯖꯔꯤꯕꯁꯤꯗꯤ ꯑꯊꯨꯕꯒꯤ ꯑꯣꯏꯅ ꯁꯤꯟꯖꯔꯀꯥꯟꯗ ꯂꯣꯏꯅꯃꯛꯇꯤ ꯃꯐꯝꯁꯤꯗ ꯄꯨꯔꯛꯄ ꯌꯥꯗꯕꯗꯒꯤ ꯈꯔ ꯑꯈꯟꯅꯕ ꯈꯔ ꯄꯨꯖꯔꯛꯄꯅꯤ꯫ ꯑꯗꯨꯒ ꯍꯥꯏꯔꯤꯕ ꯐꯤꯂꯝꯁꯤ ꯑꯣꯜ ꯇꯤꯝ ꯃꯌꯥꯝ ꯄꯨꯝꯅꯃꯛꯁꯨ ꯃꯐꯝ ꯑꯗꯨꯗ ꯁꯣꯏꯗꯅ ꯑꯗꯣꯝ ꯃꯌꯥꯝꯕꯨ ꯇꯔꯥꯝ ꯇꯔꯥꯝꯅ ꯑꯣꯛꯅꯅꯕꯒꯤꯗꯃꯛꯇ ꯃꯐꯝ ꯑꯗꯨꯗ ꯒꯦꯠꯇ ꯉꯥꯏꯗꯨꯅ ꯁꯣꯏꯗꯅ ꯂꯩꯕꯤꯔꯒꯅꯤ ꯍꯥꯏꯕꯒꯤ ꯊꯥꯖꯕ ꯂꯩꯖꯩ꯫ ꯑꯗꯨꯒ ꯑꯃꯨꯛꯇꯪ ꯃꯥꯏ ꯄꯥꯛꯍꯟꯕꯤꯌꯨ꯫ ꯑꯗꯨꯒ ꯄꯨꯊꯣꯛꯆꯔꯤꯕ ꯐꯤꯂꯝꯁꯤꯗ ꯍꯟꯗꯛꯀꯤꯁꯤꯗ ꯃꯥꯏ ꯄꯥꯛꯂꯕꯗꯤ ꯍꯦꯟꯅ ꯃꯊꯪ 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 ꯄꯨꯊꯣꯛꯆꯔꯀꯥꯟꯗ ꯏꯟꯈꯠꯂꯛꯂꯤꯕ ꯀꯌꯥꯗ ꯑꯩꯈꯣꯏꯒꯤ ꯇꯣꯉꯥꯟꯕ ꯏꯟꯁꯄꯤꯔꯦꯁꯟ ꯍꯥꯏꯇꯥꯔꯦ ꯄꯤꯕ ꯌꯥꯕ, ꯑꯗꯨꯒ ꯅꯍꯥꯁꯤꯡꯗꯒꯤ ꯑꯣꯏꯕ ꯌꯨꯠ ꯑꯦꯛꯁꯄ꯭ꯂꯣꯔ TVꯅ ꯆꯪꯁꯤꯜꯂꯛꯂꯤꯕ ꯈꯣꯡꯊꯥꯡꯁꯦ ꯇꯨꯡꯗ ꯀꯔꯤ ꯇꯧꯔꯛꯀꯗꯒꯦ, ꯀꯔꯤ ꯇꯧꯕ ꯉꯝꯃꯤ ꯍꯥꯏꯕꯗꯣ ꯑꯃꯨꯛꯇꯪ ꯌꯦꯡꯊꯣꯛꯁꯤ꯫ ꯁꯣ, ꯇꯤꯝ ꯄꯨꯝꯅꯃꯛ ꯊꯥꯒꯠꯆꯔꯤ ꯍꯟꯅ ꯍꯟꯅ ꯉꯁꯤꯒꯤ ꯃꯐꯝꯁꯤꯗ ꯂꯥꯛꯄꯤꯗꯨꯅ ꯗꯥꯏꯃꯟ ꯔꯦꯗꯤꯑꯣꯗ ꯉꯁꯤ ꯌꯥꯎꯕꯤꯕꯁꯤꯒꯤꯗꯃꯛ꯫ So thank you so much. ꯍꯟꯅ ꯍꯟꯅ ꯃꯌꯥꯝ ꯄꯨꯝꯅꯃꯛꯄꯨ ꯈꯨꯔꯨꯝꯖꯔꯤ꯫ ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯂꯥꯛꯂꯤꯕ ꯅꯣꯕꯦꯝꯕꯔꯒꯤ ꯗꯦꯠ 28, ꯅꯣꯡꯃꯥꯏꯖꯤꯡ ꯅꯨꯃꯤꯠ ꯑꯁꯤꯗ ꯄꯦꯂꯦꯁ ꯀꯝꯄꯥꯎꯟꯗ ꯂꯩꯕ MSFDSꯀꯤ ꯑꯣꯗꯤꯇꯣꯔꯤꯌꯝ ꯍꯣꯜꯗ ꯍꯤꯌꯥꯏꯅꯨ ꯍꯥꯏꯔꯤꯕ ꯐꯤꯂꯝ ꯑꯁꯤ ꯁꯨꯡꯁꯣꯏ ꯁꯣꯏꯗꯅ ꯔꯤꯂꯤꯁ ꯇꯧꯖꯔꯒꯅꯤ꯫ ꯃꯌꯥꯝ ꯁꯨꯡꯁꯣꯏ ꯁꯣꯏꯗꯅ ꯂꯥꯛꯄꯤꯌꯨ꯫ ꯑꯩꯈꯣꯏ ꯑꯥꯔꯇꯤꯁ ꯃꯌꯥꯝꯁꯨ ꯄꯨꯟꯅ ꯃꯐꯝꯗꯨꯗ ꯉꯥꯏꯖꯔꯝꯒꯦ꯫ ꯂꯥꯛꯂꯣꯅꯦ ꯆꯦꯠꯅ ꯀꯣꯜꯂꯒꯦ ꯏꯊꯥ ꯅꯨꯡꯁꯤ꯫